ꯍꯥꯏ, ꯇꯥꯔꯕ꯭ꯔꯥ ꯍꯥꯏ ꯃꯃꯥ? ꯍꯥꯏ, ꯇꯥꯔꯕ꯭ꯔꯥꯅꯦ ꯍꯥꯏ? ꯀꯔꯤꯅꯣ ꯃꯗꯨꯕꯣ? ꯁꯅꯥ ꯀꯩꯊꯦꯜꯗꯤ ꯀꯨꯝꯃꯛꯇ꯭ꯔꯕ ꯖꯥꯠꯂꯥ? ꯑꯩꯕꯨ ꯑꯁꯤ ꯌꯧꯅ ꯋꯥꯅ ꯍꯟꯖꯤꯜꯂꯛ ꯃꯇꯝ ꯑꯁꯤꯗ ꯑꯩꯕꯨ ꯁꯅꯥ ꯀꯩꯊꯦꯜ ꯇꯥꯟꯅ ꯆꯠꯇ꯭ꯔ ꯃꯃꯥ ꯑꯣꯛꯄ ꯑꯃꯨꯛ ꯆꯠꯈꯤꯕ ꯇꯥꯔꯤꯕ꯭ꯔꯥꯅ? ꯆꯠꯂꯔꯣꯏꯗ꯫ ꯑꯁꯤ ꯌꯧꯅ ꯋꯥꯅ ꯉꯝꯗꯅ ꯍꯟꯖꯤꯜꯂꯛ ꯃꯇꯝ ꯑꯁꯤꯗ, ꯃꯃꯥꯁꯨ ꯃꯃꯥꯒꯤ ꯊꯣꯛꯄ, ꯃꯆꯥꯁꯨ ꯃꯆꯥꯒꯤ ꯊꯣꯛꯄ꯫ ꯑꯗꯨꯒꯤ ꯁꯔꯨꯛꯄꯨꯗꯤ ꯃꯇꯝꯅꯒ ꯊꯦꯡꯖꯤꯜꯂꯛꯄꯅꯦ꯫ ꯑꯩ ꯅꯨꯡꯉꯥꯏꯅ ꯇꯨꯝꯈꯨꯟ ꯇꯥꯅ ꯂꯩꯊꯣꯛꯑꯒꯦ꯫ ꯍꯦ ꯒꯨꯔꯨ ꯀ꯭ꯔꯤꯁꯅ ꯕꯩꯁꯅꯕ, ꯑꯌꯨꯛꯀꯤ ꯀꯣꯟꯊꯣꯛꯄꯤꯕ, ꯅꯨꯡꯗꯥꯡꯒꯤ ꯀꯣꯟꯁꯤꯟꯕꯤꯕ, ꯑꯋꯥ ꯑꯅꯥ ꯀꯌꯥꯁꯤꯗꯒꯤꯅꯦ ꯅꯅꯥꯏꯕꯨ ꯄꯣꯊꯥꯍꯟꯕꯤꯔꯣ꯫ ꯃꯁꯤꯇꯅꯤ ꯅꯅꯥꯏꯅ ꯈꯨꯌꯥꯈꯥꯗ ꯅꯤꯖꯒꯗꯧꯕ꯫ ꯅꯥꯔꯥꯌꯟ, ꯅꯥꯔꯥꯌꯟ, ꯅꯥꯔꯥꯌꯟ ꯅꯃꯁꯀ꯭ꯔꯇꯪ ꯀ꯭ꯔꯤꯁꯅ ꯆꯟꯅ ꯕ꯭ꯔꯤꯟꯗꯥꯕꯅ ꯁꯣꯔꯤ ꯁ꯭ꯔꯤꯃꯇꯤ ꯔꯥꯙꯤꯀꯥꯅꯥꯊ ꯑꯈꯤꯂ ꯚꯨꯕꯅ ꯕꯟꯙꯨ ꯄ꯭ꯔꯦꯃ ꯁꯤꯟꯙꯨ ꯖꯥꯅꯦꯁꯃꯤꯟ ꯁꯀꯂ ꯀꯄꯆ ꯄꯨꯔꯅ ꯒ꯭ꯌꯥꯅꯤ ꯄ꯭ꯔꯄꯟꯅ ꯇꯕ ꯆꯔꯅ ꯁꯔꯖ ꯗꯦꯍꯤ ꯗꯥꯁ꯫ ꯅꯥꯔꯥꯌꯟ, ꯅꯥꯔꯥꯌꯟ꯫ ꯑꯣ, ꯃꯍꯥꯁꯣꯏ, ꯅꯪꯅ ꯃꯇꯝ ꯈꯨꯗꯤꯡꯗ ꯑꯩ ꯂꯥꯏꯔꯔꯦ, ꯅꯪꯉꯦ ꯚꯒꯋꯥꯟ, ꯁꯪꯁꯥꯔꯗ ꯃꯤꯃꯥꯟꯅꯗꯅ ꯂꯩꯒꯗꯧ ꯁꯔꯨꯛꯄꯨꯗꯤ ꯑꯩ ꯁꯪꯁꯥꯔꯗꯒꯤ ꯋꯥꯡꯃ ꯂꯥꯟꯊꯣꯛꯄꯤꯔꯣ꯫ ꯅꯪꯅ ꯃꯇꯝ ꯈꯨꯗꯤꯡꯃꯛꯇ ꯚꯒꯋꯥꯟꯅ ꯁꯣꯟꯕ, ꯅꯪ ꯂꯩꯇꯕꯒꯤ ꯋꯥꯈꯜꯅ ꯅꯪ ꯐꯦꯁ ꯅꯥꯝ ꯆꯠꯂꯦ꯫ ꯂꯩꯇꯕꯒꯤ ꯋꯥꯈꯜ ꯅꯪ ꯄꯨꯔꯥ ꯗꯤꯁꯀ꯭ꯋꯥꯂꯤꯐꯥꯏ ꯑꯣꯏꯔꯦ꯫ ꯃꯍꯥꯁꯣꯏ, ꯅꯨꯡꯉꯥꯏꯇꯕ ꯋꯥꯈꯜ ꯄꯥꯡꯈꯟ ꯈꯜꯂꯨꯅꯨ, ꯋꯥꯈꯜ ꯐꯠꯇ꯭ꯔꯗꯤ ꯂꯥꯏꯊꯣꯡꯅꯤ ꯃꯍꯥꯁꯣꯏ꯫ ꯕꯦꯗꯅ ꯀꯔꯤ ꯍꯥꯏꯔꯤ? ꯆꯤꯟꯇ꯭ꯌꯥ ꯖꯔꯣ ꯃꯥꯅꯣꯁꯅꯥꯡ ꯕꯁꯇ꯭ꯔꯅꯥꯃ ꯇꯄꯠꯖꯔꯥ ꯑꯥꯏꯁꯣꯕꯒ ꯁ꯭ꯇ꯭ꯔꯤꯅꯥꯡ ꯒ꯭ꯔꯤꯍꯥꯅꯥꯡ ꯀꯥꯂꯍꯪ ꯖꯔꯥꯕ꯫ ꯕꯦꯗꯒꯤ ꯅꯤꯌꯣꯝ ꯑꯃ ꯂꯩꯕꯅꯤ ꯃꯍꯥꯁꯣꯏ꯫ ꯆꯤꯟꯇ꯭ꯌꯥ ꯖꯔꯣ ꯃꯥꯅꯣꯁꯅꯥꯡꯗꯤ ꯋꯥꯈꯜ ꯐꯠꯇ꯭ꯔꯗꯤ ꯂꯥꯏꯊꯣꯡꯅꯤ꯫ ꯕꯁꯇ꯭ꯔꯅꯥꯃ ꯇꯄꯠꯖꯔꯥ, ꯐꯤꯒꯤ ꯂꯥꯏꯊꯣꯡ ꯃꯩꯔꯤꯅꯤ꯫ ꯐꯤꯁꯤꯗ ꯃꯩꯅ ꯍꯨꯠꯄꯗ ꯁꯥꯄꯣꯟꯅ ꯅꯣꯏꯊꯣꯛꯄꯗ ꯁꯔꯞ ꯅꯣꯏꯊꯣꯛꯄꯗ ꯄꯨꯟꯁꯤ ꯀꯣꯔ ꯍꯣꯗꯅ ꯑꯗꯨꯝ ꯂꯩꯔꯒꯗꯕꯅꯤ꯫ ꯑꯥꯏꯁꯣꯕꯒ ꯁ꯭ꯇ꯭ꯔꯤꯅꯥꯡ ꯒ꯭ꯔꯤꯍꯥꯅꯥꯡ ꯀꯥꯂꯍꯪ ꯖꯔꯥ ꯍꯥꯏꯗꯤ ꯅꯨꯄꯤ ꯑꯣꯏꯕꯤꯗꯤ ꯂꯥꯏꯕꯛ ꯊꯤꯕ ꯂꯥꯏꯊꯣꯡꯅꯤ꯫ ꯃꯇꯩ ꯃꯅꯥꯎ ꯄꯥꯟꯅꯕꯒꯤꯅ ꯑꯌꯨꯛꯀꯤ ꯅꯨꯃꯤꯗꯥꯡꯒꯤ ꯇꯣꯛ ꯇꯣꯛ ꯐꯨꯅꯕꯁꯤ ꯂꯛꯈꯤꯃꯤ ꯁꯃꯨꯗꯤ ꯃꯍꯥꯁꯣꯏ꯫ ꯅꯨꯡꯉꯥꯏꯇꯕ ꯋꯥꯈꯜ ꯊꯥꯗꯣꯛꯎ ꯃꯍꯥꯁꯣꯏ꯫ ꯑꯋꯥ ꯋꯥꯈꯜ ꯄꯥꯈꯜ ꯈꯜꯂꯨꯒꯅꯨ꯫ ꯉꯁꯤꯗꯤ ꯃꯍꯥꯁꯣꯏ ꯅꯪꯒꯤ ꯃꯪꯗ ꯁꯣꯐꯣꯟꯗ ꯑꯩ ꯋꯥ ꯑꯃ ꯍꯥꯏꯔꯝꯒꯦ, ꯅꯪ ꯀꯥꯎꯒꯅꯨꯀꯣ꯫ ꯍꯌꯦꯡ ꯅꯣꯡ ꯉꯥꯜꯂꯛꯄꯗ ꯅꯪꯒꯤ ꯅꯌꯨꯝꯗ ꯁꯩꯅꯥꯁ ꯂꯝꯕꯣꯏꯕ ꯑꯃ ꯂꯥꯛꯀꯅꯤ꯫ ꯃꯇꯝ ꯑꯗꯨꯗ ꯅꯪ ꯅꯈꯨꯠꯇ ꯗꯟꯗ ꯆꯩ ꯑꯃ ꯄꯥꯏꯔꯒ ꯁꯩꯅꯥꯁ ꯂꯝꯕꯣꯏꯕꯗꯤ ꯃꯀꯣꯛꯇ ꯆꯩꯅ ꯁꯣꯛꯎ꯫ ꯅꯪ ꯁꯅꯥ ꯄꯥꯝꯃꯦ ꯐꯪꯒꯅꯤ, ꯂꯨꯄꯥ ꯄꯥꯝꯃꯦ ꯐꯪꯒꯅꯤ ꯃꯍꯥꯁꯣꯏ꯫ ꯑꯩꯅ ꯉꯁꯤ ꯅꯪꯒꯤ ꯃꯪꯗ ꯁꯣꯐꯣꯟꯗ ꯍꯥꯏꯔꯝꯃꯤꯕ ꯋꯥꯁꯤ ꯅꯪ ꯀꯥꯎꯒꯅꯨꯀꯣ ꯃꯍꯥꯁꯣꯏ꯫ ꯃꯪꯒꯣꯜ ꯑꯣꯏꯌꯨ ꯃꯍꯥꯁꯣꯏ꯫ ꯑꯣꯡ ꯁ꯭ꯋꯁꯇꯤ ꯖꯌ ꯍꯀ ꯃꯪꯒꯣꯜ ꯑꯣꯏꯌꯨ꯫ ꯀ꯭ꯔꯤꯁꯅꯃꯇꯤ ꯔꯁꯇꯨ ꯅꯃꯣ ꯅꯥꯔꯥꯌꯟ ꯖꯌ ꯍꯀ ꯃꯪꯒꯣꯜ ꯑꯣꯏꯌꯨ꯫ ꯅꯥꯔꯥꯌꯟ, ꯅꯥꯔꯥꯌꯟ꯫ ꯑꯁ, ꯍꯔꯤ, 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 ꯑꯁ, ꯄꯨꯛꯇꯦꯛꯇꯤ ꯍꯥꯏ ꯏꯁꯥꯁꯦ꯫ ꯍꯛꯆꯥꯡꯅ ꯉꯝꯗꯕꯁꯤꯗ꯫ ꯍꯔꯤ, ꯍꯔꯤ꯫ ꯑꯁ, ꯅꯣꯡꯁꯨ ꯉꯥꯜꯂ ꯃꯥꯜꯂꯦꯅꯦ꯫ ꯍꯩ, ꯃꯃꯥ, ꯇꯥꯔꯕ꯭ꯔꯥ ꯍꯩ? ꯍꯤ, ꯀꯔꯤꯅꯣ? ꯃꯗꯨ ꯁꯅꯥ ꯀꯩꯊꯦꯜꯗ ꯀꯨꯝꯃꯛꯇ꯭ꯔ ꯃꯥꯜꯂꯦꯅ꯫ ꯑꯁ, ꯑꯗꯨꯗꯤ ꯃꯥ ꯄꯣꯠꯂꯨꯝ ꯆꯩꯔꯨꯝꯅ ꯃꯥ ꯀꯨꯝꯃꯛꯄ ꯉꯝꯗꯗꯅ ꯁꯅꯥ ꯀꯩꯊꯦꯜꯗ ꯑꯗꯨꯝ ꯂꯩꯔꯝꯕ ꯇꯥꯔꯦꯗꯅ꯫ ꯑꯗꯨꯗꯤ ꯑꯩ ꯆꯠꯇꯅ ꯑꯣꯛꯄꯤꯔꯨꯗꯕ ꯌꯥꯗꯦꯅ꯫ ꯍꯩ, ꯑꯩ ꯆꯠꯇꯕ ꯌꯥꯗꯦ꯫ ꯑꯩ ꯆꯠꯄ ꯌꯥꯗꯦꯅ꯫ ꯀꯔꯤ? ꯉꯔꯥꯡ ꯑꯍꯤꯡꯗ ꯑꯩꯒꯤ ꯁꯣꯄꯣꯟꯗ ꯑꯩꯒꯤ ꯃꯪꯗ ꯐꯥꯎꯈꯤꯕꯗꯨꯕꯣ? ꯉꯁꯤ ꯑꯁꯤꯗ ꯁꯥꯙꯨ ꯁꯩꯅꯥꯁꯤ ꯂꯝꯕꯣꯏꯕ ꯑꯃ ꯑꯩꯒꯤ ꯌꯨꯝ ꯑꯁꯤꯗ ꯂꯥꯛꯀꯅꯤ꯫ ꯃꯇꯝ ꯑꯗꯨꯗ ꯑꯩꯒꯤ ꯈꯨꯠ ꯑꯁꯤꯗ ꯗꯟꯗ ꯆꯩ ꯑꯃ ꯄꯥꯏꯔꯒ ꯃꯥꯏ ꯃꯀꯣꯛ ꯑꯗꯨꯗ ꯁꯣꯛꯎ꯫ ꯐꯨ! ꯑꯗꯨ ꯑꯣꯏꯕ ꯇꯥꯔꯕꯗꯤ ꯑꯩꯒꯤ ꯑꯄꯥꯝꯕ, ꯑꯩꯅ ꯁꯅꯥ ꯄꯥꯝꯃꯦ ꯐꯪꯒꯅꯤ, ꯂꯨꯄꯥ ꯄꯥꯝꯃꯦ ꯐꯪꯒꯅꯤ ꯍꯥꯏꯔꯝꯕ꯫ ꯑꯩꯈꯣꯏꯅꯦ ꯃꯁꯤꯕꯨ ꯂꯧꯕ ꯌꯥꯕ ꯋꯥꯐꯝꯂꯥꯅꯦ? ꯍꯦ ꯚꯒꯋꯥꯟ, ꯍꯦ ꯏꯁꯣꯔ, ꯅꯪꯃꯛ ꯌꯥꯎꯅ ꯅꯅꯥꯏꯗ, ꯅꯅꯥꯏꯒꯤ ꯑꯅꯪꯕꯁꯤꯗ ꯍꯟꯖꯟ ꯍꯟꯖꯟ ꯅꯣꯛꯅꯕꯤꯔꯦ, ꯍꯟꯖꯟ ꯍꯟꯖꯟ ꯃꯥꯡꯂꯦꯝꯅꯕꯤꯔꯦ꯫ ꯑꯁꯤꯒꯨꯝꯕ ꯃꯪ ꯑꯁꯦ ꯅꯅꯥꯏꯗ ꯑꯃꯨꯛ ꯍꯟꯅ ꯃꯪꯍꯟꯕꯤꯔꯒꯅꯨ꯫ ꯅꯅꯥꯏꯗꯤ ꯀꯔꯤꯁꯨ ꯈꯪꯖꯗ꯭ꯔꯕ ꯈꯨꯌꯥꯈꯥꯒꯤ ꯅꯅꯥꯏꯅꯤ꯫ ꯅꯅꯥꯏꯗ ꯑꯁꯤꯒꯨꯝꯕ ꯃꯪ ꯑꯁꯦ ꯑꯃꯨꯛ ꯍꯟꯅ ꯃꯪꯍꯟꯕꯤꯗꯕ, ꯃꯁꯤꯅꯤ ꯅꯅꯥꯏꯅ ꯅꯤꯖꯒꯗꯧꯕ꯫ ꯑꯣ, ꯃꯍꯥꯁꯣꯏ, ꯑꯩ ꯌꯧꯔꯛꯑꯦ, ꯃꯍꯥꯁꯣꯏ꯫ ꯍꯦ, ꯀꯔꯤꯅꯣ? ꯃꯍꯥꯁꯣꯏ, ꯆꯤꯡꯅꯒꯅꯨ, ꯑꯩ ꯁꯤꯗ ꯀꯨꯏꯅ ꯄꯟꯊꯕ ꯌꯥꯗ꯭ꯔꯦ꯫ ꯅꯪ ꯅꯈꯨꯠꯇ ꯗꯟꯗ ꯆꯩ ꯑꯃ ꯄꯥꯏꯔꯒ ꯑꯩ ꯀꯣꯛꯁꯤꯗ ꯁꯣꯛꯎ꯫ ꯅꯪꯒꯤ ꯑꯄꯥꯝꯕ ꯁꯅꯥ ꯄꯥꯝꯃꯦ ꯄꯤꯔꯝꯒꯦ, ꯂꯨꯄꯥ ꯄꯥꯝꯃꯦ ꯄꯤꯔꯝꯒꯦꯅꯦ, ꯃꯍꯥꯁꯣꯏ꯫ ꯕꯩꯁꯇꯣ, ꯑꯩꯕꯨ ꯃꯪꯅ ꯇꯥꯏꯕꯪꯅ ꯑꯩ ꯒ꯭ꯌꯥꯟ ꯑꯃ ꯇꯥꯗ꯭ꯔꯦ꯫ ꯑꯩꯕꯨ ꯑꯃꯨꯛꯇꯗꯤ ꯃꯪ ꯐꯥꯎꯅꯍꯟꯕꯤꯌꯨꯅꯦ, ꯕꯩꯁꯅꯣꯞ꯫ ꯃꯪ ꯅꯠꯇꯦ ꯃꯍꯥꯁꯣꯏ, ꯇꯥꯏꯕꯪꯅꯤ ꯃꯍꯥꯁꯣꯏ꯫ ꯑꯩ ꯁꯤꯗ ꯀꯨꯏꯅ ꯂꯩꯕ ꯌꯥꯕ ꯃꯇꯝ ꯅꯠꯂꯛꯇ꯭ꯔꯦ꯫ ꯅꯪ ꯄꯥꯏꯔꯤꯕ ꯗꯟꯗ ꯆꯩꯅ ꯑꯩ ꯀꯣꯛꯇꯁꯨ ꯅꯪ ꯑꯄꯥꯝꯕꯗꯨ ꯄꯤꯕꯤꯔꯝꯒꯦꯅꯦ ꯃꯍꯥꯁꯣꯏ꯫ ꯑꯩꯒꯤ ꯃꯔꯨꯞ ꯆꯟꯗ꯭ꯔꯣꯗꯨꯕꯨ ꯍꯧꯒꯠꯂꯝꯃꯗ꯭ꯔꯁꯦ? ꯂꯪꯐꯩ ꯆꯠꯂꯨꯁꯤ, ꯄꯩꯁꯥ ꯇꯥꯜꯂꯨꯁꯤ ꯍꯧꯒꯦ ꯇꯧꯅꯤ꯫ ꯂꯪꯐꯩ ꯆꯠꯃꯤꯟꯅꯕ ꯅꯨꯡꯉꯥꯏꯈ꯭ꯔꯕ꯫ ꯑꯉꯥꯡꯁꯤꯡ ꯆꯠꯃꯤꯟꯅꯕꯗꯨ ꯅꯨꯡꯉꯥꯏꯇꯦ, ꯃꯥꯒ ꯆꯠꯃꯤꯟꯅꯕꯅ ꯈꯤꯠ ꯅꯨꯡꯉꯥꯏꯅ ꯍꯧꯒꯦ ꯇꯧꯅꯤ꯫ ꯍꯧꯒꯠꯂꯝꯃꯗ꯭ꯔꯁꯦ? ꯍꯧꯗꯤ ꯍꯧꯒꯠꯂꯕꯖꯥꯠꯅꯤꯗꯅ꯫ ꯍꯥꯏ, ꯀꯔꯤ, ꯂꯝꯕꯣꯏꯕ ꯋꯥꯔꯤ ꯌꯥꯝ ꯆꯤꯛꯊꯅꯔꯤ ꯃꯥꯜꯂꯦ꯫ ꯑꯔꯨꯕ ꯋꯥꯔꯤ ꯑꯣꯏꯇꯥꯔꯦ꯫ ꯑꯗꯨꯗꯤ ꯂꯝꯕꯣꯏꯁꯤ ꯆꯠꯈ꯭ꯔꯒ ꯆꯪꯉꯕ ꯑꯗꯨꯅ ꯑꯩ ꯁ꯭ꯋꯥꯏꯗ ꯉꯥꯏꯍꯥꯛꯇꯪ ꯂꯝꯕꯣꯏ ꯆꯠꯈꯤ ꯉꯥꯏꯇꯥꯔꯦ꯫ ꯑꯗꯨꯗꯤ ꯑꯩꯒꯤ ꯃꯪꯗ ꯐꯥꯎꯈꯤꯕ ꯁꯣꯄꯣꯟ ꯑꯗꯨ ꯃꯗꯨ ꯄꯔꯤꯈꯥ ꯌꯦꯡꯕ ꯑꯣꯏꯅ ꯑꯩ ꯃꯥꯒꯤ ꯃꯀꯣꯛ ꯑꯁꯤꯗ ꯑꯃꯨꯛꯇꯪ ꯁꯣꯛꯇꯨꯅ ꯌꯦꯡꯁꯤꯔꯥ? ꯆꯤꯡꯅꯒꯅꯨ ꯃꯍꯥꯁꯣꯏ, ꯆꯤꯡꯅꯒꯅꯨ ꯃꯍꯥꯁꯣꯏ꯫ ꯑꯗꯨꯗꯤ ꯑꯄꯔꯥꯙ ꯈꯤꯕꯤ ꯉꯥꯛꯄꯤꯒꯅꯤ꯫ ꯂꯨꯄꯥ ꯑꯣꯟꯕꯤꯔꯣꯀꯣ, ꯂꯨꯄꯥ ꯑꯣꯟꯕꯤꯔꯣ꯫ ꯐꯪꯖꯍꯧꯔꯣ ꯃꯍꯥꯁꯣꯏ, ꯐꯪꯖꯍꯧꯔꯣ꯫ ꯑꯁ, ꯏꯀꯥꯏꯈ꯭ꯔꯦꯗ꯫ ꯄꯩꯁꯥ ꯄꯥꯏꯗ꯭ꯔꯤꯉꯩꯗ ꯊꯕꯛ ꯁꯨꯔꯨꯁꯤ ꯌꯥꯕ, ꯍꯧꯕ ꯌꯥꯕꯒꯤ ꯋꯥꯅꯤ꯫ ꯍꯧꯖꯤꯛ ꯌꯥꯔꯔꯣꯏ꯫ ꯄꯩꯁꯥ ꯄꯥꯏꯕ ꯃꯤꯗ ꯊꯕꯛ ꯆꯠꯂꯨꯁꯤ ꯌꯥꯕ ꯍꯧꯗ꯭ꯔꯦꯕ꯫ ꯁꯦꯟꯗꯣꯏ ꯄꯣꯛꯄꯤꯅꯤ, ꯁꯦꯜꯍꯨꯟꯕꯤꯅꯤ, ꯆꯥꯎꯈꯠꯅꯅꯤ ꯁꯨꯝ ꯍꯣꯠꯅ ꯂꯩꯈ꯭ꯔꯅꯦꯕ꯫ ꯑꯁ, ꯑꯔꯦꯝꯕꯩ ꯆꯪꯉꯝꯃꯦꯗ, ꯏꯀꯥꯏꯈ꯭ꯔꯦꯗ꯫ ꯄꯩꯁꯥ ꯄꯥꯏꯕ ꯍꯥꯏꯗꯣ ꯃꯥ ꯑꯣꯏꯈ꯭ꯔꯦꯗꯣ꯫ ꯀꯜꯂꯛꯈ꯭ꯔꯦꯗ꯫ ꯍꯧꯖꯤꯛ ꯒ꯭ꯌꯥꯟ ꯈꯪꯂꯛꯑ ꯂꯥꯛꯑꯦ꯫ ꯑꯣ꯫ ꯂꯝꯕꯣꯏꯕꯁꯤ ꯍꯥꯠꯂꯒ ꯄꯩꯁꯥ ꯑꯗꯨꯝ ꯑꯣꯟꯕ ꯖꯥꯠꯂꯣꯔꯦ? ꯑꯗꯨ ꯃꯥ ꯄꯩꯁꯥ ꯄꯥꯏꯈ꯭ꯔꯦ, ꯇꯨꯃꯤꯟ ꯂꯩ ꯌꯥꯃꯤꯔꯣꯏꯗꯤ꯫ ꯃꯥ ꯂꯝꯕꯣꯏꯕ ꯑꯃꯈꯛꯇꯅꯤ ꯍꯥꯠꯂꯤꯕ, ꯑꯩꯗꯤ ꯂꯝꯕꯣꯏꯕ ꯑꯍꯨꯝ ꯍꯥꯠꯄ ꯉꯝꯃꯣꯏꯗ꯭ꯔꯣ? ꯂꯝꯕꯣꯏꯕ ꯑꯃ ꯍꯥꯠꯄꯗ ꯄꯩꯁꯥ ꯁꯨꯛ ꯌꯥꯝ ꯐꯪꯉꯦ, ꯑꯅꯤ ꯍꯥꯠꯂꯣ, ꯁ꯭ꯋꯥꯏ ꯁꯨꯝ ꯌꯥꯝꯕ ꯌꯥꯏ꯫ ꯑꯍꯨꯝ ꯍꯥꯠꯂꯗꯤ, ꯏꯁ, ꯏꯃꯥꯏ, ꯊꯝꯐꯝꯕꯨ ꯂꯩꯔꯣꯏꯅꯦ꯫ ꯍꯥ? ꯑꯩ ꯇꯥꯟ ꯆꯥꯕ ꯑꯃꯗꯤ ꯂꯧꯗ ꯌꯥꯗꯦꯅ꯫ ꯑꯁ, ꯑꯗꯨꯗꯤ ꯀꯅꯥꯗ? ꯍꯥ? ꯅꯨꯄꯤ ꯇꯥꯟꯅꯗ꯭ꯔꯗꯤ, ꯅꯨꯄꯤ ꯅꯠꯇ꯭ꯔꯗꯤ ꯋꯥ ꯇꯥꯟꯅꯕ ꯑꯃ ꯍꯦꯛꯇ ꯂꯩꯇꯕꯅꯤꯅꯦ꯫ ꯍꯩ, ꯅꯨꯄꯤ! ꯍꯣ, ꯇꯥꯔꯦ, ꯇꯥꯔꯦ꯫ ꯍꯩ, ꯂꯥ, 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 ꯌꯥ, ꯌꯥ, ꯂꯥꯎꯅꯨ꯫ ꯇꯞꯅ ꯊꯣꯛꯂꯛꯑꯣ꯫ ꯃꯅꯥ ꯃꯅꯤ ꯅꯥꯏꯅꯨ꯫ ꯋꯥꯔꯤ ꯑꯃ ꯁꯥꯁꯤ ꯌꯥꯎ, ꯑꯔꯨꯕ ꯋꯥꯔꯤ ꯑꯃ꯫ ꯀꯔꯤꯅꯣ? ꯍꯜꯂꯛꯄꯒ ꯄꯪꯀꯧꯗ ꯀꯧꯔꯤꯗꯨꯕꯨ? ꯀꯔꯤ ꯍꯥꯏꯒꯦ? ꯂꯥꯎꯅ ꯉꯥꯡꯅꯨꯅꯦ꯫ ꯏꯁꯤ, ꯃꯤ ꯇꯥꯕ ꯌꯥꯕ ꯋꯥ ꯅꯠꯇꯦꯅꯦ꯫ ꯀꯔꯤ ꯋꯥꯅꯣꯅꯦ? ꯅꯪ ꯄꯩꯁꯥꯒꯤꯗꯃꯛꯇ ꯅꯪ ꯅꯨꯡꯇꯤꯒꯤ ꯌꯥꯝ ꯋꯥꯖꯕꯗꯥꯏ? ꯃꯥꯅꯤ꯫ ꯑꯗꯣ ꯉꯁꯤꯗꯩꯗꯤ ꯄꯩꯁꯥꯒꯤꯗꯃꯛꯇ ꯋꯥꯔꯨꯔꯅꯨ ꯅꯪ꯫ ꯄꯩꯁꯥ ꯄꯥꯏꯔꯦ, ꯑꯩ ꯄꯩꯁꯥ ꯂꯩꯔꯦ꯫ ꯑꯗꯨꯅꯅꯦ, ꯑꯩꯕꯨ ꯈꯤꯇꯪ ꯂꯦꯝꯍꯜꯂꯣ, ꯋꯥꯉꯥꯡ ꯁꯉꯥꯡ ꯈꯤꯇꯪ ꯐꯖꯔꯣꯕꯀꯣ꯫ ꯍꯩꯃꯥ, ꯄꯩꯁꯥ ꯄꯥꯏꯔꯦ ꯍꯥꯏꯕ ꯅꯠꯇ꯭ꯔꯣ? ꯄꯥꯏꯔꯦ꯫ ꯄꯩꯁꯥꯗꯣ ꯄꯥꯏꯔꯗꯤ ꯍꯥꯟꯅ ꯈꯤꯇ ꯄꯤꯔꯛꯑꯣ꯫ ꯈꯨꯂꯥꯡꯄꯥꯟꯗ ꯍꯧꯔꯛꯑꯕ꯭ꯔꯥ? ꯍꯩꯃꯥ, ꯅꯠꯇꯦ, ꯁꯤꯕꯨ ꯍꯧꯔꯛꯄꯒꯤ ꯋꯥꯔꯣ? ꯑꯋꯥꯡ ꯊꯪꯕꯒꯤ ꯏꯅꯝꯃꯗꯣ ꯍꯧꯖꯤꯛꯇꯅꯦ ꯄꯩꯁꯥ ꯊꯧꯕ ꯂꯥꯛꯑꯝꯕꯅꯤ꯫ ꯑꯦꯔꯥ, ꯖꯇ꯭ꯔꯥ ꯄꯨꯇ꯭ꯔꯥꯗ ꯈꯨꯂꯥꯡ꯫ ꯑꯩꯅ ꯄꯩꯁꯥ ꯄꯤꯊꯣꯛꯄ ꯌꯥꯗ ꯅꯨꯃꯤꯠꯁꯦ ꯅꯪꯉꯣꯟꯗ ꯇꯥꯛꯄꯤꯒꯦ ꯈꯪꯖꯤꯜꯂꯣꯕ꯫ ꯁꯦ, ꯅꯣꯡꯃꯥꯏꯖꯤꯡ꯫ ꯅꯣꯡꯃꯥꯏꯖꯤꯡ꯫ ꯅꯤꯡꯊꯧꯀꯥꯕ꯫ ꯅꯤꯡꯊꯧꯀꯥꯕ꯫ ꯂꯩꯕꯥꯛꯄꯣꯛꯄ꯫ ꯂꯩꯕꯥꯛꯄꯣꯛꯄ꯫ ꯌꯨꯝꯁꯀꯩꯁ꯫ ꯌꯨꯝꯁꯀꯩꯁ꯫ ꯁꯒꯣꯜꯁꯦ꯫ ꯁꯒꯣꯜꯁꯦ꯫ ꯏꯔꯥꯏ꯫ ꯏꯔꯥꯏ꯫ ꯊꯥꯡꯖ꯫ ꯊꯥꯡꯖ꯫ ꯍꯥꯏꯔꯤꯁꯤꯡꯁꯦ ꯅꯨꯃꯤꯠ ꯐꯠꯇꯦ, ꯄꯩꯁꯥ ꯄꯤꯊꯣꯛꯄ ꯁꯨꯛꯌꯥ ꯌꯥꯗꯦ ꯍꯥꯏꯔꯤꯁꯤꯅꯤ꯫ ꯍꯩꯃꯥ, ꯀꯔꯤ ꯋꯥꯅꯣꯅꯦ ꯍꯥꯏꯔꯤ ꯋꯥꯁꯤꯕꯣ? ꯅꯠꯇꯦ, ꯑꯗꯨ ꯑꯣꯏꯔꯒ ꯀꯔꯝꯕ ꯅꯨꯃꯤꯠꯇ ꯄꯤꯗꯣꯔꯤꯕ? ꯍꯩ, ꯑꯐꯕ ꯅꯨꯃꯤꯠꯇ ꯄꯤꯅꯤ ꯍꯥꯏꯔꯦꯗꯅ꯫ ꯍꯟꯖꯜ ꯍꯟꯖꯜ ꯉꯥꯡꯉꯛꯀꯅꯨ, ꯑꯩ ꯍꯩꯅꯗꯦꯗ꯫ ꯍꯣ, ꯑꯗꯨ ꯐꯔꯦꯁꯦ꯫ ꯄꯩꯁꯥꯗꯨ ꯂꯩꯔꯗꯤꯅꯦ, ꯂꯧꯗꯨꯝ ꯈꯤꯇ ꯂꯩꯍꯧꯁꯤꯅ꯫ ꯇꯣ, ꯑꯗꯨꯅꯤ, ꯍꯧꯗꯣꯛꯂꯛꯑꯣ, ꯅꯨꯄꯤ ꯍꯥꯏꯗꯅ ꯑꯗꯨꯅꯤꯅ꯫ ꯀꯅꯥꯏ ꯂꯧ ꯌꯣꯜꯂꯒꯦ, ꯂꯩꯁꯤꯅꯦ ꯈꯔ꯫ ꯂꯧꯕꯨꯗꯤꯅꯦ, ꯁꯒꯣꯜꯁꯦꯝꯒꯤ ꯂꯧ ꯌꯣꯜꯂꯦ ꯍꯥꯏꯕꯅꯤ꯫ ꯐꯔꯦꯗ, ꯑꯅꯛꯄ꯫ ꯂꯧ ꯀꯌꯥ ꯌꯣꯟꯅꯒꯦ? ꯃꯣꯏꯒꯤ ꯂꯧꯗꯨꯕꯨ ꯀꯌꯥꯅꯣ ꯍꯥꯏꯔꯛꯄꯗꯨꯕꯣ? ꯍꯩꯃꯥ, ꯁꯪꯉꯝ ꯑꯝꯇꯅꯦ ꯍꯥꯏꯕ꯭ꯔꯥ ꯀꯩꯅꯣ? ꯁꯪꯉꯝ ꯑꯃꯈꯛ? ꯍꯣꯏ꯫ ꯀꯆꯥ! ꯑꯗꯨ ꯂꯧꯅ ꯂꯩꯖꯔꯣꯏꯗ꯭ꯔꯣ? ꯂꯧ ꯄꯔꯤ 10 ꯌꯨ, 20 ꯂꯩꯌꯨ, ꯉꯝꯃꯤ ꯅꯨꯄꯥꯅꯤ ꯑꯩ ꯂꯩꯒꯦꯅꯦꯍꯦ꯫ ꯄꯩꯁꯥ ꯄꯥꯏꯔꯦ ꯍꯥꯏꯔꯦꯗꯅ꯫ ꯁꯪꯉꯝ ꯑꯃꯈꯛ꯫ ꯑꯦꯔꯦ, ꯏꯖꯠ ꯃꯥꯡꯒꯦ ꯑꯗꯨ ꯂꯩꯔꯣꯏꯗ꯭ꯔꯣ? ꯍꯣꯏ, ꯌꯥꯝꯗ꯭ꯔꯁꯨ ꯑꯗꯨ ꯈꯛꯇꯪ ꯂꯩꯍꯧꯁꯦ ꯍꯥꯏꯕꯒꯤ ꯋꯥꯅꯤ꯫ ꯆꯠꯂꯣ, ꯆꯠꯂꯣ, ꯅꯪ ꯌꯥꯝ ꯄꯥꯝꯖꯔꯒꯅꯦ ꯈꯨꯂꯥꯡꯃꯥꯡ ꯀꯧꯕꯤꯒꯦ꯫ ꯆꯠꯂꯨ, ꯃꯤꯅ ꯄꯤꯗꯧ ꯄꯩꯁꯥꯗꯒꯤꯅꯦ ꯁꯔꯨꯛ ꯇꯔꯨꯛ ꯍꯥꯞꯀꯅꯦ ꯌꯨ꯫ ꯑꯩꯈꯣꯏ ꯂꯧꯒꯦ, ꯃꯤꯉꯣꯟꯗ ꯌꯣꯟꯕ ꯌꯥꯗ꯭ꯔꯦ꯫ ꯅꯪ ꯍꯥꯟꯅ ꯍꯥꯏꯅꯔꯨꯆꯣ, ꯆꯠꯂꯣ꯫ ꯀꯔꯤ ꯋꯥꯅꯣ ꯅꯨꯄꯥ ꯅꯪꯅ ꯉꯥꯡꯉꯤ ꯋꯥꯁꯤꯕꯨ? ꯅꯨꯄꯥ ꯅꯪꯅ ꯆꯠꯂ ꯉꯥꯡꯅꯔꯨꯕ ꯅꯠꯇꯅꯕꯨ, ꯅꯨꯄꯤ ꯑꯩꯅ ꯆꯠꯂ ꯀꯃꯥꯏ ꯉꯥꯡꯅꯗꯣꯏꯅꯣ? ꯄꯩꯁꯥ ꯍꯦꯟꯅ ꯄꯤꯒꯦ ꯍꯥꯏꯕꯁꯦ ꯍꯥꯏꯕ ꯍꯩꯇ꯭ꯔꯕ? ꯃꯃꯜ ꯍꯦꯟꯅ ꯄꯤꯒꯦ, ꯃꯤꯉꯣꯟꯗ ꯌꯣꯟꯕ ꯌꯥꯗꯦ, ꯑꯩꯈꯣꯏ ꯂꯧꯔꯒꯦ ꯁꯤ, ꯃꯁꯤꯐꯥꯎ ꯍꯥꯏꯕ ꯍꯩꯇ꯭ꯔꯕ? ꯍꯩꯇꯕꯒꯤ ꯋꯥ ꯅꯠꯇꯦꯗ꯫ ꯍꯣ, ꯑꯗꯣ ꯐꯔꯦꯁꯦ, ꯇꯣꯛꯊꯣꯛꯑꯁꯤ꯫ ꯄꯩꯁꯥꯗꯣ ꯂꯩꯔꯤꯉꯩꯗꯕ ꯑꯩꯒꯤ ꯁꯅꯥꯏꯗꯣ, ꯑꯗꯨ ꯍꯥꯟꯅ ꯑꯝꯇ ꯁꯥꯕꯤꯌꯨꯅ꯫ ꯁꯅꯥꯅ ꯀꯌꯥꯒꯤ ꯁꯥꯗꯣꯏꯕ? ꯁꯅꯥꯕꯨꯗꯤ ꯌꯥꯝꯅ ꯁꯥꯕꯤꯅꯨꯗ꯫ ꯁꯅꯥ ꯁꯟ ꯃꯉꯥ ꯈꯛꯇꯒꯤ ꯁꯥꯕꯤꯌꯨ꯫ ꯑꯦ, ꯀꯆꯥ! ꯁꯟ ꯃꯉꯥ ꯈꯛ? ꯍꯣꯏ꯫ ꯃꯣꯍꯣꯔ 10 ꯍꯥꯏꯌꯨ, 20 ꯍꯥꯏꯌꯨ, ꯂꯦꯞꯀꯦ ꯉꯝꯃꯤ ꯅꯨꯄꯥꯅꯤꯅ ꯑꯩ꯫ ꯁꯦ, ꯁꯟ ꯃꯉꯥꯗꯨꯗꯤ ꯅꯅꯥꯗ ꯅꯞꯇꯅ ꯂꯩꯊꯣꯛꯈ꯭ꯔꯅꯤ꯫ ꯉꯛꯁꯝꯅ ꯀꯔꯤ? ꯈꯨꯗꯥꯡꯗꯅ ꯀꯔꯤ? ꯄꯥꯝꯕꯣꯝꯗꯅ ꯀꯔꯤ? ꯈꯨꯠꯁꯥꯗꯅ ꯀꯔꯤ? ꯃꯤ ꯅꯃꯥ ꯅꯃꯥꯅ ꯁꯦꯠꯅꯔꯤꯕ, ꯁꯤꯅꯔꯤꯕ ꯃꯌꯥꯝꯗꯨ ꯎꯗ꯭ꯔꯣ? ꯍꯣꯏ, ꯌꯥꯝꯗ꯭ꯔꯁꯨ ꯑꯗꯨ ꯈꯛꯇꯪ ꯁꯥꯕꯤꯌꯣ ꯍꯥꯏꯕꯒꯤ ꯋꯥꯅꯤꯗ꯫ ꯇꯜꯂꯤ, ꯏꯖꯠ ꯃꯥꯡꯒꯩ꯫ ꯑꯗꯨ ꯀꯣꯟꯁꯪ ꯆꯠꯇꯅ ꯏꯆꯤꯜ ꯏꯆꯤꯟꯅꯥꯎ ꯀꯔꯝꯍꯥꯏꯅ "ꯏꯕꯨꯡꯉꯣ, ꯁꯅꯥ ꯁꯟ ꯃꯉꯥ ꯈꯛꯇ ꯂꯦꯞꯆꯒꯦ" ꯍꯥꯏꯔꯨꯗꯣꯏꯅꯣ? ꯆꯠꯂꯣ, ꯑꯗꯨ ꯁꯔꯨꯛꯇꯨꯅꯦ ꯈꯪꯗꯦ꯫ ꯑꯋꯥꯡ ꯅꯣꯡ ꯈꯨꯟ ꯄꯔꯦꯡꯗꯣ ꯉꯥꯎꯁꯟꯅꯔꯤꯕ, ꯐꯩꯁꯟꯅꯔꯤꯕ, ꯌꯨꯒ ꯊꯛꯑꯗꯅ ꯌꯨꯝ ꯃꯉꯥ ꯇꯔꯥ ꯂꯩꯗꯣ꯫ ꯆꯠꯂꯨ, ꯁꯛ ꯌꯥꯝ ꯅꯨꯡꯁꯤꯗꯦ꯫ ꯃꯣꯏ ꯌꯨꯝꯒ ꯀꯣꯟꯅ ꯀꯣꯟꯅꯅ ꯍꯤꯡꯒꯣꯜꯗꯨ ꯂꯣꯏ ꯂꯩꯔꯒꯦ ꯑꯝꯇ ꯍꯥꯏꯔꯨꯆꯣ, ꯆꯠꯂꯣ꯫ ꯀꯔꯤ ꯋꯥꯅꯣ ꯅꯨꯄꯥꯅ ꯉꯥꯡꯉꯤ ꯋꯥꯁꯤꯕꯨ? ꯃꯤꯅ ꯂꯩꯔꯤꯕ ꯌꯨꯝ ꯑꯁꯤꯕꯨ ꯌꯣꯟꯒꯦ ꯈꯣꯠꯀꯦꯁꯨ ꯍꯥꯏꯔꯛꯄꯁꯨ ꯅꯠꯇꯦ꯫ ꯀꯔꯤ ꯋꯥꯅꯣ ꯍꯥꯏꯔꯤ ꯋꯥꯗꯨꯕꯨ? ꯄꯩꯁꯥ ꯌꯥꯝ ꯄꯤꯒꯦꯔꯗꯤ ꯌꯣꯟꯗꯕ ꯂꯩꯇꯃꯤꯅꯦ꯫ ꯂꯨꯄꯥ 10,000 ꯄꯤ ꯃꯐꯝꯗ 20 ꯄꯤꯒꯦꯌꯨ, 20 ꯄꯤ ꯃꯐꯝꯗ 50 ꯄꯤꯒꯦꯌꯨ, 50 ꯄꯤ ꯃꯐꯝꯗ ꯂꯥꯈ 1 ꯄꯤꯒꯦꯌꯨ, ꯈꯪꯕ꯭ꯔꯥ? ꯑꯗꯒꯤ ꯂꯥꯈ ꯄꯤ ꯃꯐꯝꯗꯅ ꯂꯥꯈ 5 ꯄꯤꯒꯦ, 10 ꯄꯤꯒꯦ, 50 ꯄꯤꯒꯦ, ꯀꯔꯣꯔ ꯄꯤꯒꯦ꯫ ꯃꯃꯜ ꯍꯦꯟꯒꯠꯅ ꯍꯥꯏꯗꯣ ꯌꯥꯔꯣꯏꯗꯧ ꯂꯩꯕ꯭ꯔꯣ? ꯑꯗꯨꯝ ꯌꯣꯜꯂꯛꯀꯅꯤ꯫ ꯍꯣ, ꯑꯗꯨ ꯐꯔꯦꯅꯦ, ꯂꯩꯔꯁꯤꯅꯤ꯫ ꯂꯩꯔꯒ ꯀꯩꯗꯧꯅꯒꯦ ꯍꯥꯏꯅꯣ ꯍꯤꯡꯒꯣꯜ ꯑꯁꯤꯕꯨ? ꯍꯩꯃ, ꯇꯦꯝꯊꯣꯛꯀꯅꯤꯗꯅ, ꯑꯉꯥꯡꯁꯤꯡ ꯁꯥꯟꯅꯕꯨꯡ ꯑꯣꯟꯊꯣꯛꯀꯅꯤ꯫ ꯍꯩꯃ, ꯗꯥꯟ ꯇꯧꯕ ꯍꯥꯏꯁꯨ ꯈꯔ ꯈꯜꯂꯨꯅꯦ ꯏꯕꯨꯡꯉꯣ꯫ ꯏꯕꯦꯝꯃ, ꯎꯁꯣꯞ ꯃꯦꯂꯥ ꯀꯠꯂꯤꯕ, ꯑꯗꯒꯤ ꯃꯟꯗꯤꯔ ꯀꯠꯂꯤꯕ, ꯇꯧꯔꯤꯃꯦ, ꯗꯥꯟ ꯍꯥꯏꯗꯨ ꯈꯔ ꯈꯜꯂꯣ꯫ ꯍꯣ, ꯀꯔꯤꯁꯨ ꯀꯥꯟꯅꯄꯣꯠꯇꯦ ꯁꯤ꯫ ꯀꯩꯁꯨ ꯅꯠꯇꯕꯗꯅꯦ, ꯋꯥꯔꯦꯝ ꯊꯧꯔꯦꯝꯗꯣ ꯍꯦꯛ ꯉꯥꯡꯕꯤꯔꯅꯨ꯫ ꯇꯨꯃꯤꯟꯅ ꯍꯦꯛ ꯂꯩꯕꯤꯔꯣ, ꯀꯥꯟꯅꯄꯣꯠ ꯅꯠꯇꯦꯀꯣ꯫ ꯑꯩ ꯍꯧꯖꯤꯛ ꯕꯤꯔꯤ ꯃꯆꯩ ꯊꯛꯅꯤꯡꯉꯥꯏ ꯌꯥꯎꯄꯣꯠꯇꯦꯀꯣ꯫ ꯄꯩꯁꯥꯒꯤ ꯃꯅꯤꯟꯅ ꯌꯥꯏꯔꯛꯄꯗ ꯑꯩ ꯗꯥꯟ ꯌꯥꯏꯗ ꯏꯆꯤꯜ ꯑꯁꯤꯗ ꯍꯥꯏ ꯊꯣꯛꯑꯦ ꯇꯧꯔꯤ꯫ ꯍꯩꯃꯥ, ꯍꯣꯗꯣ ꯑꯇꯩ ꯂꯥꯏ ꯂꯥꯏꯔꯤꯅꯤ꯫ ꯄꯩꯁꯥꯗꯣ ꯍꯥꯟꯅ ꯈꯤꯇ ꯄꯤꯔꯛꯑꯣꯕ꯫ ꯍꯩ, ꯍꯧꯖꯤꯛ ꯀꯗꯥꯏ ꯌꯥꯎꯗꯒꯦ? ꯍꯩꯃꯥ, ꯄꯩꯁꯥ ꯌꯥꯎꯗ꯭ꯔꯤꯕ꯭ꯔꯣ ꯍꯥꯏꯔꯤ ꯋꯥꯁꯤꯕꯨ? ꯌꯥꯎꯔꯒꯨꯝꯃꯦ꯫ ꯂꯥꯎ, ꯃꯤ ꯇꯥꯍꯟꯕ ꯌꯥꯗꯦꯕ꯫ ꯍꯩꯃꯥ, ꯌꯥꯎꯔꯦ ꯍꯥꯏꯗꯨꯕꯨ ꯀꯅꯥꯗꯒꯤ ꯂꯧꯗꯣꯏꯅꯣ? ꯅꯠꯇꯦ, ꯄꯩꯁꯥꯁꯤ ꯂꯧꯐꯝ ꯂꯩꯔꯦꯃꯤ꯫ ꯍꯩꯃꯥ, ꯀꯗꯥꯏꯗꯒꯤꯅꯣ? ꯍꯦ, ꯅꯪ ꯃꯤ ꯇꯥꯍꯟꯕ ꯌꯥꯗꯦꯀꯣ꯫ ꯁꯤ ꯂꯝꯕꯣꯏꯕꯁꯦ ꯍꯥꯠꯂꯒ ꯄꯩꯁꯥ ꯍꯦꯛꯇ ꯑꯣꯜꯂꯁꯦ꯫ ꯍꯦꯔꯥ, ꯀꯔꯤ ꯋꯥꯅꯣ ꯉꯥꯡꯉꯤ ꯋꯥꯗꯨꯕꯣ? ꯅꯥꯇꯩꯕꯨꯗꯤ ꯆꯥꯗꯕ, ꯑꯗꯨ ꯑꯃꯨꯛ ꯀꯅꯥꯅꯣ ꯍꯥꯏꯖꯟꯕꯤꯔꯛꯏꯅꯣ? ꯃꯤꯅ ꯍꯥꯏꯖꯟꯗꯦ, ꯏꯃꯤꯠꯅ ꯎꯔꯦ꯫ ꯊꯥꯖꯗꯕ ꯇꯧꯅꯨ ꯑꯩꯅ ꯉꯥꯡꯉꯒ꯫ ꯍꯣ, ꯀꯩꯁꯨ ꯀꯥꯟꯗꯕꯗꯅꯦ, ꯋꯥꯔꯦꯝ ꯊꯧꯔꯦꯝꯗꯣ ꯉꯥꯡꯕꯤꯔꯅꯨ, ꯇꯨꯃꯤꯟꯅ ꯂꯩꯕꯤꯔꯣ, ꯀꯥꯟꯅ ꯄꯣꯠꯇꯦ ꯁꯤ꯫ ꯋꯥꯔꯦꯝ ꯊꯧꯔꯦꯝꯒ꯫ ꯍꯦ, ꯏꯃꯥꯟꯅꯕ ꯃꯥꯏꯕꯝ ꯆꯟꯗ꯭ꯔꯣꯗꯣ ꯍꯧꯖꯤꯛ ꯄꯩꯁꯥ ꯇꯥꯟꯁꯤ, ꯂꯪꯕꯩ ꯆꯠꯂꯨꯁꯤ ꯍꯧꯒꯦ ꯆꯠꯄꯅꯤꯅꯦ, ꯈꯪꯕ꯭ꯔꯥ? ꯃꯤ ꯃꯆꯥꯗꯤ ꯄꯩꯁꯥ ꯄꯥꯏꯈ꯭ꯔꯦ, ꯂꯪꯕꯩ ꯆꯠꯁꯤ ꯌꯥꯗ꯭ꯔꯦ꯫ ꯀꯩꯗꯧꯕ ꯌꯥꯔꯣꯏꯗꯣꯏꯅꯣ? ꯍꯩꯃꯥ, ꯏꯃꯥꯡꯗ ꯂꯝꯕꯣꯏꯕꯗꯣ ꯍꯥꯠꯂꯦꯅ ꯄꯩꯁꯥ ꯁꯨꯝ ꯌꯥꯝ ꯑꯣꯜꯂꯦꯅꯦ꯫ ꯍꯩꯃꯥ, ꯑꯋꯣꯏꯕꯔꯅꯦ? ꯅꯪꯒ ꯍꯟꯖꯤꯟ ꯍꯟꯖꯤꯟ ꯉꯥꯡꯅꯗꯅ ꯀꯩꯅꯣ ꯃꯇꯝ ꯃꯥꯡꯅꯅꯤ꯫ ꯅꯠꯇꯦ, ꯂꯝꯕꯣꯏꯕꯨ ꯀꯥꯏ ꯀꯥꯏ ꯂꯩꯒꯦ? ꯂꯝꯕꯣꯏꯕꯁꯤ, ꯍꯩꯃꯥ, ꯂꯝꯕꯣꯏꯕꯕꯨꯔꯣ? ꯃꯈꯥꯔꯣꯝꯒꯤꯅꯤ, ꯑꯉꯣꯟꯖꯥꯃꯝꯒꯤ ꯈꯨꯔꯥ ꯇꯣꯂꯉꯧꯗꯣ, ꯑꯗꯨ ꯂꯝꯕꯣꯏꯔꯕꯅꯤ꯫ ꯍꯥꯏ, ꯏꯅꯛ ꯅꯛꯄꯁꯦ? ꯍꯣꯏ꯫ ꯈꯨꯔꯥ ꯇꯣꯂꯉꯧ ꯂꯝꯕꯣꯏꯔꯦ? ꯂꯝꯕꯣꯏꯔꯦ, ꯂꯝꯕꯣꯏꯔꯦ꯫ ꯚꯥꯂꯣ, ꯃꯉꯣꯟꯗ ꯈꯨꯂꯥꯡꯃꯥꯡ ꯀꯧꯔꯦ ꯑꯩ꯫ ꯍꯩꯃꯥ, ꯀꯗꯥꯏꯗꯅꯣ ꯆꯠꯂꯤꯗꯨꯕꯨ? ꯍꯥꯏ, ꯑꯩ ꯕꯥꯔꯇꯣꯟ ꯇꯧꯒꯦ꯫ ꯅꯪ ꯁꯤꯡꯖꯪꯂꯥ, ꯌꯣꯄꯥꯛꯂꯥ, ꯀꯩꯅꯣ, ꯅꯪ ꯑꯉꯝꯕ ꯎꯇꯨꯞ ꯋꯥꯇꯨꯞ ꯊꯧꯔꯥꯡ ꯇꯧꯔꯝꯃꯨꯀꯣ꯫ ꯍꯩꯃꯥ, ꯍꯣꯏꯗꯤꯅꯦ, ꯀꯔꯤꯝꯇ ꯈꯪꯖ ꯂꯥꯛꯆꯗꯦꯀꯣ꯫ ꯅꯪꯅ ꯊꯣꯛꯄ ꯑꯗꯨꯝ ꯇꯧꯔꯧꯀꯣ꯫ ꯑꯩ ꯕꯥꯔꯇꯣꯟ ꯇꯧꯔꯦ꯫ ꯅꯠꯇꯦꯅꯦ, ꯀꯔꯤ ꯋꯥꯅꯣꯅꯦ ꯍꯥꯏꯔꯤ ꯋꯥꯁꯤꯕꯣ? ꯅꯝꯕꯣꯏꯕꯕꯨ ꯍꯥꯠꯂꯒ ꯄꯩꯁꯥ ꯑꯣꯜꯂꯦ ꯋꯥꯁꯤꯕꯣ? ꯍꯦꯔꯥ, ꯊꯥꯖꯕ ꯌꯥꯕ ꯋꯥ ꯅꯠꯇꯦꯗ꯫ ꯑꯩ ꯀꯩꯅꯣꯝ ꯅꯤꯡꯁꯤꯡꯉꯦꯕꯨ꯫ ꯅꯝꯕꯣꯏꯕꯅ ꯅꯍꯥꯟꯉꯩ ꯃꯂꯥ ꯄꯥꯏꯗꯅ, ꯖꯨꯂꯤ ꯄꯥꯏꯗꯅ ꯂꯥꯏ ꯅꯤꯡꯉꯤꯁꯤꯗꯤ, ꯑꯩ ꯁꯅꯥ ꯂꯨꯄꯥ ꯑꯣꯟꯖꯒꯦ, ꯁꯅꯥ ꯂꯨꯄꯥ ꯑꯣꯟꯖꯒꯦ ꯍꯥꯏꯗꯅ ꯅꯤꯡꯕ ꯑꯣꯏꯇꯥꯔꯦꯗꯅ꯫ ꯆꯨꯝꯕꯕꯨ ꯇꯥꯔꯦꯕꯨ꯫ ꯃꯤꯑꯣꯏꯕꯒꯤ ꯄꯩꯁꯥ ꯄꯥꯏꯕ ꯃꯇꯝꯗꯨ ꯂꯥꯛꯑꯗꯤ ꯊꯤꯡꯕ ꯌꯥꯗꯦ꯫ ꯗꯥꯎꯁꯤ ꯖꯔ ꯖꯔ ꯀꯥꯔꯤꯕ꯫ ꯇꯥꯟꯁꯦ ꯆꯞ ꯆꯞ ꯆꯥꯏ ꯍꯩ ꯁꯩꯇꯥ꯫ ꯏꯃꯥꯏ, ꯑꯁꯤꯗꯤ ꯃꯥꯏꯕꯝ, ꯀꯩꯅꯣꯁꯤꯗꯤ, ꯑꯉꯨꯖꯪꯒꯤ ꯈꯣꯔꯥꯇꯣꯟ ꯑꯉꯧꯕꯁꯤꯗꯤ ꯀꯩꯅꯣ, ꯏꯇꯥꯎ ꯆꯟꯗ꯭ꯔꯣꯅ ꯍꯥꯠꯄꯗꯨꯒ ꯃꯁꯛꯄꯨ ꯆꯞ ꯃꯥꯟꯅꯩ꯫ ꯍꯩꯃꯥ, ꯃꯁꯛꯄꯨ ꯃꯥꯟꯅꯕ꯭ꯔꯅꯦ? ꯃꯥꯟꯅꯈ꯭ꯔꯦ ꯍꯣ꯫ ꯍꯩꯃꯥ꯫ ꯑꯗꯨꯒ, ꯏꯁ, ꯑꯩ ꯎꯅꯒꯦ ꯆꯠꯄ ꯎꯅꯗ꯭ꯔꯦꯅꯦ꯫ ꯃꯥꯅ ꯍꯥꯟ ꯊꯣꯛꯂꯛꯄ ꯊꯣꯡꯒꯥꯟꯗ ꯗꯣꯛ ꯍꯦꯛꯇ ꯊꯦꯡꯅꯕꯅꯦ ꯑꯩꯒ꯫ ꯊꯣꯡꯒꯥꯟꯗ ꯊꯦꯡꯅꯔꯤꯕ? ꯍꯦꯛꯇ ꯃꯥꯌꯣꯛꯅꯕ꯫ ꯑꯩ ꯍꯦꯛꯇ ꯈꯨꯔꯝꯃꯤ ꯗꯟꯗꯕꯣꯠ ꯇꯥꯅ, "ꯕꯥꯕꯥꯖꯤ, ꯉꯁꯤ ꯀꯗꯣꯝꯗ ꯂꯦꯡꯕꯤꯒꯗꯧꯔꯤꯅꯣ?"ꯅ ꯈꯨꯔꯝꯕꯅꯤ ꯑꯩꯅ꯫ ꯃꯥꯅ, "ꯏꯕꯨꯡꯉꯣ, ꯌꯥꯍꯧ ꯉꯟꯅ ꯂꯥꯛꯑꯦꯗ, ꯅꯪ ꯀꯔꯤ ꯊꯕꯛꯀꯤꯅꯣ?" ꯍꯥꯏꯌꯦ꯫ ꯑꯗ ꯑꯩꯅ, "ꯕꯥꯕꯥꯖꯤꯕꯨ ꯍꯧꯖꯤꯛ ꯀꯗꯣꯝꯗ ꯂꯦꯡꯕꯤꯒꯗꯧꯔꯤꯒꯦ?" ꯍꯪꯕ꯫ ꯑꯗ ꯃꯥꯅ, "ꯑꯩ ꯉꯁꯤꯕꯨꯗꯤ ꯌꯨꯝꯊꯣꯡ ꯇꯔꯦꯠꯇꯪ ꯄꯔꯤꯀ꯭ꯔꯃꯥ ꯆꯠꯂꯨꯒꯦ, ꯃꯥꯙꯨꯀꯨꯔꯤ ꯆꯠꯂꯨꯔꯒ ꯅꯣꯡꯃꯒꯤ ꯆꯔꯥ ꯇꯝꯒꯗꯧꯔꯤꯕꯅꯤ" ꯍꯥꯏꯌꯦ꯫ ꯑꯗ ꯑꯩꯅ, "ꯕꯥꯕꯥꯖꯤ, ꯑꯗꯨꯒꯤ ꯑꯣꯏꯔꯒꯗꯤ ꯑꯇꯩ ꯆꯠꯄꯤꯕ ꯌꯥꯗ꯭ꯔꯦꯀꯣ, ꯉꯁꯤ ꯑꯩꯗ ꯁꯦꯕꯥꯁꯦ ꯐꯪꯖꯔꯒꯦ, ꯄꯨꯟꯁꯤꯒꯤ ꯑꯣꯏꯅ ꯅꯍꯥꯛ ꯁꯦꯕꯥꯁꯤ ꯄꯨꯂꯞ ꯐꯪꯖꯔꯒꯦꯅ" ꯑꯩꯅ ꯍꯥꯏꯕ꯫ ꯑꯗ ꯃꯥꯅ, "ꯑꯦꯔꯥ, ꯏꯕꯨꯡꯉꯣ, ꯅꯪꯒꯤ ꯅꯊ꯭ꯋꯥꯏꯅ ꯑꯗꯨ ꯌꯧꯔꯕꯀꯣ? ꯇꯣꯛꯊꯣꯛꯀꯦ꯫ ꯉꯁꯤ ꯏꯅꯥꯛ ꯈꯨꯟꯕ ꯃꯔꯤ ꯃꯉꯥ ꯗꯥꯟ ꯇꯧꯖꯒꯦ, ꯌꯧꯕꯤꯔꯛꯇ ꯌꯥꯗꯦ" ꯍꯥꯏꯍꯧꯔꯤꯃꯤ꯫ "ꯇꯣꯛꯀꯅꯤ꯫ ꯅꯪ ꯅꯊꯃꯣꯏꯅꯕꯨ ꯑꯗꯨ ꯌꯧꯔꯕꯗꯤ ꯂꯥꯛꯑꯦꯍꯦ ꯏꯕꯣ" ꯍꯥꯏꯅ ꯑꯍꯟ ꯈꯣꯡ ꯑꯣꯏꯅ ꯇꯞꯂꯤ ꯇꯞꯂꯤ ꯂꯥꯛꯍꯧꯔꯦ, ꯌꯧꯔꯅꯤꯌꯦ꯫ ꯍꯩꯃꯥ, ꯅꯠꯇꯦꯗꯨꯕꯨ ꯂꯥꯛꯄꯨ ꯂꯥꯛꯍꯧꯔꯕꯅꯦ? ꯂꯥꯛꯍꯧꯔꯦ꯫ ꯑꯍꯟ ꯈꯣꯡ ꯑꯣꯏꯅ ꯇꯞꯂꯤ ꯇꯞꯂꯤ ꯂꯥꯛꯄꯒꯤ ꯋꯥꯅꯤ꯫ ꯁꯦ, ꯎꯇꯨꯞ ꯑꯃꯗꯤ ꯈꯨꯠꯂꯛꯑꯦ ꯅꯪꯁꯤ, ꯃꯁꯤꯅ ꯀꯥꯎ ꯀꯥꯎꯗꯤ ꯌꯥꯔꯅꯤ꯫ ꯍꯩꯃꯥ, ꯍꯦꯔꯥ, ꯅꯪꯒꯤ ꯆꯩꯗꯣ ꯃꯤ ꯁꯤꯗꯧ ꯃꯥꯟꯗꯦꯀꯣ꯫ ꯍꯟꯖꯜ ꯍꯟꯖꯜꯂ ꯊꯣꯝꯃꯒ ꯂꯣꯏꯔꯦ ꯁꯤꯅ꯫ ꯍꯥꯏ, ꯇꯣꯝꯕ! ꯌꯧꯔꯛꯄꯅ ꯍꯥꯜꯂ ꯃꯥꯜꯂꯦ꯫ ꯍꯩꯃꯥ, ꯂꯥꯛꯄꯨ ꯂꯥꯛꯑꯦ ꯃꯤ꯫ ꯍꯥꯏ, ꯀꯔꯤꯅꯣ ꯅꯪꯅ ꯑꯩꯕꯨ ꯑꯌꯨꯛ ꯑꯉꯟꯕꯗ ꯕꯥꯇꯣꯟ ꯇꯧꯅ ꯀꯧꯔꯤꯕꯨ? ꯀꯔꯤ ꯃꯔꯝꯒꯤꯅꯣꯅꯦ, ꯇꯣꯝꯕ? ꯃꯁꯤ ꯅꯨꯄꯤꯁꯤ ꯍꯨꯏꯉꯛ ꯌꯦꯡꯉꯛꯆꯥꯔꯤꯁꯦ ꯈꯨꯔꯝꯕ ꯌꯥꯗ꯭ꯔꯣ? ꯍꯩꯃꯥ, ꯀꯩꯗꯧꯔꯒꯦ? ꯍꯣꯏ, ꯄꯩꯁꯥ ꯊꯣꯛꯍꯟꯒꯦ ꯉꯝꯕ, ꯁꯅꯥ ꯊꯣꯛꯍꯟꯒꯦ ꯉꯝꯕ, ꯂꯨꯄꯥ ꯑꯣꯟꯒꯦ ꯉꯝꯕ꯫ ꯍꯩꯃꯥ꯫ ꯂꯥꯏꯗ ꯏꯟꯁꯤꯗ ꯇꯥꯔꯤꯃꯤꯁꯦ꯫ ꯈꯨꯔꯨꯝꯃꯨꯅꯤ꯫ ꯁꯥꯙꯨ ꯕꯥꯕꯥ, ꯈꯨꯔꯨꯝꯖꯔꯤ꯫ ꯌꯥꯔꯦ, ꯌꯥꯔꯦ, ꯌꯥꯔꯦ꯫ ꯊꯣꯝꯕ, ꯀꯔꯤ ꯅꯪ ꯑꯩꯕꯨ ꯑꯌꯨꯛ ꯑꯉꯟꯕꯗ ꯕꯥꯇꯣꯟ ꯇꯧꯅ ꯀꯧꯔꯤꯕ? ꯀꯔꯤ ꯃꯔꯝꯒꯤꯅꯣꯅꯦ, ꯏꯕꯨꯡꯉꯣ? ꯕꯥꯕꯥꯖꯤ, ꯅꯅꯥꯏ ꯑꯩꯗꯣ ꯅꯪꯉꯦ, ꯂꯥꯏꯔꯔꯦ, ꯎꯄꯥꯏ ꯂꯩꯇ꯭ꯔꯦ, ꯎꯄꯥꯏ ꯖꯥꯠ ꯖꯥꯠ ꯊꯤꯖꯔꯕꯅꯦ, ꯎꯄꯥꯏ ꯐꯪꯗ꯭ꯔꯦ꯫ ꯁꯥꯙꯨ ꯕꯥꯕꯥꯅ ꯆꯥꯟꯕꯤꯗꯨꯅ ꯀ꯭ꯔꯤꯄꯥ ꯑꯝꯇꯪꯗꯤ ꯄꯤꯅꯕꯤꯌꯨꯅ ꯅꯅꯥꯏ ꯍꯪꯒꯠꯆꯔꯤꯕ꯫ ꯀꯗꯥꯏ, ꯀꯗꯥꯏ, ꯇꯣꯝꯕ, ꯅꯪꯅ ꯍꯧꯖꯤꯛ ꯍꯥꯏꯕꯕꯨ ꯂꯥꯏꯔꯔꯦ, ꯅꯪꯉꯦ, ꯃꯤꯒ ꯃꯤ ꯃꯥꯟꯅꯗ꯭ꯔꯦ꯫ ꯎꯄꯥꯏꯁꯤ ꯃꯊꯪ ꯃꯊꯪ ꯊꯤꯔꯛꯄꯅꯦ꯫ ꯑꯩꯕꯨ ꯀ꯭ꯔꯤꯄꯥ ꯇꯧꯕ꯫ ꯍꯣꯏ, ꯍꯣꯏ꯫ ꯇꯣꯝꯕ, ꯀꯔꯤꯒꯤ ꯂꯥꯏꯔꯤ ꯅꯪꯉꯤ ꯍꯥꯏꯗꯅ ꯆꯤꯡꯅꯔꯤꯕꯅꯣ ꯏꯕꯨꯡꯉꯣ? ꯑꯩ ꯋꯥ ꯍꯥꯏꯒꯦ, ꯑꯍꯜ ꯂꯃꯟ ꯂꯥꯏ ꯒꯨꯔꯨꯅ ꯁꯥꯙꯨ ꯁꯪꯒ ꯇꯧ ꯍꯥꯏꯗ꯭ꯔꯥ? ꯍꯥꯏ, ꯍꯥꯏ, ꯍꯥꯏ꯫ ꯍꯥꯏꯔꯤꯅꯤꯅꯦ꯫ ꯍꯥꯏ, ꯍꯥꯏ꯫ ꯁꯥꯙꯨ ꯁꯪꯒ ꯇꯧ, ꯑꯩ ꯃꯁꯛ ꯈꯪꯉꯨ ꯀꯥꯏꯅ ꯑꯍꯜ ꯂꯃꯟꯅ ꯍꯥꯏꯗ꯭ꯔꯣ? ꯍꯥꯏ, ꯑꯩ ꯃꯁꯛ ꯈꯪꯉꯨ, ꯍꯥꯏ, ꯍꯥꯏ꯫ ꯑꯩ ꯃꯁꯛ ꯈꯪꯉꯣ, ꯁꯣꯏꯗꯅ ꯏꯅꯥꯛ ꯈꯨꯟꯅꯤ, ꯇꯣꯝꯕ꯫ ꯐꯅꯤ, ꯐꯅꯤ꯫ ꯑꯗꯣ ꯁꯤ ꯑꯝꯇ ꯂꯦꯡꯖꯕꯤꯔꯣ꯫ ꯁꯥꯙꯨ ꯕꯥꯕꯥ, ꯐꯤꯗꯥ ꯁꯣꯝꯗ ꯂꯦꯡꯖꯟꯕꯤꯌꯨ꯫ ꯌꯥꯔꯦ, ꯌꯥꯔꯦ, ꯌꯥꯔꯦ꯫ ꯁꯣꯟ ꯍꯥꯏꯌꯨꯅꯦ꯫ ꯁꯣꯟꯁꯤꯗ ꯑꯝꯇꯪ ꯂꯦꯡꯖꯟꯕꯤꯌꯨ꯫ ꯌꯥꯔꯦ, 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 ꯌꯥꯔꯦ꯫ ꯑꯗꯣ ꯑꯩ ꯅꯪ ꯊꯥꯞꯇꯛꯅ ꯁꯣꯝꯗ ꯊꯣꯛꯂꯛꯑꯣ꯫ ꯍꯩꯃꯥ, ꯀꯩꯗꯧꯔꯒꯦ? ꯍꯧꯖꯤꯛꯅꯦ, ꯃꯥꯅ ꯃꯁꯥ ꯇꯥꯞ ꯇꯥꯞ ꯄꯥꯏꯔꯒ, "ꯏꯕꯨꯡꯉꯣ, ꯑꯩ ꯃꯁꯛ ꯈꯪꯉꯨꯅꯦ, ꯑꯩ ꯃꯁꯛ ꯈꯪꯖꯜꯂꯨꯅꯦ" ꯍꯥꯏꯔꯤꯁꯤ ꯅꯪ ꯚꯥꯞ ꯇꯥꯔꯕꯣ? ꯑꯩ ꯚꯥꯞ ꯇꯥꯗꯦꯕꯨ꯫ ꯃꯁꯥꯃꯛ ꯄꯥꯏꯗꯅ ꯇꯥꯛꯏꯁꯤꯐꯥꯎꯗ ꯁꯦꯛꯇ ꯑꯗꯨꯐꯥꯎ ꯈꯪꯗ꯭ꯔꯗꯤ ꯄꯪꯉꯤꯗ ꯅꯨꯄꯤ ꯑꯩ ꯖꯥꯠꯁꯦ ꯅꯣꯔꯣꯛ ꯇꯥꯈ꯭ꯔꯒꯦ꯫ ꯅꯠꯇꯦ, ꯑꯗꯨꯕꯨ ꯀꯔꯤ ꯍꯥꯏꯅꯣꯗꯨꯕꯨ? ꯃꯁꯥ ꯇꯥꯞ ꯇꯥꯕ, "ꯏꯕꯨꯡꯉꯣ, ꯑꯩ ꯃꯁꯛ ꯈꯪꯉꯨꯅꯦ, ꯑꯩꯁꯦ ꯃꯁꯛ ꯑꯝꯇ ꯈꯪꯖꯟꯈꯣꯅꯦ" ꯍꯥꯏꯔꯤꯁꯦ꯫ ꯑꯩꯁꯦ ꯏꯕꯨꯡꯉꯣ ꯄꯩꯁꯥꯅꯤꯅꯦ, ꯂꯨꯄꯥ ꯍꯥꯏꯗꯣ ꯑꯩꯅꯤꯅꯦ꯫ ꯍꯩꯃꯥ꯫ ꯏꯕꯨꯡꯉꯣ, ꯑꯩꯁꯦ ꯂꯨꯄꯥꯅꯤꯅꯦ ꯍꯥꯏꯔꯤꯅꯤꯅꯦ꯫ ꯄꯩꯁꯥꯅꯦ ꯍꯥꯏꯔꯣ ꯍꯧꯖꯤꯛꯀꯤꯗꯨꯕꯨ? ꯍꯣꯏꯅꯦ, ꯌꯦꯡꯉꯣ, ꯃꯀꯣꯛꯁꯤ ꯁꯦꯝꯐꯨ ꯃꯥꯟꯗ꯭ꯔꯣ? ꯍꯩꯃꯥ, ꯃꯥꯕꯨ ꯃꯥꯜꯂꯤꯅꯤ꯫ ꯏꯇꯥꯡ ꯇꯥꯡꯅ ꯏꯀꯣꯛ ꯀꯣꯛꯑꯅ꯫ ꯂꯋꯥꯏꯗ ꯕꯣꯛ ꯊꯣꯝꯕꯗ ꯒ꯭ꯌꯥ꯫ ꯍꯩꯃꯥ, ꯃꯥꯅꯤ, ꯃꯥꯅꯤ, ꯆꯨꯝꯃꯤ꯫ ꯍꯩꯃꯥ, ꯁꯣꯏꯗ꯭ꯔꯕꯅꯤ꯫ ꯅꯪ ꯕꯣꯔꯥ ꯑꯃꯗꯤ ꯊꯧꯔꯥꯡ ꯇꯧꯍꯧꯕ꯭ꯔꯥ? ꯍꯩꯃꯥ, ꯕꯣꯔꯥ ꯑꯃ? ꯆꯠꯂꯣ, ꯑꯝꯇ ꯋꯥꯏꯍꯧꯔꯨꯆꯣꯅꯦ, ꯍꯩꯃꯥ, ꯍꯥꯞꯅꯕ꯫ ꯀꯅꯥꯗꯩ ꯋꯥꯏꯔꯨꯗꯣꯏꯅꯣ ꯕꯣꯔꯥꯕꯨ? ꯊꯪꯅꯕꯗꯒꯤ, ꯌꯨꯝꯊꯪꯅꯕꯗꯒꯤ ꯑꯝꯇ ꯍꯥꯏ, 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 ꯇꯣꯝꯕ, ꯀꯩꯅꯣ ꯅꯣꯏꯅ ꯉꯥꯡꯅ ꯕꯣꯔꯥ ꯍꯥꯏꯕ ꯕꯣꯔꯥꯗ ꯍꯥꯞꯄꯤꯒꯦ ꯍꯥꯏꯔꯤꯕ꯭ꯔꯣ? ꯍꯩꯃꯥ꯫ ꯕꯣꯔꯥꯗ ꯍꯥꯞꯇ꯭ꯔꯁꯨ ꯑꯩꯒꯤ ꯖꯨꯂꯤꯁꯦ ꯊꯜꯂꯒ ꯌꯥꯅꯤꯗ꯫ ꯀꯩꯅꯣꯝ ꯍꯥꯏꯔꯤ, ꯀꯩꯅꯣꯝ ꯍꯥꯏꯔꯤ꯫ ꯀꯝꯗꯧꯕ, ꯕꯕꯥ? ꯕꯣꯔꯥꯗ ꯍꯥꯞꯄꯤꯗ꯭ꯔꯁꯨ ꯑꯩ ꯖꯨꯂꯤꯁꯦ ꯊꯜꯂꯒ ꯌꯥꯅꯤꯗ꯫ ꯀ꯭ꯔꯤꯄꯥꯅꯤ ꯃꯗꯨꯝꯗ ꯊꯜꯍꯟꯕꯤꯔꯣ, ꯌꯥꯔꯦ꯫ ꯁꯨꯝ ꯍꯥꯏꯔꯦ꯫ ꯑꯁꯤꯃ ꯊꯟꯅ ꯄꯤꯔꯒꯦ꯫ ꯍꯩꯃꯥ, ꯑꯁꯤꯃ ꯊꯟꯅꯕ? ꯍꯣꯏꯅꯦ, ꯃꯥꯏ ꯈꯥꯎ, ꯖꯨꯂꯤ ꯈꯥꯎꯁꯦ ꯑꯁꯤꯃ ꯊꯟꯅ ꯄꯤꯔꯒꯦ꯫ ꯍꯩꯃꯥ, ꯖꯨꯂꯤ ꯈꯥꯎꯗꯨꯃ? ꯏꯃꯥ, ꯑꯁꯤ ꯂꯩꯔꯦ, ꯌꯥꯔꯦ, ꯌꯥꯔꯦ꯫ ꯍꯩꯃꯥ, ꯑꯗꯨꯗꯤ ꯑꯩꯈꯣꯏ ꯏꯅꯥꯛ ꯈꯨꯜꯂꯅꯤꯗꯣ꯫ ꯏꯅꯥꯛ ꯈꯨꯟꯕ ꯍꯥꯏ ꯍꯧꯔꯕꯅꯦ꯫ ꯍꯩꯃꯥ, ꯁꯦꯟ ꯄꯥꯏꯕꯗꯨ ꯑꯣꯏꯔꯅꯤ꯫ ꯑꯣꯏꯔꯗꯕ꯫ ꯍꯩꯃꯥ, ꯍꯣ ꯑꯗꯣ, ꯂꯥꯏꯒꯤ ꯇꯤꯟꯒꯤꯅꯦ, ꯙꯔꯃ ꯀꯔꯃꯗꯣ ꯀꯔꯤ ꯀꯔꯤꯅꯣ ꯍꯪꯕ ꯌꯥꯕ ꯋꯥꯁꯨ ꯍꯪꯍꯧꯁꯤ꯫ ꯍꯣꯏꯅꯦ, ꯁꯤꯅꯤ ꯅꯨꯄꯥ ꯅꯨꯄꯤ ꯂꯩꯕ ꯍꯥꯏꯁꯦ ꯇꯥꯟꯅꯔꯒ ꯇꯥꯟꯅꯔꯒ ꯒ꯭ꯌꯥꯟ ꯇꯥꯅ ꯌꯨꯝ ꯄꯥꯟꯒꯗꯕꯅꯦ꯫ ꯑꯗꯣ ꯅꯪ ꯍꯧꯗꯣꯛꯂꯤ ꯐꯔꯤꯕꯅꯤꯅꯦ ꯑꯗꯣ꯫ ꯃꯥꯅꯤ, ꯃꯥꯅꯤ꯫ ꯂꯩꯋꯥ ꯇꯤꯜꯋꯥ ꯃꯟꯇ꯭ꯔ ꯖꯟꯇ꯭ꯔ ꯒꯥꯏꯗꯨꯗꯤ ꯁꯤ ꯑꯍꯟꯗ ꯍꯪꯍꯧꯗꯧꯅꯦ꯫ ꯍꯪꯉꯣ, ꯍꯪꯉꯣ ꯏꯕꯨꯡꯉꯣ, ꯍꯔꯤ ꯚꯛꯇꯤꯒꯤ ꯃꯔꯝꯗ ꯍꯪꯉꯣ, ꯂꯣꯏꯅ ꯇꯥꯛꯄꯤꯔꯝꯒꯦꯅꯦ ꯇꯣꯝꯕ꯫ ꯑꯉꯥꯡꯗ ꯍꯪꯉꯨꯔ ꯇꯥꯛꯄ ꯈꯪꯕ ꯍꯧꯗꯦꯅꯦ꯫ ꯍꯩꯃꯥ, ꯀꯗꯥꯏꯗ ꯈꯪꯒꯗꯒꯦꯅꯦ? ꯑꯩ ꯑꯝꯇ ꯍꯪꯉꯨꯈꯤꯒꯦ꯫ ꯕꯥꯕꯥꯖꯤ, ꯅꯅꯥꯏ ꯑꯩꯗꯤꯅꯦ ꯏꯁꯤꯡ ꯃꯅꯨꯡꯗ ꯂꯩꯕ ꯍꯪꯉꯣꯏꯅꯤꯗꯣ꯫ ꯒꯣꯏꯅ ꯏꯆꯤꯜ ꯑꯁꯤꯅ ꯈꯣꯡꯕꯗꯒꯤ ꯍꯦꯟꯅ ꯂꯥꯏꯌꯦꯡ ꯑꯁꯤꯅ ꯑꯅꯤꯁꯨꯅ ꯈꯠꯄ ꯊꯣꯛꯆꯈꯤꯗ꯭ꯔꯕ꯫ ꯆꯤꯡꯗ ꯃꯥꯟꯗ, ꯁꯣꯔꯣꯛꯇ ꯂꯝꯖꯥꯎꯗ ꯂꯥꯏꯔꯕꯒꯤ ꯃꯆꯥꯛ ꯇꯥꯟꯕ ꯍꯣꯠꯅꯔꯤꯉꯩꯗ ꯅꯣꯡꯃꯇꯪ ꯑꯣꯏꯔꯕꯁꯨ ꯑꯍꯜ ꯑꯃꯇꯪꯒꯤ ꯃꯈꯣꯡ ꯄꯥꯏꯗꯅ ꯁꯦꯕꯥ ꯇꯧꯕ ꯐꯪꯖꯔꯛꯇ꯭ꯔꯕ ꯇꯣꯟꯗꯒꯤ ꯇꯣꯜꯂꯕ ꯇꯣꯟꯇ꯭ꯔꯤꯛ ꯇꯣꯟꯕ ꯅꯅꯥꯏꯅꯤꯗꯣ꯫ ꯂꯥꯏꯒꯤ ꯇꯤꯟꯒꯤ ꯃꯔꯝꯗ ꯈꯪꯗꯤ ꯈꯪꯖꯅꯤꯡ, ꯈꯪꯕꯗꯤ ꯌꯥꯗ ꯅꯅꯥꯏꯅ ꯋꯥꯖꯔꯤꯕꯁꯦ꯫ ꯏꯃꯥꯟꯅꯕ ꯃꯔꯨꯞ ꯃꯄꯥꯡꯁꯤꯡꯅ ꯂꯪꯕꯩ ꯆꯠꯄꯗꯨꯒꯤ ꯄꯪꯇꯥꯛ ꯃꯇꯥꯛ ꯄꯤꯔꯛꯄ꯫ ꯀꯔꯤ ꯇꯥꯛꯄꯒꯦ? ꯍꯔꯤ ꯚꯛꯇꯤ ꯃꯔꯝꯗ ꯍꯪꯉꯛꯎ, ꯇꯥꯛꯄꯤꯔꯝꯒꯦꯅꯦ ꯏꯕꯨꯡꯉꯣ, ꯍꯪꯉꯛꯎꯅꯦ꯫ ꯂꯪꯕꯩ ꯆꯠꯄ ꯏꯃꯥꯟꯅꯕꯅ ꯍꯥꯏꯔꯤꯗꯤ, ꯂꯥꯏ ꯍꯥꯏꯁꯦ ꯃꯔꯨꯞ ꯀꯩꯁꯨ ꯂꯩꯇꯦ꯫ ꯅꯣꯡꯊꯛꯇ ꯃꯨꯟꯅ ꯌꯦꯡꯕꯤꯌꯨ, ꯅꯣꯡꯊꯥꯡ ꯀꯨꯞꯄꯤꯕꯁꯦ ꯁꯤ ꯂꯥꯏꯅ ꯃꯃꯤꯠ ꯈꯠꯂꯤꯃꯦꯅ ꯇꯥꯛꯄꯤꯔꯤ꯫ ꯃꯁꯤ ꯆꯨꯝꯕ ꯖꯥꯠꯂꯥ, ꯆꯨꯝꯗꯕ ꯖꯥꯠ ꯑꯣꯏꯔꯕ꯭ꯔꯥ? ꯀꯔꯤ ꯋꯥꯅꯣ ꯅꯨꯄꯥ ꯅꯪꯅ ꯍꯪꯉꯤꯕ ꯑꯗꯨꯕꯨ? ꯑꯔꯨꯕ ꯋꯥꯔꯤ ꯅꯪ ꯌꯥꯎꯗꯕꯅꯤ꯫ ꯍꯦꯔꯥ, ꯅꯥꯇꯩꯕꯨꯗꯤ ꯆꯥꯗꯕ ꯑꯗꯨꯕꯨ ꯋꯥꯅꯤ ꯍꯪꯉꯤꯗꯨꯕꯨ꯫ ꯇꯣꯝꯕ, ꯀꯔꯤꯅꯣ ꯅꯪ ꯍꯪꯉꯤꯗꯨꯕꯨ ꯅꯪꯕꯨ? ꯀꯔ ꯁꯣꯔꯥꯔꯩꯅ ꯅꯣꯡꯊꯥꯡ ꯀꯨꯞꯄꯤꯁꯨ ꯂꯥꯏꯅ ꯃꯃꯤꯠ ꯈꯠꯂꯤꯅꯤ ꯍꯥꯏꯕ? ꯍꯣꯏ, ꯍꯣꯏ꯫ ꯑꯗꯨꯕꯨ ꯍꯔꯤ ꯚꯛꯇꯤꯗ ꯕ꯭ꯔꯍ꯭ꯃ ꯇꯠꯇ ꯌꯥꯎꯕ꯭ꯔꯥ ꯑꯉꯥꯎꯕ? ꯄꯥꯈꯪ ꯃꯆꯥ ꯑꯉꯥꯎꯕꯁꯤꯅ ꯅꯪꯅ ꯇꯧꯗꯨ ꯎꯕꯗꯨꯗ ꯅꯣꯛꯀꯗꯧꯒꯤ ꯁꯦꯔꯥꯟ ꯇꯨꯔꯥꯟ ꯇꯥꯛꯁꯜꯂꯛꯑꯒ꯫ ꯍꯔꯤ, ꯍꯔꯤ, ꯁꯤꯗꯤ ꯆꯨꯝꯅꯩ ꯃꯤ ꯅꯠꯇ꯭ꯔꯦ ꯁꯤꯗꯤ꯫ ꯀꯗꯥꯏ ꯑꯟꯇꯔꯖꯥꯃꯤ ꯎꯕ ꯏꯃꯥ ꯁꯤ, ꯃꯥꯡ ꯇꯨꯡ ꯎꯕ, ꯚꯨꯠ ꯚꯕꯤꯁꯠ ꯕꯔꯇꯃꯥꯟ ꯈꯪꯕ ꯍꯥꯏꯕ, ꯍꯌꯦꯡꯐꯥꯎ ꯇꯔꯦꯠꯂꯛꯇ ꯇꯧꯗꯧ ꯊꯕꯛ ꯈꯪꯕ, ꯅꯍꯥꯟꯐꯥꯎ ꯇꯔꯦꯠꯂꯛꯇ ꯇꯧꯈꯤꯕ ꯈꯪꯕ, ꯍꯧꯖꯤꯛ ꯍꯧꯖꯤꯛ ꯇꯧꯔꯤꯕ ꯊꯕꯛ, ꯑꯥꯗ ꯇꯧꯕ, ꯁꯤꯗ ꯇꯧꯕ, ꯄꯨꯝꯅꯃꯛ ꯃꯥꯡ ꯇꯨꯡ ꯎꯕ, ꯄꯨꯝꯅꯃꯛ ꯄꯨꯡ ꯎꯔꯕ ꯑꯟꯇꯔꯖꯥꯃꯤꯗꯨ ꯁꯤꯅꯤꯗꯅ꯫ ꯅꯠꯇꯦ, ꯑꯗꯨꯕꯨ ꯀꯅꯥꯅ ꯍꯥꯏꯔꯛꯏ ꯋꯥꯅꯣꯅꯦ ꯑꯗꯨ ꯋꯥꯗꯨꯕꯨ? ꯎꯔꯦꯅꯦ ꯃꯃꯤꯠꯅ, ꯍꯥꯏꯔꯦꯅꯦ꯫ ꯍꯦꯔꯥ, ꯏꯕꯣꯕꯤ ꯁꯥꯔꯤꯕ ꯏꯃꯥꯟꯅꯕ ꯄꯤꯛꯇ꯭ꯔꯤꯛ ꯄꯤꯛꯄ, ꯑꯩꯉꯣꯟꯗ ꯈꯔ ꯍꯦꯟꯅ ꯄꯤꯛꯄꯗꯨꯅ, ꯍꯦꯔꯥ, ꯃꯔꯨꯞ ꯀꯩꯁꯨ ꯂꯩꯄꯣꯟꯇꯦ꯫ ꯑꯁꯤ ꯂꯥꯏ ꯍꯥꯏꯁꯦ ꯀꯩꯁꯨ ꯂꯩꯄꯣꯟꯇꯦ꯫ ꯑꯩꯈꯣꯏ ꯇꯁꯦꯡꯅ ꯍꯦꯛꯇ ꯍꯥꯏꯒꯦ꯫ ꯁꯦ, ꯁꯣꯔꯥꯔꯦꯟꯗ ꯅꯣꯡꯊꯥꯡ ꯀꯨꯝꯕꯁꯤ ꯂꯥꯏꯅ ꯃꯃꯤꯠ ꯈꯠꯂꯤꯅꯤ꯫ ꯑꯩꯉꯣꯟꯗ ꯇꯥꯛꯏꯅꯤꯅꯦ꯫ ꯑꯗꯨ ꯇꯥꯛꯄꯩꯗꯃꯛꯇ ꯁꯤ ꯂꯥꯏꯋꯥ ꯇꯥꯛꯑꯕꯅꯤꯅ ꯗꯈꯤꯅꯥ ꯂꯨꯄꯥ 30 ꯑꯃꯁꯨ ꯂꯧꯔꯤꯅꯤ ꯃꯥꯅ꯫ ꯑꯦ, ꯂꯨꯄꯥ 30ꯁꯨ ꯂꯧꯈ꯭ꯔꯤꯕ? ꯂꯧꯈ꯭ꯔꯦꯗꯅ꯫ ꯀꯩꯗꯧꯕꯒꯤꯅꯣ ꯑꯗꯨꯕꯨ ꯅꯪꯅ ꯋꯥ ꯑꯣꯏꯅ ꯂꯧꯔꯤ, ꯀꯩꯗꯧꯕꯩ ꯂꯧꯔꯤꯅꯣ ꯑꯗꯨꯕꯨ? ꯈꯪꯗꯅ ꯂꯧꯔꯨꯅꯤ, ꯈꯪꯕ ꯂꯩꯔꯝꯅꯤ, ꯍꯧꯖꯤꯛ ꯀꯗꯥꯏ ꯂꯧꯔꯗꯒꯦ? ꯑꯩꯅ ꯍꯪꯕ ꯌꯥꯕꯕꯨꯗꯤ ꯂꯩꯗ꯫ ꯀꯔꯤꯅꯣ? ꯍꯪꯉꯣ, ꯍꯔꯤ ꯚꯛꯇꯤ ꯃꯔꯝꯗ ꯍꯪꯉꯣ, ꯂꯣꯏ ꯇꯥꯛꯄꯤꯔꯝꯒꯦꯅꯦ ꯇꯣꯝꯕ꯫ ꯀꯔꯤ ꯋꯥꯅꯣ? ꯕꯥꯕꯥꯖꯤ, ꯑꯩꯈꯣꯏ ꯆꯦꯡꯒꯨꯝ ꯑꯁꯤꯕꯨ ꯍꯪꯉꯣꯏꯒꯤ ꯁꯥꯇꯤꯟꯅꯦꯌꯦ, ꯁꯤꯕꯨ ꯆꯨꯝꯕ ꯖꯥꯠꯂꯥ? ꯀꯔꯤ ꯇꯧꯔꯒꯦ ꯅꯨꯄꯥ ꯅꯪꯕꯨ? ꯀꯩ, ꯇꯣꯝꯕ, ꯆꯦꯡꯈꯨꯝ ꯑꯁꯤꯕꯨ ꯍꯪꯉꯣꯏꯒꯤ ꯁꯥꯇꯤꯟꯅꯦꯕ? ꯍꯣꯏ, ꯍꯣꯏ꯫ ꯑꯗꯨꯕꯨ ꯍꯔꯤ ꯚꯛꯇꯤ ꯕ꯭ꯔꯍ꯭ꯃ ꯇꯠꯇ ꯌꯥꯎꯕ꯭ꯔꯅꯦ ꯑꯉꯥꯎꯕ? ꯄꯥꯈꯪ ꯃꯆꯥꯁꯤꯡ ꯅꯪ ꯅꯇꯧꯗꯨ ꯎꯔ ꯍꯟꯅ ꯍꯟꯅ ꯅꯣꯛꯀꯗꯣ ꯍꯟꯅ ꯍꯟꯅ ꯇꯥꯛꯁꯜꯂꯛꯏꯕꯅꯤꯅ꯫ ꯑꯗꯨ ꯏꯁꯣꯔꯒꯤ ꯂꯝꯕꯦꯟꯗ ꯑꯗꯨ ꯌꯥꯎꯕ꯭ꯔꯥ? ꯂꯥꯏꯗꯨ ꯄꯔꯍꯦꯂꯤ ꯑꯣꯏꯔꯦꯅ ꯅꯪ꯫ ꯍꯔꯤ, ꯍꯔꯤ, ꯍꯟꯖꯟ ꯍꯟꯖꯟ ꯆꯣꯞꯄꯦ, ꯅꯣꯔꯣꯛ ꯇꯥꯈ꯭ꯔꯒꯦ, ꯏꯀꯥꯏꯈ꯭ꯔꯦꯗ꯫ ꯑꯁ, ꯑꯩ ꯍꯌꯦꯡꯋꯥꯏ ꯋꯥ ꯑꯔꯦꯝꯕ ꯇꯥꯔꯦꯅꯦ꯫ ꯍꯣ, ꯑꯗꯨꯕꯨ ꯀꯩꯗꯧꯔꯒꯦ? ꯂꯥꯏꯒꯤ ꯇꯤꯟꯒꯤ ꯙꯔꯃ ꯀꯔꯃꯗꯨ ꯀꯔꯤ ꯀꯔꯤꯅꯣ ꯍꯪꯕ ꯌꯥꯕ ꯋꯥꯗꯨ ꯍꯪꯍꯧꯁꯤ ꯍꯥꯏꯕ ꯋꯥꯅꯤ, ꯅꯨꯄꯥ ꯅꯪꯕꯨ ꯀꯩꯗꯧꯔꯒꯦ? ꯍꯣꯏ, ꯇꯥꯅ ꯇꯥꯅꯅ ꯒ꯭ꯌꯥꯟ ꯂꯥꯛꯏꯅꯦ꯫ ꯀꯔꯤ ꯍꯥꯏꯕ ꯅꯪ ꯍꯧꯖꯤꯛ ꯍꯥꯏꯗꯣ? ꯍꯣ, ꯂꯥꯏꯒꯤ ꯇꯤꯟꯒꯤ ꯙꯔꯃ ꯀꯔꯃꯗꯨ꯫ ꯆꯨꯝꯃꯤ, ꯂꯥꯏꯒꯤ ꯇꯤꯟꯒꯤ꯫ ꯃꯥꯅꯤ, ꯃꯥꯅꯤ꯫ ꯇꯣ, ꯂꯩꯔꯦ, ꯋꯥ ꯂꯩꯔꯦ꯫ ꯈꯪꯉꯦ꯫ ꯂꯥꯏꯒꯤ ꯇꯤꯟꯒꯤ ꯍꯥꯏꯅꯩꯌꯦꯕ꯫ ꯍꯣꯏ, ꯀꯔꯤ ꯋꯥꯅꯣ? ꯕꯥꯕꯥꯖꯤ, ꯅꯪ ꯑꯩ ꯂꯥꯏꯒꯤ ꯇꯤꯟꯒꯤ ꯃꯔꯝꯗ ꯈꯤꯇꯪ ꯍꯪꯖꯅꯤꯡꯉꯤ꯫ ꯀꯔꯤꯅꯣ ꯍꯪꯉꯧ, ꯇꯥꯛꯄꯤꯔꯝꯒꯦ꯫ ꯑꯩꯈꯣꯏ ꯀꯥꯛꯐꯩꯁꯤꯕꯨ ꯂꯥꯏꯒꯤ ꯑꯃꯤꯟꯅꯦꯁꯨ ꯆꯨꯝꯕ꯭ꯔꯥ? ꯀꯔꯤ ꯋꯥꯅꯣ ꯅꯪ ꯍꯥꯏꯁꯤꯕꯣ? ꯆꯟꯗꯥꯜ ꯑꯉꯥꯎꯕꯁꯤ ꯉꯥꯡꯕ ꯀꯔꯤ ꯀꯥꯛꯐꯩꯕꯨ ꯂꯥꯏꯒꯤ ꯑꯃꯤꯟꯅꯦꯕ? ꯍꯣꯏ, ꯍꯣꯏ꯫ ꯑꯗꯨ ꯏꯁꯣꯔꯒꯤ ꯂꯝꯕꯦꯟ ꯑꯗꯨ ꯌꯥꯎꯕ꯭ꯔꯥ, ꯍꯥ? ꯄꯥꯈꯪ ꯃꯆꯥꯁꯤꯡ ꯅꯪꯉꯣꯟꯗ ꯅꯣꯛꯀꯗꯣ ꯍꯟꯅ ꯍꯟꯅ ꯐꯩꯔꯦꯡ ꯇꯨꯔꯦꯟ ꯇꯥꯛꯁꯜꯂꯛꯑꯦ ꯑꯉꯥꯎꯕꯁꯤꯗꯤ꯫ ꯍꯩ, ꯂꯥꯏ ꯇꯤꯟ ꯃꯋꯥ ꯂꯧꯗꯦ, ꯀꯥꯟꯅꯗꯦꯁꯦ, ꯄꯩꯁꯥ ꯄꯥꯏꯍꯧꯔꯒ ꯂꯣꯏꯔꯦ꯫ ꯍꯣꯏ, ꯐꯔꯦ, ꯐꯔꯦ, ꯁꯦꯟ ꯄꯥꯏꯍꯧꯔ ꯂꯣꯏꯔꯦꯁꯦ꯫ ꯃꯤ ꯎꯔꯒ ꯑꯩꯈꯣꯏꯅ ꯇꯧꯗꯣꯏ ꯊꯕꯛꯁꯤ ꯐꯄꯣꯟꯇꯦꯅꯦ꯫ ꯍꯩꯃꯥ, ꯃꯤ ꯎꯔꯗꯤ ꯀꯗꯥꯏꯗꯒꯤ ꯌꯥꯒꯗꯒꯤꯅꯤ? ꯁꯦ, ꯑꯩ ꯃꯇꯨꯡꯂꯣꯝꯗ ꯆꯪꯉꯛꯀꯦ, ꯅꯪ ꯃꯃꯥꯡꯂꯣꯝꯗ ꯋꯥ ꯉꯥꯡꯅꯧ꯫ ꯍꯣꯏ, ꯐꯅꯤ, ꯐꯅꯤ꯫ ꯁꯥꯙꯨ ꯕꯥꯕꯥ꯫ ꯏꯕꯦꯝꯃ, ꯏꯕꯦꯝꯃ꯫ ꯁꯥꯙꯨ ꯕꯥꯕꯥꯗꯤ ꯉꯁꯤꯗꯤ ꯂꯣꯏꯕꯤꯕ ꯇꯥꯔꯦꯅꯦ꯫ ꯈꯔ ꯉꯁꯤ ꯂꯣꯏꯅ ꯍꯥꯞꯄꯤꯔꯒꯦꯕ꯫ ꯍꯣꯏ, ꯍꯣꯏ꯫ ꯌꯥꯅꯤ, ꯌꯥꯅꯤ, ꯂꯣꯏꯅ ꯌꯥꯅꯤ, ꯌꯥꯅꯤ, ꯁꯥꯙꯨ ꯕꯥꯕꯥ꯫ ꯂꯣꯏꯅ ꯍꯥꯞꯄꯤꯒꯦꯁꯨ ꯌꯥꯅꯤ, ꯌꯥꯅꯤ꯫ ꯍꯣꯏ꯫ ꯑꯣꯟꯕꯤꯔꯣ꯫ ꯍꯣꯏ, ꯑꯣꯜꯂꯣ, ꯑꯣꯜꯂꯣ, ꯑꯣꯜꯂꯣ꯫ ꯍꯣꯏ, ꯃꯍꯥꯆꯟꯗꯥꯜ꯫ ꯃꯤꯕꯨ ꯕꯥꯇꯣꯟ ꯇꯧꯔꯒ ꯐꯨꯕ ꯍꯧꯅꯕ꯭ꯔꯥ, ꯆꯟꯗꯥꯜ ꯃꯨꯔꯈ? ꯃꯤꯕꯨ ꯕꯥꯇꯣꯟ ꯇꯧꯔꯒ ꯐꯨꯕ ꯍꯧꯅꯕ꯭ꯔꯥ? ꯑꯣꯜꯂꯣ, ꯑꯣꯜꯂꯣ, ꯑꯣꯜꯂꯣ꯫ ꯍꯥꯏ, ꯆꯟꯗꯥꯜ ꯃꯇꯩ ꯃꯅꯥꯎꯁꯤꯗ ꯃꯤꯕꯨ ꯕꯥꯇꯣꯟ ꯇꯧꯔꯒ ꯐꯨꯕ ꯍꯧꯅꯕ꯭ꯔꯥ, ꯆꯟꯗꯥꯜ ꯃꯨꯔꯈ? ꯑꯣꯜꯂꯨ ꯌꯥꯗ꯭ꯔꯦꯃꯤ꯫ ꯅꯪ ꯁꯤꯡꯖꯪ ꯋꯥꯏꯔꯝꯃꯗꯤ ꯌꯥꯗ꯭ꯔꯒ ꯅꯪꯅ꯫ ꯆꯟꯗꯥꯜ꯫ ꯁꯤꯡꯖꯪ ꯌꯥꯜꯂꯗꯤ ꯁꯤ ꯁꯨꯃꯥꯏꯅ ꯂꯣꯏꯔꯣꯏꯗ꯭ꯔꯣ? ꯃꯤꯕꯨ ꯕꯥꯇꯣꯟ ꯇꯧꯔꯒ ꯊꯥꯔꯣ, ꯀꯩꯗꯧꯔꯒꯦ ꯑꯗꯨꯕꯣ? ꯑꯣꯜꯂꯣ, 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 ꯑꯣꯜꯂꯣ꯫ ꯑꯣ, ꯂꯝꯕꯣꯏꯕ ꯍꯜꯂꯛꯑꯒꯦ, ꯊꯋꯥꯏ ꯑꯝꯇ ꯀꯜꯂꯣ꯫ ꯂꯝꯕꯣꯏꯕ ꯍꯜꯂꯛꯑꯒꯦ, ꯊꯋꯥꯏ ꯑꯝꯇ ꯀꯜꯂꯣ꯫ ꯂꯝꯕꯣꯏꯕ ꯍꯜꯂꯛꯑꯒꯦ, ꯊꯋꯥꯏ ꯑꯝꯇ ꯀꯜꯂꯣ꯫ ꯉꯝꯕ꯫ ꯏꯕꯨꯡꯉꯣ, ꯃꯁꯤ ꯅꯤꯄꯥꯁꯤ ꯊꯥꯗꯣꯛꯄꯤꯔꯣ, ꯃꯁꯦ ꯃꯄꯨꯟꯁꯤ ꯆꯨꯞꯄ ꯀꯩꯁꯨꯝꯁꯪꯗ ꯊꯝꯕꯤꯌꯨ, ꯏꯕꯨꯡꯉꯣ꯫ ꯑꯩ ꯊꯥꯗꯣꯛꯆꯔꯣꯏ, ꯑꯩ ꯊꯥꯗꯣꯛꯆꯔꯣꯏ, ꯑꯩ ꯆꯅꯥ ꯐꯪꯉꯕꯅꯤ꯫ ꯑꯩ ꯊꯥꯗꯣꯛꯆꯔꯣꯏ, ꯑꯩ ꯊꯥꯗꯣꯛꯆꯔꯣꯏ꯫ ꯃꯁꯤ ꯐꯥꯕꯤꯌꯨ꯫ ꯊꯥꯔꯣꯏ ꯃꯁꯤ꯫ ꯍꯦ, ꯅꯪ ꯀꯩꯁꯨꯝꯁꯪ ꯂꯩꯇꯦ꯫ ꯀꯝꯗꯧꯕ? ꯅꯪ ꯀꯩꯁꯨꯝꯁꯪꯗ ꯊꯝꯒꯗꯕꯅꯤ, ꯅꯪ ꯈꯪꯕ꯭ꯔꯥ? ꯀꯔꯤꯒꯤ ꯑꯣꯏꯔꯝꯃꯣ? ꯃꯁꯤ ꯊꯥꯗꯣꯛꯄꯤꯌꯨ, ꯅꯪ ꯀꯔꯤ ꯃꯔꯝꯒꯤꯅꯣ ꯅꯪꯅ ꯁꯥꯙꯨ ꯕꯕꯥꯁꯦ ꯅꯪꯅ ꯐꯨꯔꯝꯃꯤꯕ, ꯍꯥꯠꯇꯣꯛꯀꯦ ꯇꯧꯔꯤ ꯀꯔꯤ ꯃꯔꯝꯒꯤꯅꯣ? ꯑꯩ ꯍꯥꯠꯀꯦ ꯇꯧꯖꯗꯦ꯫ ꯍꯥꯠꯀꯦ ꯇꯧꯗ꯭ꯔꯒ ꯀꯔꯤ ꯃꯔꯝ ꯐꯨꯔꯤꯕ? ꯑꯗꯨꯝ ꯌꯦꯡꯕꯤꯌꯨ ꯌꯥꯅꯤ꯫ ꯁꯤ ꯀꯔꯤ ꯌꯦꯡꯗꯧꯔꯤꯕ? ꯀꯥꯟꯅꯒꯗꯧꯕ ꯃꯔꯝ ꯂꯩꯗ꯫ ꯁꯤ ꯀꯔꯤ ꯀꯥꯟꯅꯗꯧꯔꯤꯕ? ꯑꯗꯣꯝꯒꯤꯁꯨ ꯑꯗꯨꯝ ꯈꯥꯏꯖꯒꯦ, ꯀꯩꯗꯧꯒꯦ? ꯀꯔꯤꯅꯣꯅꯦ ꯅꯪꯅ ꯑꯩꯉꯣꯟꯗ ꯈꯥꯏꯗꯧꯔꯤꯕ? ꯀꯔꯤꯅꯣꯅꯦ? ꯏꯊꯟꯗ ꯂꯧꯖꯔꯣꯏ ꯍꯥꯏꯕꯒꯤ ꯋꯥꯅꯤꯗ꯫ ꯁꯤ ꯂꯧꯖꯔꯣꯏ ꯀꯥꯏꯅ꯫ ꯑꯗꯨꯝ ꯌꯦꯡꯕꯤꯌꯣ꯫ ꯑꯣꯜꯂꯣ, ꯑꯣꯜꯂꯣ, ꯑꯣꯜꯂꯣ꯫ ꯍꯦꯔꯥ, ꯑꯣꯜꯂꯨ ꯌꯥꯗꯦꯗ꯫ ꯃꯤ ꯂꯥꯛꯑꯗꯤ ꯌꯥꯕ ꯈꯪꯗ꯭ꯔꯦ꯫ ꯀꯔꯥꯏ ꯌꯥꯗꯒꯤꯅꯤ? ꯏꯕꯨꯡꯉꯣ, ꯑꯩꯕꯨ ꯊꯥꯗꯣꯛꯄꯤꯌꯨ꯫ ꯏꯕꯨꯡꯉꯣ, ꯑꯩꯕꯨ ꯊꯥꯗꯣꯛꯄꯤꯌꯨ꯫ ꯑꯩꯅꯦ, ꯁꯦ, ꯆꯍꯤ ꯑꯃꯇ ꯅꯠꯇꯦ, ꯃꯄꯨꯟꯁꯤ ꯆꯨꯞꯄ ꯀꯩꯁꯨꯝꯁꯪꯗ ꯅꯝꯁꯤꯟ ꯊꯝꯕꯤꯌꯨ꯫ ꯍꯣ, ꯅꯨꯄꯥ ꯅꯪꯕꯨ ꯐꯥꯔꯒꯅꯦ, ꯀꯩꯁꯨꯝꯁꯪꯗ ꯊꯝꯅꯤꯌꯦ꯫ ꯍꯥ, ꯍꯣ, ꯑꯩꯕꯣ? ꯍꯣꯏꯅꯦ, ꯀꯔꯥꯏꯗꯅꯣꯃ ꯆꯦꯟꯈ꯭ꯔꯣ, ꯅꯪꯕꯨ ꯀꯩꯗꯧꯔꯒꯦ? ꯀꯅꯥꯗ ꯆꯦꯜꯂꯣꯏꯅꯣ? ꯍꯩꯃꯥ, ꯅꯪ ꯅꯨꯄꯥ ꯅꯠꯇ꯭ꯔꯣ, ꯅꯪꯅ ꯊꯣꯛꯄ ꯑꯃ ꯆꯦꯟꯈ꯭ꯔꯣ꯫ ꯑꯦ, ꯅꯪ ꯀꯩꯁꯨꯝꯁꯪ ꯂꯩꯇꯦ꯫ ꯊꯥꯗꯣꯛꯈꯤꯅꯨ, ꯏꯕꯣ꯫ ꯅꯪ ꯀꯩꯁꯨꯝꯁꯪ ꯂꯩꯇꯦ꯫ ꯍꯩꯃꯥ, ꯍꯣ, ꯆꯦꯟꯈ꯭ꯔꯣ, ꯅꯪꯕꯨ ꯀꯩꯗꯧꯔꯒꯦ, ꯃꯤ? ꯅꯪ ꯊꯣꯛꯇ꯭ꯔꯤꯒ ꯆꯠꯂꯤꯅꯦ, ꯅꯪ ꯊꯣꯛꯇ꯭ꯔꯤꯒ ꯆꯠꯂꯤꯅꯦ꯫ ꯑꯦ, ꯅꯪ ꯑꯩ ꯈꯨꯕꯥꯛꯇꯒꯤ ꯃꯈꯧꯔꯤꯁꯤ ꯃꯦꯠꯈꯥꯏꯔꯒ ꯚꯥꯞ ꯇꯥꯅꯤ꯫ ꯀꯩꯗꯧꯔꯒꯦ, ꯅꯨꯄꯥ ꯅꯪꯕꯨ ꯆꯦꯟꯈ꯭ꯔꯣ, ꯃꯤ? ꯅꯥꯊꯣꯏ, ꯃꯁꯤ ꯆꯩꯁꯤꯅ ꯍꯦꯛꯇ ꯃꯁꯤ ꯂꯧꯔꯒꯦꯗ꯫ ꯆꯩꯅ꯫ ꯆꯦꯟꯈ꯭ꯔꯣ, ꯆꯦꯟꯈ꯭ꯔꯣ꯫ ꯆꯦꯟꯈ꯭ꯔꯣ꯫ ꯁꯥꯙꯨ ꯕꯕꯥꯗꯣ ꯐꯨꯈ꯭ꯔ ꯃꯥꯜꯂꯦꯅꯦ꯫ ꯍꯔꯦ, ꯍꯔꯦ꯫ ꯑꯁ, ꯃꯉꯣꯟꯗ ꯐꯨꯔꯒ꯫ ꯏꯕꯨꯡꯉꯣ, ꯃꯥꯒꯤ ꯅꯤꯄꯥꯁꯤ ꯆꯦꯟꯈ꯭ꯔꯦ, ꯏꯕꯨꯡꯉꯣ ꯑꯉꯝꯕ꯫ ꯃꯥꯒꯤ ꯅꯤꯄꯥꯁꯤ ꯆꯦꯟꯈ꯭ꯔꯦ, ꯃꯥꯏ ꯅꯨꯄꯤꯁꯤ ꯐꯥꯔꯒ ꯀꯩꯁꯨꯝꯁꯪꯗ ꯊꯝꯕꯤꯌꯨ꯫ ꯃꯥꯏ ꯅꯨꯄꯤꯁꯤ ꯐꯥꯔꯒ ꯀꯩꯁꯨꯝꯁꯪꯗ ꯊꯝꯃꯗꯤ, ꯃꯥꯏ ꯅꯤꯄꯥꯁꯤꯅ ꯃꯥꯏ ꯅꯨꯄꯤꯁꯤ ꯈꯣꯡꯒꯨꯜ ꯂꯤꯕ ꯂꯥꯛꯀꯅꯤ꯫ ꯃꯁꯤ ꯅꯨꯄꯤꯁꯤ ꯊꯥꯗꯣꯛꯄꯤꯒꯅꯨ, ꯑꯉꯝꯕ꯫ ꯀꯔꯤ ꯋꯥꯅꯣꯅꯦ ꯍꯥꯏꯔꯤꯕ ꯋꯥꯁꯤꯕꯣ? ꯃꯥꯅꯤ꯫ ꯃꯥꯏ ꯅꯨꯄꯤꯁꯦ ꯐꯥꯖꯤꯜꯂꯗꯤꯅꯦ, ꯃꯁꯤ ꯃꯥꯏ ꯅꯨꯄꯥꯗ ꯁꯣꯏ ꯈꯣꯡꯒꯨꯜ ꯂꯤꯕ ꯂꯥꯛꯀꯅꯤ꯫ ꯏꯕꯨꯡꯉꯣ, ꯊꯥꯗꯣꯛꯄꯤꯒꯅꯨ, ꯏꯕꯨꯡꯉꯣ꯫ ꯃꯁꯤ ꯆꯦꯟꯒꯦꯒ ꯍꯣꯠꯅꯩꯅꯦ ꯃꯁꯤꯕꯣ꯫ ꯁꯤ ꯑꯩ ꯃꯥꯡꯗ ꯆꯦꯟꯒꯦꯒ ꯍꯣꯠꯅꯩꯅꯦ꯫ ꯁꯤ ꯅꯪ ꯅꯔꯤꯟ ꯀꯔꯤ ꯂꯩꯇ꯭ꯔꯥ? ꯁꯥꯙꯨ ꯕꯕꯥ, ꯑꯝꯇ ꯇꯞꯊꯕꯤꯌꯨ꯫ ꯏꯕꯨꯡꯉꯣ ꯑꯉꯝꯕ꯫ ꯑꯩꯅ ꯒ꯭ꯌꯥꯟ ꯃꯥꯂꯝ ꯇꯥꯗ꯭ꯔꯦ꯫ ꯇꯥꯛꯄꯤꯌꯨ꯫ ꯉꯁꯤ ꯊꯣꯛꯂꯤꯕ ꯊꯧꯗꯣꯛꯁꯦ ꯀꯝꯗꯧꯅ ꯊꯣꯛꯏꯅꯣꯗꯣ ꯑꯩꯉꯣꯟꯗ ꯋꯥꯔꯤꯗꯣ ꯃꯔꯤꯛ ꯆꯨꯝꯅ ꯑꯝꯇ ꯂꯤꯕꯤꯌꯨ꯫ ꯊꯣꯛꯑꯝꯃꯤꯕ ꯊꯧꯗꯣꯛꯁꯦ ꯀꯝꯗꯧꯅ ꯊꯣꯛꯏꯅꯣꯕ? ꯍꯣꯏ꯫ ꯈꯪꯗꯦ ꯏꯕꯨꯡꯉꯣ, ꯑꯩꯕꯨ ꯑꯌꯨꯛꯇ ꯕꯥꯇꯣꯟ ꯇꯧꯅ ꯀꯧꯏ, ꯐꯝꯃꯣꯅ ꯐꯝꯍꯜꯂꯤ, ꯈꯪꯍꯧꯗꯦ ꯅꯥꯔꯨꯝꯗ ꯄꯣꯛ ꯑꯗ ꯊꯣꯝꯃꯤ꯫ ꯑꯗꯨ ꯃꯥꯒꯤ ꯅꯨꯄꯤꯁꯤꯅ ꯑꯣꯜꯂꯣ, ꯑꯣꯜꯂꯣꯅ꯫ ꯀꯔꯤꯅꯣꯅꯦ ꯏꯕꯨꯡꯉꯣ ꯑꯩꯅ ꯑꯣꯟꯗꯣꯔꯤꯁꯤꯕꯣ? ꯍꯩ, ꯂꯩꯕꯥꯛꯇ ꯑꯣꯜꯂꯣ ꯍꯥꯏꯕꯒꯤ ꯋꯥꯔꯅꯦ? ꯍꯥ, ꯂꯩꯕꯥꯛꯇ ꯑꯣꯜꯂꯣ ꯍꯥꯏꯕꯒꯤ ꯋꯥꯔꯣ? ꯇꯥꯏꯕꯨꯡꯉꯣ, ꯃꯁꯤꯒꯤ ꯋꯥꯁꯤ ꯇꯥꯏꯕꯨꯡꯉꯣ ꯑꯣꯏꯅ ꯚꯥꯞ ꯀꯔꯤꯝꯇ ꯇꯥꯕꯤꯔꯣꯏ꯫ ꯑꯩꯈꯣꯏ ꯅꯨꯄꯥꯈꯣꯏꯗꯤꯅꯦ, ꯙꯔꯃ ꯀꯔꯃ ꯀꯥꯏꯖꯄꯣꯠꯇꯤ꯫ ꯃꯤꯉꯣꯟꯗꯒꯁꯤ ꯂꯥꯟꯖꯄꯣꯠꯇꯤ ꯍꯥꯏꯖꯔꯤꯕ꯫ ꯂꯥꯟꯗꯗꯨꯅꯔ ꯃꯤ ꯃꯀꯣꯛꯇ ꯂꯧꯈꯥꯏꯔꯝꯃꯤꯁꯤꯗꯤ? ꯍꯩꯃꯥ, ꯂꯥꯜꯂꯤꯗꯤꯅꯦ꯫ ꯑꯇꯩ ꯀꯅꯥꯁꯨ ꯂꯥꯟꯕ ꯅꯠꯇꯦ꯫ ꯁꯥꯙꯨ ꯕꯕꯥꯁꯤꯅ ꯊꯥꯡꯒꯩ ꯁꯦꯡꯕ ꯂꯥꯟꯕꯅꯤ꯫ ꯁꯥꯙꯨ ꯌꯥꯝꯅ ꯂꯥꯜꯂꯦꯅꯦ ꯏꯕꯨꯡꯉꯣ꯫ ꯍꯩ, ꯂꯥꯜꯂꯤꯕꯒꯤ ꯃꯔꯝꯗꯨ ꯄꯤꯌꯨꯅꯦ꯫ ꯍꯩꯃꯥ, ꯅꯠꯇꯦ, ꯀꯩꯗꯧꯕꯩ ꯂꯥꯜꯂꯣꯏꯗꯣꯏꯅꯣ? ꯃꯔꯝꯗꯨ ꯍꯥꯏꯌꯨ꯫ ꯃꯔꯝ ꯍꯥꯏꯕ ꯁꯤꯅꯤꯁꯤ꯫ ꯅꯝꯕꯣꯏꯕ ꯍꯥꯏꯁꯤꯗꯤꯅꯦ, ꯆꯩꯅ ꯑꯃꯨꯛ ꯊꯥꯕꯗ ꯁꯅꯥ ꯂꯨꯄꯥ ꯑꯣꯜꯂꯦ ꯍꯥꯏꯔꯤꯕꯅꯤ꯫ ꯑꯗꯨꯕꯨꯅꯦ, ꯃꯤꯒꯤꯗ ꯌꯥꯝꯅ ꯑꯣꯟꯕꯗꯣ ꯑꯣꯟꯖꯔꯨꯁꯨ ꯀꯩꯁꯨ ꯀꯥꯏꯗꯦ꯫ ꯑꯩꯈꯣꯏꯒꯤꯗꯤꯅꯦ, ꯌꯥꯝꯗ꯭ꯔꯁꯨ ꯁꯨꯛꯁꯤꯡꯗ ꯑꯣꯟꯕꯤꯌꯨ ꯍꯥꯏꯖꯕꯒꯤ ꯋꯥꯅꯤ꯫ ꯁꯨꯡꯌꯥ ꯍꯦꯛ ꯌꯥꯗꯕꯅꯤ꯫ ꯁꯤꯔꯒꯦꯅ ꯈꯥꯡꯕꯅꯤ ꯁꯤ꯫ ꯀꯔꯤꯅꯣꯅꯦ ꯏꯕꯨꯡꯉꯣ, ꯑꯩꯅ ꯑꯣꯟꯗꯣꯔꯤꯁꯤ ꯏꯕꯨꯡꯉꯣ ꯑꯉꯝꯕ? ꯑꯩꯕꯨ ꯏꯃꯥꯅ ꯄꯣꯛꯉꯩꯗꯒꯤ ꯁꯥꯙꯨ ꯍꯥꯠꯂꯒ ꯄꯩꯁꯥ ꯑꯣꯜꯂꯦꯕꯁꯦ ꯑꯩꯕꯨ ꯁꯨꯡꯇꯥ ꯇꯥꯗ꯭ꯔꯤ ꯋꯥꯅꯤ꯫ ꯍꯣ, ꯑꯣꯜꯂꯦꯌꯦ, ꯑꯣꯜꯂꯦꯌꯦ꯫ ꯏꯕꯨꯡꯉꯣ ꯑꯉꯝꯕ, ꯃꯁꯤ ꯅꯨꯄꯤ ꯊꯥꯗꯣꯛꯇꯨꯅ ꯀꯩꯁꯨꯝ ꯁꯪꯗ ꯊꯝꯕꯤꯌꯨ꯫ ꯑꯩ ꯀꯣꯛꯁꯦ ꯇꯣꯔꯕꯣꯠ ꯑꯄꯨꯝꯕꯕꯨ ꯑꯣꯜꯂꯦꯅꯦ ꯏꯕꯨꯡꯉꯣ꯫ ꯍꯣ, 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 ꯍꯣ꯫ ꯀꯔꯤ ꯋꯥꯅꯣꯅꯦ ꯍꯥꯏꯔꯤ ꯋꯥꯁꯤꯕꯣ? ꯑꯩ ꯌꯨꯝꯗ ꯆꯠꯂꯒꯅꯦ ꯑꯩ ꯀꯣꯛꯁꯦ ꯍꯤꯒꯥ ꯑꯝꯇ ꯌꯩꯔꯨꯒꯦ꯫ ꯌꯩꯕꯤꯔꯣ, ꯌꯩꯕꯤꯔꯣ꯫ ꯑꯩ ꯃꯄꯣꯛꯁꯦ ꯍꯤꯒꯥ ꯑꯩꯗ ꯚꯤꯈ꯭ꯌꯥꯒ ꯃꯗꯨ ꯀꯔꯤ ꯀꯔꯤꯝ ꯆꯠꯆꯔꯣꯏ ꯏꯕꯨꯡꯉꯣ꯫ ꯑꯦ, ꯁꯤꯡꯅꯕꯤꯅꯨ, ꯁꯤꯡꯅꯕꯤꯅꯨ, ꯆꯠꯄꯤꯌꯨ, ꯆꯠꯄꯤꯌꯨ꯫ ꯀꯣꯛꯁꯦ ꯑꯩ ꯇꯣꯔꯕꯣꯠ ꯑꯄꯨꯝꯕ ꯑꯣꯜꯂꯦ ꯏꯕꯨꯡꯉꯣ꯫ ꯑꯦ, ꯁꯤꯡꯅꯕꯤꯅꯨ, ꯁꯤꯡꯅꯕꯤꯅꯨ꯫ ꯍꯦꯔꯥ, ꯆꯩꯒꯤ ꯃꯃꯥꯡꯗ ꯊꯥꯗꯣꯛꯄꯤꯒꯅꯨ ꯏꯕꯨꯡꯉꯣ꯫ ꯊꯥꯗꯣꯛꯆꯔꯣꯏ, ꯊꯥꯗꯣꯛꯆꯔꯣꯏ, ꯊꯥꯗꯣꯛꯆꯔꯣꯏ꯫ ꯆꯩꯒꯤ ꯃꯃꯥꯡꯗ ꯃꯥꯅ ꯂꯝ ꯍꯦꯟ ꯌꯥꯗ꯭ꯔꯣ? ꯃꯁꯤ ꯂꯦꯡꯕꯤꯌꯨ, ꯂꯦꯡꯕꯤꯌꯨ꯫ ꯍꯩꯃꯥ, ꯏꯃꯥ! ꯑꯃꯨꯛꯁꯨ ꯆꯦꯟꯈꯤ ꯍꯣꯠꯅꯩꯅꯦ ꯍꯦ꯫ ꯃꯁꯤ, ꯁꯤ ꯅꯔꯤꯟ ꯀꯔꯤ ꯂꯩꯗꯅ? ꯃꯁꯤ, ꯍꯩ, ꯆꯠꯂꯣ ꯅꯪ, ꯀꯩꯁꯨꯝ ꯁꯪꯗ ꯂꯩꯒꯗꯕꯅꯤ꯫ ꯑꯩ ꯃꯥꯡ ꯇꯥ ꯆꯠꯂꯣ, ꯆꯠꯂꯣ꯫ ꯇꯥꯏꯕꯨꯡꯉꯣ, ꯀꯔꯤ ꯋꯥ ꯑꯝꯇ ꯍꯥꯏꯖꯒꯦꯕ? ꯀꯔꯤ ꯍꯥꯏꯒꯦ ꯍꯥꯏꯔꯤꯕ? ꯀꯔꯤ ꯋꯥꯅꯣ ꯇꯥꯏꯕꯨꯡꯉꯣ? ꯇꯥꯏꯕꯨꯡꯉꯣꯅ ꯅꯨꯄꯤ ꯃꯆꯥꯕꯨ ꯐꯥꯗꯨꯅ ꯄꯨꯕꯤꯔꯅꯤ꯫ ꯂꯝꯖꯥꯎ ꯁꯣꯔꯣꯛꯁꯤꯗ ꯍꯣꯏꯗꯨꯅ ꯄꯨꯗꯨꯅ ꯆꯠꯄꯤꯗꯨ ꯇꯥꯏꯕꯨꯡꯉꯣ꯫ ꯅꯨꯄꯤ ꯃꯆꯥꯒꯤ ꯏꯖꯠ ꯀꯔꯤꯃꯠꯇ ꯌꯦꯡꯕꯤꯔꯔꯣꯏꯗ꯭ꯔꯥ? ꯍꯩ, ꯅꯪ ꯐꯥꯖꯤꯟꯕ ꯇꯥꯔꯗꯤꯅꯦ, ꯅꯪꯒꯤ ꯅꯤꯄꯥꯗꯣ ꯅꯪꯒꯤ ꯈꯣꯡꯒꯨꯜ ꯂꯤꯕ ꯂꯥꯛꯀꯅꯤ꯫ ꯃꯇꯝ ꯑꯗꯨꯗ ꯅꯪ ꯅꯤꯄꯥꯗꯣ ꯐꯥꯖꯤꯜꯂꯒꯅꯦ, ꯅꯪ ꯊꯥꯗꯣꯛꯄ ꯌꯥꯅꯤ꯫ ꯅꯠꯇ꯭ꯔꯒꯤ ꯁꯨꯡꯌꯥ ꯌꯥꯗꯦ꯫ ꯆꯠꯂꯣ, ꯃꯥꯡ ꯊꯥ ꯆꯠꯂꯣ꯫ ꯇꯥꯏꯕꯨꯡꯉꯣ, ꯀꯔꯤꯒꯨꯝꯕ ꯋꯥ ꯑꯝꯇꯒ ꯍꯥꯏꯖꯒꯦꯕ꯫ ꯀꯔꯤ ꯑꯃꯨꯛ ꯍꯥꯏꯗꯣꯔꯤꯕ? ꯇꯥꯏꯕꯨꯡꯉꯣꯒꯤ ꯀ꯭ꯋꯥ ꯑꯃ ꯍꯦꯟꯕ ꯆꯥꯅꯕ ꯀꯔꯤꯅꯣ ꯅꯆꯟꯅ ꯈꯤꯇꯪ ꯊꯝꯖꯔꯝꯒꯦ꯫ ꯅꯆꯟꯕꯨ ꯊꯥꯗꯣꯛꯄꯤꯌꯨ ꯀꯩꯗꯧꯕꯒꯤꯅꯦ ꯇꯥꯏꯕꯨꯡꯉꯣ? ꯁꯦꯟꯖꯥ ꯊꯨꯝꯖꯥ? ꯍꯥ, ꯁꯦꯟꯖꯥ ꯊꯨꯝꯖꯥ? ꯆꯠꯂꯩ! ꯏꯃꯥ! ꯅꯪꯅ ꯑꯩꯉꯣꯟꯗ ꯁꯦꯟꯖꯥ ꯊꯨꯝꯖꯥ ꯇꯧꯔꯒ ꯏꯊꯛ ꯊꯣꯡꯕ ꯇꯥꯛꯊꯣꯛꯑꯦ ꯍꯥꯏꯔꯒ, ꯃꯁꯤ ꯁꯤꯐꯥꯏ ꯃꯆꯥꯁꯦ ꯁꯦꯟꯖꯥ ꯊꯨꯝꯖꯥ ꯇꯧꯏ, ꯃꯐꯝ ꯂꯧꯊꯣꯛꯅ ꯑꯩ ꯏꯐꯝ ꯂꯧꯊꯣꯛꯀꯦ ꯍꯥꯏꯔꯤꯕ꯭ꯔꯣ? ꯃꯁꯤ ꯌꯥꯝ ꯉꯝꯗꯣꯔꯤꯅꯦ, ꯃꯃꯥꯏꯗ ꯇꯥꯛ ꯊꯥꯖꯤꯜꯂꯛꯀꯦꯕꯨ꯫ ꯅꯨꯄꯤ ꯑꯣꯏꯔꯝ ꯇꯧꯅꯤꯀꯣ ꯅꯪ꯫ ꯍꯩ, ꯀꯩꯅꯣ ꯅꯪ ꯑꯩꯉꯣꯟꯗ ꯄꯤꯅꯦ ꯍꯥꯏꯕꯗꯣ, ꯀꯩꯅꯣ ꯂꯪꯊꯣꯔꯛꯑꯣ꯫ ꯅꯅꯤꯡ ꯀꯔꯤ ꯂꯩꯗꯅ ꯌꯦꯡꯗꯣꯔꯤꯅꯤ꯫ ꯄ꯭ꯔꯞ ꯄ꯭ꯔꯞ ꯂꯪꯊꯣꯔꯛꯎ꯫ ꯌꯥꯝꯗꯦꯗ꯫ ꯂꯨꯄꯥ 10 ꯈꯛꯇꯅꯤ꯫ ꯁꯤꯗ ꯂꯩꯔꯤ꯫ ꯑꯦ, ꯂꯪꯊꯣꯛ ꯂꯥꯛꯊꯣꯛꯏꯅꯦ꯫ ꯐꯩ, ꯐꯩ꯫ ꯍꯦ, ꯃꯁꯤ ꯅꯪꯅ ꯂꯪꯊꯣꯛꯏꯗꯅ? ꯍꯣꯏ, ꯑꯩꯅ ꯂꯪꯊꯣꯛꯆꯕꯅꯤ꯫ ꯃꯁꯤ ꯑꯩ ꯈꯨꯜꯂꯦꯗꯅ ꯁꯦ? ꯍꯣꯏ, ꯈꯨꯜꯂꯤ꯫ ꯍꯥ? ꯈꯨꯜꯂꯦꯕ? ꯍꯣꯏ, ꯈꯨꯜꯂꯤ꯫ ꯑꯗꯨ ꯑꯩ ꯅꯪꯉꯣꯟꯗꯤ ꯂꯧ ꯅꯠꯇꯦ, ꯑꯩ ꯃꯁꯤ ꯑꯩ ꯈꯨꯟꯖꯕꯅꯦꯕ ꯃꯁꯤ꯫ ꯍꯩꯃꯥ! ꯅꯪ ꯃꯗꯨ ꯈꯪꯒꯗꯕꯅꯤ꯫ ꯍꯦ, ꯆꯪꯁꯤꯜꯂꯛꯎ ꯁ꯭ꯋꯥꯏꯗ, ꯋꯥ ꯍꯥꯏꯒꯦ꯫ ꯅꯪ ꯑꯩ ꯑꯣꯏꯕ ꯐꯕꯩ ꯋꯥꯅꯤ꯫ ꯑꯇꯣꯞꯄ ꯑꯉꯝ ꯑꯊꯧ ꯑꯃ ꯑꯣꯏꯔꯝꯕ ꯇꯥꯔꯗꯤꯅꯦ, ꯅꯔꯨꯗꯨ ꯀꯣꯛꯊꯣꯛꯑ ꯁꯨꯔꯤ ꯉꯥꯡꯅ ꯇꯩꯁꯜꯂꯒ ꯁꯅꯥ ꯀꯩꯊꯦꯜꯗ ꯄꯨꯈꯣꯛꯇꯅ ꯃꯁꯦ ꯂꯝꯕꯣꯏꯕ ꯍꯥꯠꯀꯦ ꯇꯧꯔꯝꯕꯤꯅꯤ꯫ ꯌꯥꯝꯅ ꯇꯧ ꯉꯝꯕꯤꯅꯤ꯫ ꯃꯁꯦ ꯃꯇꯤꯛ ꯊꯣꯛꯄ ꯂꯥꯛꯅꯧꯅ ꯃꯌꯥꯝ ꯆꯪꯅ ꯅꯪ ꯈꯣꯡꯒꯣꯏꯅꯒꯗꯕꯅꯤ, ꯈꯪꯕ꯭ꯔꯥ? ꯆꯠꯂꯨ, ꯅꯁꯛꯇꯨ ꯌꯦꯡꯅꯤꯡꯗꯦ꯫ ꯃꯅꯤꯄꯨꯔꯤ ꯏꯟꯐꯣꯇꯦꯟꯃꯦꯟ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯈꯥ ꯑꯃꯨꯛ ꯇꯥꯃꯤꯟꯅꯔꯁꯤ꯫ ꯂꯝꯕꯤꯅ ꯀꯩꯁꯨ ꯃꯤ ꯑꯃꯁꯨ ꯆꯠꯇꯦ, ꯀꯃꯥꯏꯅ ꯇꯧꯗꯣꯏꯅꯣ ꯁꯤꯕꯨ? ꯂꯤꯁꯣꯁꯨ ꯐꯔꯛ ꯇꯥꯕ ꯃꯇꯝꯁꯤ ꯑꯣꯏꯕꯅꯤ꯫ ꯀꯃꯥꯏꯅ ꯇꯧꯅꯤ ꯁꯤꯗꯤ? ꯀꯅꯥꯝꯁꯨ ꯏꯇꯣꯝꯇ ꯆꯠꯄꯁꯨ ꯅꯨꯡꯉꯥꯏꯇꯦ, ꯁ꯭ꯋꯥꯏꯗ ꯂꯝꯁꯥꯡ ꯑꯁꯤꯗ꯫ ꯀꯅꯥꯅꯣ ꯁꯤ ꯆꯠꯃꯤꯟꯅꯗꯣꯏꯁꯤꯕꯣ? ꯐꯔꯛ ꯑꯣꯏꯅ ꯇꯥꯔꯦꯗ ꯂꯝꯕꯦꯜ ꯑꯁꯤꯗꯤ꯫ ꯑꯦ, ꯍꯩꯃꯥ꯫ ꯏꯕꯦꯝꯃ! ꯇꯥꯗ꯫ ꯀꯗꯥꯏ ꯌꯧꯕꯤꯗꯣꯔꯤꯕꯅꯣ? ꯇꯥꯗ, ꯑꯩ ꯂꯝꯁꯥꯡ ꯌꯧꯖꯒꯗꯕꯅꯤ꯫ ꯂꯝꯁꯥꯡ ꯌꯧꯒꯗꯧꯕ? ꯂꯝꯁꯥꯡ ꯌꯧꯒꯗꯕꯅꯤ꯫ ꯐꯔꯦꯗ, ꯏꯕꯦꯝꯃ, ꯑꯗꯨꯗꯤ ꯈꯣꯡꯕꯨ ꯑꯣꯏꯕ ꯌꯥꯔꯦꯗꯅ꯫ ꯌꯥꯏꯌꯦ, ꯇꯥꯗ, ꯌꯥꯏꯌꯦ꯫ ꯑꯩꯁꯨ ꯁꯤꯗ ꯀꯩꯅꯣ, ꯏꯔꯣꯏꯁꯦꯝ ꯌꯧꯖꯒꯗꯕꯅꯦ꯫ ꯍꯩꯃꯥ, ꯇꯥꯗꯕꯨ ꯏꯔꯣꯏꯁꯦꯝ ꯌꯧꯒꯗꯧꯕ? ꯍꯣꯏ꯫ ꯇꯥꯗꯕꯨ ꯀꯗꯥꯏ ꯆꯠꯄꯤꯔꯨꯕꯅꯣ? ꯑꯩꯁꯦ ꯎꯔꯤꯄꯣꯛꯇ ꯁꯨꯝ ꯊꯕꯛ ꯁꯅꯥ ꯑꯃꯈꯛ ꯁꯥꯖꯕ, ꯑꯗꯨꯁꯨ ꯂꯧꯖꯔꯨꯕꯖꯥꯠꯅꯤ ꯁꯨꯝ꯫ ꯑꯣ, ꯇꯥꯗ ꯂꯝꯕꯤꯁꯤ ꯇꯤꯟꯅꯕꯅꯦꯕ꯫ ꯍꯣꯏ꯫ ꯑꯗꯨ ꯑꯗꯨꯝ ꯆꯠꯃꯤꯟꯅꯔꯁꯤ꯫ ꯌꯥꯏꯌꯦ, ꯁꯤ ꯈꯣꯡꯕꯨꯁꯨ ꯑꯣꯏꯔꯦ꯫ ꯑꯩ ꯌꯥꯝ ꯐꯅ ꯅꯥꯇꯩ ꯆꯥꯔꯦ꯫ ꯑꯩꯁꯨ ꯔꯤꯛꯁꯣ ꯅꯨꯡꯁꯣ ꯐꯔꯛ ꯇꯥꯔꯦ꯫ ꯔꯤꯛꯁꯣꯁꯨ ꯐꯔꯛ ꯇꯥꯔꯕꯅꯤꯅ ꯏꯆꯦ ꯂꯨꯄꯥ ꯑꯗꯨꯝ ꯄꯨꯔꯒ ꯋꯥꯔꯤ ꯌꯥꯏꯌꯦ, ꯈꯣꯡꯕꯨ ꯑꯣꯏꯅ ꯆꯠꯄꯗ ꯌꯥꯏ꯫ ꯑꯗꯨꯒꯅꯦ, ꯋꯥꯔꯤ ꯁꯥꯔꯒ ꯁꯨꯝ ꯆꯠꯂꯁꯤ꯫ ꯇꯥꯗꯀꯣ, ꯂꯝꯕꯤ ꯇꯦꯟꯁꯤꯜꯂ, ꯂꯝꯕꯤ ꯇꯦꯜꯂꯦ ꯍꯥꯏꯅꯩ ꯑꯍꯜ ꯂꯃꯟꯅ꯫ ꯂꯝꯕꯤ ꯁꯥꯡꯅ ꯆꯠꯂ ꯋꯥꯔꯤ ꯇꯦꯜꯂꯦ ꯍꯥꯏꯔꯤ꯫ ꯍꯩꯃꯥ, ꯇꯥꯗ, ꯀꯩꯅꯣ? ꯋꯥꯔꯤ ꯁꯥꯟꯅ ꯆꯠꯄꯕꯨ ꯂꯝꯕꯤ ꯇꯦꯜꯂꯦ ꯍꯥꯏꯕꯒꯤ ꯋꯥꯅꯤ꯫ ꯍꯦ, ꯍꯦ, I'm sorry, ꯑꯩ ꯁꯣꯏꯔꯦ꯫ ꯋꯥꯔꯤ ꯁꯥꯡꯅ ꯆꯠꯂ ꯂꯝꯕꯤ ꯇꯦꯜꯂꯦ ꯍꯥꯏꯒꯦ ꯇꯧꯗꯅ, ꯂꯝꯕꯤ ꯁꯥꯡꯅ ꯆꯠꯂ ꯋꯥꯔꯤ ꯇꯦꯜꯂꯦ ꯍꯥꯏꯕ ꯃꯇꯥꯡꯗ꯫ ꯑꯁꯦ, ꯏꯕꯦꯝꯃꯅ ꯀꯗꯥꯏꯋꯥꯏꯗ ꯂꯩꯕꯤꯕ? ꯇꯥꯗ, ꯑꯩꯕꯨꯔꯣ? ꯑꯩ ꯍꯩꯔꯥꯡꯒꯣꯏ ꯊꯣꯡꯗ ꯑꯣꯡꯖꯕꯅꯤ꯫ ꯍꯩꯔꯥꯡꯒꯣꯏ ꯊꯣꯡ ꯑꯣꯡꯕ? ꯍꯣꯏ꯫ ꯑꯣ, ꯀꯔꯤ, ꯍꯩꯔꯥꯡꯒꯣꯏ ꯊꯣꯡꯗ ꯑꯣꯡꯕ? ꯑꯗꯨ ꯌꯨꯝꯅ ꯀꯗꯥꯏꯋꯥꯏꯗ? ꯑꯩꯒꯤ ꯏꯄꯥꯝꯕꯨꯗꯤ ꯀꯩꯅꯣꯗꯅꯤ, ꯂꯝꯁꯥꯡꯗꯅꯤ꯫ ꯂꯝꯁꯥꯡꯗꯅꯦ? ꯑꯣ, ꯑꯗꯨꯗꯤ ꯐꯅ ꯂꯝꯁꯥꯡ ꯆꯠꯂꯤꯕꯅꯤꯅꯦ꯫ ꯃꯥꯅꯤ, ꯃꯥꯅꯤ, ꯇꯥꯗ꯫ ꯑꯗꯨ ꯈꯣꯡꯕꯨ ꯑꯣꯏꯅ ꯆꯠꯃꯤꯟꯅꯕ ꯌꯥꯏꯅ꯫ ꯌꯥꯏ, ꯇꯥꯗ꯫ ꯇꯥꯗ, ꯀꯗꯥꯏ ꯆꯠꯄꯤꯔꯤꯕꯅꯣ? ꯑꯩ ꯁꯅꯥ ꯑꯗꯨꯝ ꯁꯥꯖꯕ, ꯑꯗꯨ ꯁꯨꯝ ꯂꯧꯖꯔꯤꯕ ꯖꯥꯠꯅꯤ꯫ ꯇꯥꯗ, ꯇꯥꯗꯤ ꯁꯅꯥꯗꯨꯕꯨ ꯑꯗꯨꯔꯣ? ꯍꯣꯏ꯫ ꯌꯥꯝꯅ ꯐꯖꯅ, ꯇꯥꯗ꯫ ꯀꯗꯥꯏꯗꯩꯅꯣ ꯁꯨꯝ ꯄꯪꯁꯥ ꯁꯥꯖꯕ ꯖꯥꯠꯅꯤ꯫ ꯑꯝꯇ ꯌꯦꯡꯖꯒꯦꯅꯦ, ꯌꯥꯝꯅ ꯐꯖꯩꯌꯦ꯫ ꯌꯦꯡꯕꯤꯅꯤꯡꯕ꯭ꯔꯣ? ꯑꯝꯇ ꯌꯦꯡꯖꯒꯦ꯫ ꯏꯆꯟꯅꯕꯨ ꯌꯦꯡꯕꯤꯔꯗꯤ ꯀꯩꯅꯣ, ꯁꯦ, ꯑꯃ ꯐꯖꯕ ꯅꯠꯇꯦ, ꯁꯅꯥ ꯁꯥꯕꯁꯨ ꯑꯐꯥꯎꯕ, ꯑꯗꯩ ꯃꯅꯤꯄꯨꯔ ꯆꯦꯝꯄꯤꯌꯟꯁꯤꯞ ꯂꯧꯔꯤꯁꯦ꯫ ꯇꯥꯗ, ꯃꯁꯤꯕꯨ ꯌꯥꯝꯅ ꯃꯑꯣꯡ ꯇꯥꯏ, ꯌꯥꯝ ꯐꯖꯩꯌꯦꯅꯦ꯫ ꯇꯥꯗ, ꯑꯩꯈꯣꯏꯅ ꯁꯤꯗ ꯆꯥꯗꯧꯕ ꯃꯥꯜꯂꯤꯅꯦ, ꯏꯃꯥ꯫ ꯍꯩꯃꯥ, ꯇꯥꯗ, ꯀꯩꯅꯣ ꯆꯞꯄ ꯆꯥꯏꯅꯤ? ꯏꯕꯦꯝꯃ, ꯑꯩꯁꯦ ꯈꯨꯠꯁꯦ ꯔꯥꯎꯟ ꯆꯞ ꯃꯥꯟꯅꯕꯖꯥꯠꯅꯤ ꯉꯁꯥꯏꯗ꯫ ꯆꯞ ꯃꯥꯟꯅꯩꯕꯨ꯫ ꯇꯥꯗ꯫ ꯏꯕꯦꯝꯅ ꯇꯝꯅ ꯁꯥꯕ ꯍꯦꯛ ꯃꯥꯜꯂꯤ ꯅꯣꯔꯣꯛꯇ꯫ ꯇꯥꯗ, ꯑꯩꯉꯣꯟꯗ ꯇꯝꯅ ꯁꯥꯕ ꯆꯞ ꯃꯥꯟꯅꯩꯀꯣ꯫ ꯐꯖꯩꯅꯦ ꯏꯕꯦꯝꯃ꯫ ꯍꯩꯃꯥ, ꯇꯥꯗ, ꯃꯗꯨꯕꯨ ꯁꯤꯒꯤ ꯁꯟꯖꯥꯠꯁꯤꯕꯨ ꯌꯩꯅꯕ ꯂꯩꯕꯤꯕ꯭ꯔꯣ? ꯑꯗꯨ ꯀꯣꯟꯁꯪꯗ ꯂꯣꯏ ꯂꯩꯕꯖꯥꯠꯅꯤ, ꯁꯟꯖꯥꯠ ꯖꯥꯠ ꯖꯥꯠꯀꯤ ꯗꯤꯖꯥꯏꯟꯒꯤ ꯁꯟꯖꯥꯠ ꯂꯩꯕꯖꯥꯠꯅꯤ꯫ ꯍꯩꯃꯥ, ꯇꯥꯗ, ꯑꯩꯒꯤꯁꯨꯅꯦ, ꯁꯤꯃꯥꯏꯗꯣ ꯃꯑꯣꯡ ꯍꯥꯏꯔꯞ ꯃꯥꯟꯅꯩꯌꯦꯕ꯫ ꯑꯗꯨ ꯁꯤꯃꯥꯏꯗꯣ ꯁꯥꯗꯣꯛꯑ ꯇꯥꯔꯦꯕ, ꯇꯥꯗ꯫ ꯌꯥꯏꯅꯦ, ꯀꯩꯗꯧꯕꯅꯤ ꯏꯕꯦꯝꯃ, ꯌꯥꯏꯅꯦ꯫ ꯇꯥꯗ, ꯌꯥꯝꯅ ꯃꯑꯣꯡ ꯌꯥꯝ ꯐꯖꯩꯌꯦꯕꯅꯦ꯫ ꯁꯤꯒꯤ ꯗꯤꯖꯥꯏꯟꯁꯤ ꯄꯥꯝꯕ꯭ꯔꯣ? ꯇꯥꯗ, ꯄꯥꯝꯃꯤꯕꯨ ꯌꯥꯏ꯫ ꯏꯕꯦꯝꯃꯅ ꯊꯨꯒꯥꯏꯔꯣ, ꯁꯤꯒꯤ ꯗꯤꯖꯥꯏꯟꯁꯤ ꯁꯥꯍꯜꯂꯣ꯫ ꯌꯥꯏꯌꯦ, ꯇꯥꯗꯒ ꯅꯣꯡꯃ ꯆꯥꯃꯤꯟꯅꯔꯒ ꯁꯥꯃꯤꯟꯅꯕꯗꯤ ꯀꯩꯁꯨ ꯀꯥꯏꯗꯦ꯫ ꯑꯩ ꯀꯣꯟꯁꯪꯗ ꯑꯩ ꯄꯨꯁꯤꯟꯖꯒꯦ, ꯑꯩꯗꯤ ꯌꯥꯝ ꯂꯨꯅ ꯇꯤꯟꯅꯕ ꯃꯔꯨꯞ ꯃꯄꯥꯡꯅꯦ꯫ ꯍꯣꯏ, ꯇꯥꯗ꯫ ꯏꯆꯟ ꯅꯨꯄꯥ ꯁꯨꯝ ꯂꯝꯕꯤ ꯋꯥꯔꯤ ꯁꯥ ꯁꯥ ꯂꯥꯛꯄꯅꯤ ꯏꯕꯦꯝꯃ꯫ ꯑꯩꯗꯤ ꯏꯔꯣꯏꯁꯦꯝ ꯐꯥꯎꯗꯨꯅ ꯆꯠꯄ, ꯏꯕꯦꯝꯃꯗꯤ ꯂꯝꯁꯥꯡ ꯌꯧꯗꯣꯏꯗ꯫ ꯃꯥꯅꯦ, ꯇꯥꯗ, ꯃꯥꯅꯦ, ꯑꯩ ꯂꯝꯁꯥꯡ ꯌꯧꯖꯒꯗꯕꯅꯤ꯫ ꯏꯕꯦꯝꯃ, ꯑꯩ ꯆꯪꯍꯧꯔꯒꯦꯅꯦ꯫ ꯍꯩꯃꯥ, ꯇꯥꯗ ꯐꯔꯦ, ꯂꯩꯕꯤꯍꯧꯔꯣ꯫ ꯇꯥꯗꯤ ꯀꯣꯟꯊꯣꯡ ꯑꯣꯏꯕꯤꯔꯕ ꯁꯤꯕꯣ? ꯁꯤ ꯑꯩ ꯀꯣꯟꯊꯣꯡ, ꯁꯤ ꯑꯩ ꯀꯣꯟꯊꯣꯡꯅꯦ꯫ ꯐꯔꯦ, ꯐꯔꯦ, ꯑꯗꯨꯗꯤ ꯂꯩꯕꯤꯍꯧꯔꯣ, ꯑꯩ ꯆꯠꯆꯔꯒꯦ꯫ ꯀꯔꯤꯅꯣꯅꯦ? ꯑꯣ, ꯏꯕꯦꯝꯃ, ꯑꯩ ꯂꯩꯖꯍꯧꯔꯒꯦ꯫ ꯇꯥꯗ ꯐꯔꯦ, ꯂꯩꯕꯤꯍꯧꯔꯣ꯫ ꯆꯠꯆꯔꯒꯦ꯫ ꯀꯔꯤ ꯃꯤꯅꯣ ꯁꯤꯕꯣ? ꯑꯣ, ꯏꯕꯦꯝꯃ, ꯀꯣꯟꯊꯣꯡ ꯁꯤꯅꯦ꯫ ꯇꯥꯗ ꯈꯪꯉꯦ, ꯈꯪꯉꯦ, ꯅꯣꯡꯃ ꯆꯪꯖꯔꯛꯀꯦ, ꯍꯌꯦꯡ ꯀꯣꯟꯅ꯫ ꯑꯁ, ꯀꯣꯟꯅ ꯆꯪꯉꯛꯑꯁꯨ ꯌꯥꯏ, ꯆꯪꯉꯛꯇ꯭ꯔꯁꯨ ꯌꯥꯏ꯫ ꯑꯩ ꯏꯔꯣꯏꯁꯦꯝꯗ ꯂꯩꯍꯧꯗꯧꯅꯦ꯫ ꯇꯥꯗ ꯐꯔꯦ, ꯐꯔꯦ, ꯂꯩꯕꯤꯍꯧꯔꯣ꯫ ꯏꯕꯦꯝꯃ ꯂꯝꯁꯥꯡ ꯌꯧꯗꯧꯅꯤꯅꯦ꯫ ꯇꯥꯗ ꯃꯥꯅꯦ, ꯃꯥꯅꯦ꯫ ꯏꯕꯦꯝꯃꯒꯤ ꯏꯄꯨꯔꯣꯏꯕꯒꯗꯤ ꯂꯩꯕ꯭ꯔꯣ? ꯍꯩꯃꯥ, ꯇꯥꯗ ꯀꯔꯤꯑꯕ? ꯑꯩꯈꯣꯏ ꯏꯄꯨꯔꯣꯏꯕꯕꯨꯔꯣ? ꯍꯩꯃꯥ, ꯇꯥꯗ ꯂꯩ, ꯀꯩꯗꯧ ꯂꯩꯇꯅꯤꯒꯤꯅꯦ? ꯍꯧꯖꯤꯛ ꯍꯧꯖꯤꯛ ꯂꯩꯃꯤꯟꯅꯔꯤꯕꯣ? ꯇꯥꯗ ꯍꯧꯖꯤꯛ ꯍꯧꯖꯤꯛꯃꯛꯇꯤ ꯂꯩꯃꯤꯟꯅꯗ꯭ꯔꯤ꯫ ꯑꯩꯈꯣꯏ ꯅꯨꯄꯥꯗꯣ ꯀꯁꯥꯔ ꯊꯕꯛ ꯑꯃ ꯆꯠꯀꯅꯤꯅ, ꯊꯕꯛ ꯁꯨꯕꯅꯤꯅ ꯂꯝꯐꯩ ꯆꯠꯈ꯭ꯔꯤ꯫ ꯑꯗꯨꯒ ꯀꯁꯥꯔ ꯏꯪꯒ꯭ꯔꯤꯕꯣꯟꯗꯒꯤ ꯅꯨꯄꯤ ꯑꯃ ꯂꯧꯗꯨꯅ ꯂꯩ ꯍꯥꯏꯅ ꯄꯥꯎ ꯑꯃ ꯇꯥꯏ꯫ ꯏꯪꯒ꯭ꯔꯤꯕꯣꯟꯗ ꯅꯨꯄꯤ ꯑꯃ ꯂꯧꯅꯔꯦ ꯍꯥꯏꯕ? ꯍꯣꯏ꯫ ꯑꯣ, ꯏꯕꯦꯝꯃ ꯗꯥꯏꯚꯣꯔꯁ ꯇꯧꯔꯝꯃꯕꯅꯤꯅꯦ꯫ ꯆꯠꯂꯨꯕꯁꯨ ꯍꯦꯛ ꯅꯨꯄꯤꯅꯤꯅ ꯍꯦꯛ ꯌꯧꯕꯁꯨ ꯉꯝꯗꯕ꯫ ꯃꯥꯅꯤ, ꯃꯥꯅꯤ꯫ ꯁꯨꯝ ꯏꯄꯨꯔꯣꯏꯕ ꯌꯨꯝꯗ ꯁꯨꯝ ꯂꯩꯔꯕꯅꯤꯅꯦ꯫ ꯏꯄꯥꯝꯗ ꯍꯜꯂꯛꯄꯁꯨ ꯍꯦꯛ ꯏꯀꯥꯏꯕ, ꯏꯖꯠ ꯃꯥꯡꯉꯦꯅ꯫ ꯃꯥꯅꯤ, ꯃꯥꯅꯤ꯫ ꯑꯗꯨ ꯏꯕꯦꯝꯃ, ꯑꯩ ꯌꯧꯔꯦꯅꯦ꯫ ꯍꯩꯃꯥ, ꯇꯥꯗ ꯐꯔꯦ ꯂꯩꯕꯤꯍꯧꯔꯣ꯫ ꯀꯔꯤ ꯅꯨꯄꯤꯅꯣ ꯁꯤ? ꯍꯣꯏ, ꯏꯕꯦꯝꯃ, ꯑꯩ ꯌꯧꯔꯦ꯫ ꯇꯥꯗ ꯐꯔꯦ, ꯐꯔꯦ ꯂꯩꯕꯤꯍꯧꯔꯣ꯫ ꯑꯩ ꯀꯣꯟꯗꯣꯡ ꯁꯤꯅꯦ꯫ ꯃꯥꯅꯦ, ꯃꯥ ꯇꯥꯗ ꯈꯪꯖꯔꯦ, ꯅꯣꯡꯃ ꯂꯥꯛꯑ ꯆꯥ ꯊꯛꯃꯤꯟꯅꯁꯤ ꯇꯥꯗ꯫ ꯆꯥ ꯊꯛꯃꯤꯟꯅꯁꯨ ꯊꯛꯃꯤꯟꯅꯁꯨ, ꯃꯁꯤ ꯅꯨꯄꯤ ꯀꯔꯤ ꯍꯥꯏꯔꯁꯦ? ꯍꯣꯏ, ꯏꯕꯦꯝꯃ, ꯈꯨꯗꯣꯜ ꯇꯧꯅ ꯄꯤꯔꯝꯃꯣꯅꯦ꯫ ꯇꯥꯗ ꯀꯔꯤ ꯍꯥꯏꯕ ꯇꯥꯗꯒꯤ ꯋꯥꯗꯨ ꯁꯤꯀꯤꯗꯨꯕꯣ? ꯍꯣꯏ, ꯑꯩ ꯈꯨꯗꯣꯜꯗꯣ ꯑꯃꯨꯛ ꯄꯤꯕꯤꯔꯝꯃꯣ꯫ ꯍꯩꯃꯥ, ꯇꯥꯗ ꯈꯨꯗꯣꯜ ꯍꯥꯏꯕꯗꯤ? ꯁꯤ ꯈꯨꯗꯣꯜꯁꯦ ꯑꯩꯒꯤꯅꯦ꯫ ꯀꯔꯤ ꯋꯥꯅꯣ ꯇꯥꯗ? ꯅꯨꯄꯤ ꯑꯃꯒꯤ ꯃꯈꯨꯠꯇ ꯁꯤꯕ ꯈꯨꯗꯣꯞꯄꯨ ꯇꯥꯗ ꯈꯨꯗꯣꯞꯅꯦ ꯇꯥ ꯍꯥꯏꯕꯤꯕꯁꯤꯕꯨ? ꯇꯥꯗꯕꯨ ꯀꯔꯝꯕ ꯃꯤꯅꯣ? ꯀꯔꯤ ꯌꯥꯝꯃꯅꯤ? ꯃꯁꯤ ꯅꯨꯄꯤꯁꯤ ꯃꯁꯤ ꯑꯐꯥꯎꯕꯤꯅꯤꯀꯣ ꯃꯁꯦ꯫ ꯑꯩ ꯈꯨꯗꯣꯞꯅꯤꯅ ꯑꯩꯅ ꯍꯧꯖꯤꯛꯇ ꯁꯥꯔ ꯄꯣꯔꯛꯏꯕꯅꯤꯅꯦ꯫ ꯇꯥꯗ, ꯃꯤꯒꯤ ꯃꯈꯨꯠꯇ ꯁꯤꯕ ꯈꯨꯗꯣꯞ ꯑꯁꯤ ꯇꯥꯗꯤ ꯈꯨꯗꯣꯞꯅꯤꯒ ꯍꯥꯏꯕꯤꯔꯤꯗꯨꯕꯨ ꯇꯥꯗꯕꯨ ꯀꯔꯝꯕ ꯃꯤ ꯑꯣꯏꯕꯤꯔꯕꯅꯣ? ꯑꯁ, ꯃꯁꯤ ꯋꯥꯟꯗꯔꯅꯦꯕ ꯅꯣꯔꯣꯛ꯫ ꯀꯔꯤꯅꯣ ꯏꯕꯦꯝꯃ, ꯄꯤꯔꯝꯃꯨꯅꯦ ꯑꯩ ꯈꯨꯗꯣꯞꯅꯤꯅꯦ꯫ ꯇꯥꯗ, ꯃꯁꯤ ꯏꯁꯥꯒꯤ ꯈꯨꯗꯣꯞꯅꯤ꯫ ꯏꯃꯥ ꯏꯄꯥꯅ ꯊꯣꯟꯕꯤꯔꯛꯄ, ꯈꯪꯉꯕ? ꯃꯁꯤ ꯇꯥꯗ ꯂꯝꯃꯦꯁꯦ ꯃꯨꯟꯕꯤ ꯍꯥꯏꯕꯤꯔꯣ? ꯉꯝꯃꯦꯅ ꯃꯁꯤ ꯅꯨꯄꯤ꯫ ꯍꯥꯏ, ꯇꯧꯅꯨꯀꯣ꯫ ꯅꯨꯄꯤ ꯐꯨꯕ ꯇꯧꯍꯩꯗ ꯍꯩꯗ ꯍꯧꯅꯗꯦꯅ ꯇꯧꯅꯤ꯫ ꯆꯩꯐꯝ ꯅꯥꯏꯗꯕꯗꯅ ꯅꯅꯥꯇꯣꯟ ꯄꯨꯡ ꯄꯥꯏꯁꯤꯜꯂ ꯅꯪꯅꯦ꯫ ꯅꯪ ꯅꯅꯥꯇꯣꯟ ꯄꯨꯡ ꯄꯥꯏꯁꯤꯜꯂ ꯅꯪ ꯀꯥꯡꯈꯠꯇ ꯄꯣꯛꯈꯥꯏ ꯁꯤꯅꯤ ꯅꯪ꯫ ꯇꯥꯗ, ꯇꯥꯗ, ꯑꯩꯈꯣꯏ ꯅꯨꯄꯤ ꯃꯆꯥ ꯑꯃꯗꯒꯤ ꯅꯪ ꯂꯥꯎ ꯆꯠꯄꯁꯤꯗ ꯀꯅꯥ ꯌꯥꯎꯒꯦ ꯍꯥꯏꯅ ꯇꯥꯗꯅ ꯑꯩꯉꯣꯟꯗ ꯐꯨꯕꯤꯒꯦ ꯍꯥꯏꯕꯤꯕ꯭ꯔꯣ? ꯑꯦ, ꯅꯪ ꯐꯨꯕꯗꯨꯗ ꯅꯨꯄꯤ ꯐꯨꯕ ꯅꯨꯡꯉꯥꯏꯇꯦꯅ ꯇꯧꯔꯦ꯫ ꯑꯩ ꯆꯩꯐꯝ ꯅꯥꯏꯗꯅ ꯅꯅꯥꯇꯣꯟ ꯄꯥꯏꯁꯤꯜꯂꯨꯔꯥ? ꯇꯥꯗ, ꯇꯥꯗꯅꯁꯨ ꯅꯠꯇꯦ, ꯑꯩ ꯅꯥꯇꯣꯟ ꯄꯥꯏ ꯂꯥꯎꯅꯤ꯫ ꯑꯦ, ꯄꯤꯔꯝꯃꯣꯏꯗ꯭ꯔꯣ? ꯇꯥꯗ, ꯅꯠꯇꯦ, ꯈꯪꯖꯩ, ꯑꯩ ꯉꯁꯤ ꯃꯈꯨꯠꯇ ꯇꯥꯗ ꯃꯨꯟꯕꯤ ꯍꯥꯏꯕꯤꯕ꯭ꯔꯣ? ꯑꯩ ꯀꯩ ꯌꯥꯝ ꯉꯝꯃꯤꯅꯦ? ꯉꯝꯃꯤꯗꯣ ꯀꯩ ꯏꯕꯦꯝꯃ ꯄꯤꯔꯝꯃꯨꯅꯦ꯫ ꯑꯩꯅ ꯇꯥꯗ ꯀꯩꯗꯧꯕ ꯄꯤꯅꯤ? ꯅꯈꯨꯠꯇ ꯌꯥꯎꯔꯤꯕ ꯁꯤꯗꯣ ꯅꯪ ꯏꯖꯠ ꯃꯥꯡꯉꯤꯗꯣ꯫ ꯑꯩꯅ ꯇꯥꯗ ꯅꯠꯇꯦ, ꯑꯩ ꯈꯨꯠꯇ ꯈꯨꯗꯣꯞꯁꯦ ꯂꯧꯊꯣꯛ ꯂꯥꯎ ꯅꯠꯇꯦ ꯂꯩꯔꯒ꯫ ꯀꯔꯤ ꯅꯨꯄꯤꯅꯣ ꯁꯦ? ꯑꯦ, ꯅꯪꯅ ꯄꯤꯔꯝ ꯉꯝꯗ꯭ꯔꯥ? ꯉꯥꯏꯈꯣꯅꯦ ꯍꯥꯏ꯫ ꯀꯔꯤꯅꯣ ꯏꯕꯨꯡꯉꯣ ꯍꯣꯏ, ꯏꯕꯦꯝꯃ ꯍꯣꯏ ꯇꯧꯔꯤꯕꯁꯤꯗꯤ? ꯍꯩ, ꯍꯩ, ꯍꯟꯗꯣꯛ, ꯍꯟꯗꯣꯛ, ꯂꯥꯏ ꯁꯣꯛꯀꯅꯤ꯫ ꯏꯃꯥ, ꯑꯩ ꯑꯥꯝꯅꯤ ꯆꯥꯛ ꯊꯣꯡꯕ ꯆꯠꯄꯅꯦ, ꯑꯗꯨꯒ ꯀꯗꯥꯏꯗ ꯈꯜꯂꯤ ꯈꯜꯂꯤ ꯉꯥꯎꯁꯟꯅꯔꯤꯕꯅꯣ? ꯑꯁ, ꯑꯩ ꯒꯥꯔꯤ ꯐꯜꯗ꯫ ꯀꯔꯤꯅꯣ ꯏꯕꯨꯡꯉꯣ, ꯑꯩ ꯉꯥꯎ ꯉꯥꯎꯁꯟꯅꯔꯒ ꯅꯨꯄꯤ ꯋꯥꯔꯛꯄꯕꯨ ꯂꯝꯖꯥꯎ ꯁꯣꯔꯣꯛꯇ? ꯀꯔꯤꯅꯣ ꯅꯪ ꯇꯧꯔꯤꯗꯣ? ꯑꯗꯨꯝ ꯍꯧꯅꯕ꯭ꯔꯣ? ꯅꯪ ꯌꯨꯝꯗ ꯄꯨꯁꯜꯂꯒ ꯋꯥꯔꯛꯄ ꯌꯥꯗ꯭ꯔꯣ? ꯀꯩꯅꯣ ꯏꯕꯦꯝꯃ? ꯅꯪꯗꯨ ꯈꯤ ꯍꯦꯟꯃꯜꯂꯤꯍꯦ꯫ ꯅꯠꯇꯦ, ꯅꯤꯄꯥꯁꯤꯅ ꯆꯠꯈꯤꯅꯨ ꯍꯥꯏꯔꯗꯤ ꯀꯣꯛ ꯆꯠꯈ꯭ꯔꯅꯨꯗꯅ꯫ ꯅꯪꯅ ꯂꯩꯒꯗꯕ ꯄꯣꯠꯇꯨ ꯀꯣꯟꯅ ꯂꯩꯕ ꯌꯥꯏ, ꯅꯣꯏꯅ ꯉꯥꯡꯅꯕ ꯑꯩ ꯂꯣꯏ ꯇꯥꯏꯅꯦ꯫ ꯅꯪ ꯄꯣꯠ ꯂꯩꯔꯨꯒꯦ, ꯀꯩꯊꯦꯜ ꯀꯥꯒꯦ ꯁꯤ ꯅꯠꯇ꯭ꯔꯣ? ꯑꯗꯨ ꯅꯤꯄꯥꯁꯤꯅ ꯆꯩꯕ ꯅꯠꯇ꯭ꯔꯣ? ꯑꯩ ꯇꯥꯏꯌꯦꯝꯅꯦ꯫ ꯀꯔꯤ ꯊꯣꯏꯅ ꯉꯥꯎ ꯉꯥꯎꯁꯟꯅꯔ ꯎꯁꯤꯠ ꯊꯑꯣꯏꯗꯕ? ꯀꯔꯤꯅꯣꯅꯦ ꯑꯩꯒ ꯇꯧꯔꯤ ꯏꯃꯨꯡ ꯃꯅꯨꯡ ꯂꯣꯝꯗ ꯄꯨꯁꯜꯂꯛꯑꯦꯅ ꯇꯧꯔꯤꯁꯦ ꯑꯩꯒꯥꯅ? ꯀꯩꯅꯣ ꯏꯃꯨꯡ ꯃꯅꯨꯡ ꯍꯥꯏꯁꯦ ꯏꯕꯨꯡꯉꯣꯒ ꯅꯣꯏ ꯑꯅꯤ ꯂꯥꯛꯃꯤꯟꯅꯕꯗꯣ ꯏꯕꯦꯝꯃꯒ? ꯂꯥꯛꯃꯤꯟꯅꯕꯅꯦ꯫ ꯑꯗꯨꯒ ꯂꯥꯛꯃꯤꯟꯅꯔꯒ ꯂꯝꯖꯥꯎ ꯁꯣꯏꯔꯗꯤ ꯗꯣꯝ ꯗꯣꯝ ꯍꯦꯛꯇ ꯐꯨꯕ ꯅꯠꯇꯦ, ꯀꯔꯝꯕ ꯑꯥꯏꯟꯅꯣ ꯑꯗꯨꯕꯨ ꯍꯧꯅꯕ꯭ꯔꯣ? ꯃꯤꯒꯤ ꯃꯈꯨꯜ ꯍꯟꯕ ꯉꯝꯗꯕ ꯅꯨꯄꯤꯁꯤꯅ ꯐꯨꯕꯒꯤ ꯏꯕꯨꯡꯉꯣꯗ ꯑꯣꯟꯁꯤꯜꯂꯒ ꯂꯥꯏꯁꯤꯅ ꯅꯃꯥꯏꯗ ꯊꯥꯖꯤꯜꯂꯛꯎꯔꯣ? ꯑꯩ ꯌꯥꯝꯅ ꯚꯥꯕ ꯑꯃꯗ ꯄꯣꯔꯦꯅꯦ꯫ ꯅꯨꯄꯤ ꯃꯆꯥꯁꯦ, ꯃꯁꯦ ꯑꯩꯒꯤ ꯏꯃꯨꯡ ꯃꯅꯨꯡꯒꯤ ꯅꯨꯄꯤ ꯅꯠꯇꯦꯌꯦ꯫ ꯀꯅꯥꯅꯣ ꯑꯗꯨꯗꯤ? ꯂꯝꯕꯦꯟ ꯆꯠꯂꯝꯕꯅꯦ꯫ ꯂꯝꯕꯦꯟ ꯆꯠꯂꯝꯕ? ꯃꯥꯅ ꯑꯩ ꯁꯅꯥ ꯈꯨꯗꯣꯞ ꯑꯃ ꯂꯥꯛꯈ꯭ꯔꯤꯕꯅꯦ꯫ ꯀꯔꯤꯅꯣ ꯍꯥꯏꯔꯤꯁꯤꯕꯣ? ꯀꯌꯥꯗ ꯉꯝꯃꯤ ꯅꯨꯄꯥꯅꯣ ꯁꯤꯕꯣ? ꯁꯅꯥ ꯈꯨꯗꯣꯞ ꯂꯥꯛꯄ? ꯍꯔꯦ, ꯍꯔꯦ꯫ ꯑꯩ ꯋꯥꯔꯤꯁꯤꯗꯤ ꯍꯪꯒꯠꯆꯒꯦꯕ꯫ ꯑꯗꯨꯗꯤ ꯑꯩꯈꯣꯏ ꯏꯕꯨꯡꯉꯣ꯫ ꯑꯩꯁꯨ ꯐꯔꯦ, ꯐꯔꯦ, ꯏꯁꯣꯔ ꯑꯃ ꯌꯥꯎꯔꯤ꯫ ꯚꯒꯋꯥꯟ ꯌꯦꯡꯉꯛꯏ ꯀꯥꯟꯗꯅꯦ꯫ ꯑꯩꯈꯣꯏꯗꯁꯨ ꯍꯥꯏꯅꯨ ꯏꯕꯦꯝꯃ, ꯅꯪꯁꯨ ꯇꯥꯎ ꯋꯥꯔꯤꯁꯦ꯫ ꯑꯩ ꯍꯣꯏꯕꯨꯡꯗ ꯁꯅꯥ ꯑꯃ ꯁꯥꯖꯔꯨꯕꯅꯦ꯫ ꯁꯅꯥꯁꯦ ꯁꯤꯖꯤꯜꯂꯒ ꯌꯥꯛꯁꯥ ꯑꯩꯅ ꯅꯨꯡꯉꯥꯏ ꯂꯥꯡꯕꯗ ꯏꯕꯦꯝꯃꯁꯨ ꯆꯠꯂꯝꯃꯦ꯫ ꯑꯩ ꯀꯅꯥꯅ ꯌꯥꯛꯁꯤ, ꯏꯔꯣꯏꯁꯦꯝ ꯌꯧꯖꯒꯗꯕꯅꯦ꯫ ꯏꯔꯣꯏꯁꯦꯝꯗꯒꯤ? ꯏꯕꯦꯝꯃꯁꯨ ꯂꯝꯁꯥꯡ ꯌꯧꯒꯗꯕꯅꯦ꯫ ꯂꯝꯁꯥꯡ ꯌꯧꯗꯧꯕ? ꯃꯥ ꯍꯥꯏꯅ ꯂꯝꯕꯦꯟꯅꯤꯅꯦ꯫ ꯂꯝꯕꯦꯟ꯫ ꯑꯗꯨ ꯆꯠꯃꯤꯟꯅꯈ꯭ꯔꯣ ꯌꯥꯔꯦꯅꯦ꯫ ꯀꯔꯤꯅꯣ ꯁꯤꯗꯤ? ꯀꯩꯅꯣ ꯂꯝꯕꯦꯟ ꯁꯥꯡꯅ ꯊꯤꯟꯅꯔꯤ ꯀꯩꯅꯣ? ꯆꯠꯃꯤꯟꯅꯔꯤꯕꯅꯦ ꯑꯩꯒ꯫ ꯍꯣꯏꯅꯦ꯫ ꯈꯨꯗꯣꯞꯁꯦ ꯑꯝꯇ ꯆꯥꯕ꯭ꯔꯥ ꯌꯦꯡꯒꯦ ꯇꯥꯗꯅ ꯁꯤꯔꯒ ꯄꯤꯌꯨ ꯌꯥꯗ꯭ꯔꯤꯕꯅꯦ ꯑꯩ ꯀꯣꯟꯊꯣꯡꯗꯒꯤ ꯍꯦꯟꯗꯣꯛꯄꯅꯦ꯫ ꯀꯔꯤ ꯋꯥꯉꯥꯡ ꯁꯉꯥꯡꯅꯣ ꯁꯤꯗꯤ? ꯏꯕꯦꯝꯃ, ꯅꯤꯄꯥꯁꯤꯅ ꯍꯥꯏꯔꯤꯁꯤ ꯆꯨꯝꯕ꯭ꯔꯣ? ꯀꯗꯥꯏꯗꯒꯤꯅꯣ ꯅꯣꯏꯒ? ꯑꯩ ꯅꯤꯄꯥꯁꯤꯒꯤ ꯈꯨꯗꯣꯞ ꯀꯣꯟꯖꯔꯨꯏꯅꯦ꯫ ꯑꯗꯨ ꯄꯨꯗꯨꯅ ꯂꯥꯛꯑꯦ, ꯅꯪꯅ ꯆꯥꯕ꯭ꯔꯥ ꯌꯦꯡꯒꯦ ꯍꯥꯏꯔꯒ ꯅꯪꯅ ꯁꯤꯖꯟꯈꯤꯑꯦ꯫ ꯁꯤꯕ꯭ꯔꯥ ꯁꯤꯗꯕ꯭ꯔꯥ? ꯑꯩꯒ, ꯀꯔꯤ ꯋꯥꯅꯣꯗ? ꯍꯥ? ꯅꯨꯄꯥ ꯍꯥꯏꯁꯤꯗꯤ ꯈꯨꯗꯣꯞ ꯑꯣꯏꯅ ꯀꯔꯝꯍꯥꯏꯅ ꯂꯧꯔ ꯁꯤꯗꯣꯏꯅꯣꯅꯦ ꯑꯩꯒ? ꯆꯨꯝꯃꯤ꯫ ꯏꯁꯥꯒꯤ ꯈꯨꯗꯣꯞ, ꯏꯃꯥ ꯏꯄꯥꯅ ꯊꯝꯕꯤꯔꯛꯄ ꯈꯨꯗꯣꯞ ꯑꯁꯤ ꯃꯥꯅ ꯂꯪꯈꯥꯁꯦ ꯑꯩ ꯐꯨꯗ ꯃꯨꯟꯒꯦ ꯇꯧꯔꯤꯕꯅꯤꯅꯦ ꯑꯩꯒ꯫ ꯍꯔꯦ, ꯍꯔꯦ, ꯏꯕꯨꯡꯉꯣ ꯍꯣꯏ, ꯃꯇꯝꯁꯦ ꯃꯃꯥꯡꯉꯩꯒꯤ ꯋꯥꯔꯤꯗꯣ ꯇꯧꯔꯅꯨ, ꯍꯧꯖꯤꯛꯇꯤ ꯆꯥꯎꯈꯠꯂꯕꯅꯤ, ꯀꯥꯟꯅꯗꯦ, ꯉꯥꯎꯁꯟꯅꯅꯨꯀꯣ꯫ ꯀꯌꯥ ꯉꯝꯃꯤꯅꯣ? ꯃꯤꯒꯤ ꯂꯝꯕꯤ ꯆꯠꯄ ꯑꯉꯥꯡ ꯅꯨꯄꯤꯗꯒꯤ ꯐꯣꯠꯆꯤꯒ ꯃꯨꯟꯕ ꯅꯣꯏꯒꯤ ꯉꯥꯎꯁꯟꯅꯕꯗꯣ ꯇꯧꯔꯅꯨ꯫ ꯐꯣꯔ ꯆꯥꯕ꯭ꯔꯣ? ꯀꯗꯥꯏꯗꯒꯤꯅꯣꯅꯦ ꯑꯩ ꯐꯣꯔ ꯆꯥꯕ? ꯅꯣꯏ ꯐꯣꯔ ꯆꯥꯕꯁꯤꯕꯨ ꯀꯩꯅꯣ, ꯁꯅꯥ ꯈꯨꯗꯣꯞ ꯄꯨ ꯌꯥꯗꯕꯁꯦ ꯀꯔꯤꯒꯤꯅꯣꯅꯦ? ꯑꯩ ꯐꯣꯔ ꯆꯥꯕ ꯅꯠꯇꯦ, ꯑꯩ ꯚꯒꯋꯥꯟꯅ ꯁꯥꯈꯤ, ꯑꯩ ꯐꯣꯔ ꯆꯥꯕ ꯅꯠꯇꯦ꯫ ꯚꯒꯋꯥꯟ ꯀꯥꯏꯅ ꯂꯥꯏ ꯑꯃ ꯄꯥꯏꯔꯦꯅ ꯑꯩꯉꯣꯟꯗꯗꯤ ꯌꯦꯡꯁꯤꯟꯅ ꯍꯥꯏꯖꯤꯜꯂꯤ꯫ ꯑꯩꯉꯣꯟꯗ ꯁꯥꯈꯤ ꯑꯣꯏꯍꯟꯅ ꯑꯩꯕꯨ ꯃꯤꯋꯥ ꯇꯥꯍꯟꯒꯦꯔꯣ? ꯑꯩ ꯏꯁꯣꯔ꯫ ꯃꯁꯤ ꯅꯨꯄꯥꯁꯤ ꯅꯪꯕ ꯐꯣꯔꯒꯁꯦ ꯆꯥꯔꯝꯗꯧ ꯃꯥꯜꯂꯤꯀꯣ ꯑꯩꯒ꯫ ꯍꯣꯏꯅꯦ, ꯅꯪꯒꯤ ꯁꯅꯥ ꯈꯨꯗꯣꯞ꯫ ꯍꯣꯏ, ꯑꯩꯒ꯫ ꯑꯗꯨꯗ ꯃꯥꯅ ꯄꯤꯌꯨ ꯍꯥꯏꯔꯤꯕ꯫ ꯄꯤꯌꯨ ꯍꯥꯏꯅꯦ ꯑꯩꯒ꯫ ꯃꯨꯜꯂꯤꯕ꯫ ꯄꯤꯌꯨ ꯌꯥꯗ꯭ꯔꯒ ꯃꯥꯅ ꯑꯩꯉꯣꯟꯗꯩ ꯃꯨꯟꯒꯦ ꯇꯧꯔꯤꯕ꯫ ꯃꯨꯟꯒꯦ ꯇꯧꯔꯤꯕ꯫ ꯍꯣꯏ, ꯑꯩꯒ꯫ ꯑꯗꯨꯒꯤ ꯈꯟꯅꯔꯤꯕ꯫ ꯃꯥꯅꯦ, ꯃꯥꯅꯦ꯫ ꯐꯦꯜ ꯑꯣꯏꯔꯦ ꯋꯥꯔꯤꯗꯣ꯫ ꯂꯦꯡꯈ꯭ꯔꯣ, ꯀꯩꯅꯣ? ꯍꯧꯖꯤꯛ ꯌꯥꯔꯣꯏ, ꯑꯩ ꯍꯧꯖꯤꯛ ꯀꯣꯔꯠ ꯌꯧꯅꯤ, ꯍꯧꯖꯤꯛ꯫ ꯀꯔꯤ ꯅꯨꯄꯤ ꯃꯆꯥ ꯑꯁꯤ ꯃꯥ ꯁꯤꯕ? ꯀꯣꯔꯠꯇ ꯄꯨꯈ꯭ꯔꯅꯤ꯫ ꯅꯨꯄꯤ ꯃꯆꯥ ꯁꯤꯕ ꯈꯨꯗꯣꯞꯁꯦ꯫ ꯑꯩ ꯅꯪꯒꯤꯅꯤ? ꯅꯪꯒꯤꯅꯤ꯫ ꯑꯣ, ꯑꯗꯣ ꯃꯥꯅ ꯅꯪꯉꯣꯟꯗꯒꯤ ꯂꯧꯈꯤꯕ? ꯂꯧꯈꯤꯕꯅꯤ꯫ ꯃꯨꯟꯕ꯭ꯔꯣ? ꯂꯧꯈꯤꯕꯅꯤ꯫ ꯆꯨꯝꯅ ꯂꯧꯕ꯫ ꯑꯩ ꯅꯪꯅ ꯁꯤꯌꯨ ꯍꯥꯏꯗꯅ ꯄꯤꯕ꯫ ꯄꯤꯕ꯫ ꯋꯥ ꯂꯣꯏꯔꯦ꯫ ꯀꯔꯤꯒꯤ? ꯀꯔꯤ ꯂꯣꯏꯗꯅꯤ? ꯀꯔꯤꯒꯤ? ꯅꯨꯄꯤ ꯃꯆꯥ ꯑꯁꯤꯅ ꯇꯥꯗꯒꯤ ꯁꯅꯥ ꯈꯨꯗꯣꯞꯇꯣ ꯑꯝꯇ ꯌꯦꯡꯒꯦ ꯁꯤ ꯅꯠꯇ꯭ꯔꯣ? ꯏꯕꯦꯝꯃ ꯌꯦꯡꯉꯨ ꯁꯤꯗꯅꯤ꯫ ꯑꯗꯨꯅ ꯅꯪꯅ ꯄꯤꯕꯅꯦꯕ꯫ ꯄꯤꯕꯅꯤ꯫ ꯃꯥꯅ ꯂꯧꯕꯅꯦꯕ꯫ ꯃꯥꯅꯦ, ꯃꯥꯅꯦ꯫ ꯑꯗꯨ ꯅꯪꯅ ꯄꯤꯔꯝꯃꯣ ꯁꯤꯅꯦꯕ꯫ ꯄꯤꯊꯣꯛꯈ꯭ꯔꯕꯅꯦꯕ꯫ ꯃꯥꯅꯦ꯫ ꯋꯥ ꯂꯣꯏꯔꯦ꯫ ꯀꯔꯤ ꯕꯤꯆꯥꯔ ꯇꯧ ꯍꯥꯏꯗꯥꯏꯅꯦ? ꯑꯗꯨ ꯀꯔꯤ ꯕꯤꯆꯥꯔ? ꯌꯥꯗ꯭ꯔ ꯄꯤꯈ꯭ꯔ ꯅꯠꯇ꯭ꯔꯣ? ꯀꯣꯔꯠꯇ ꯄꯨꯈꯠꯀꯅꯤ ꯍꯧꯖꯤꯛ꯫ ꯀꯣꯔꯠꯇ? ꯀꯣꯔꯠ ꯌꯧꯒꯦ ꯀꯩꯀꯥ ꯃꯆꯤꯟ ꯇꯧ ꯌꯥꯏ꯫ ꯐꯨꯇꯥꯅꯤ ꯇꯧꯔꯦ ꯍꯦ꯫ ꯃꯥ ꯅꯨꯄꯤ ꯃꯆꯥꯁꯨ ꯀꯣꯔꯠꯇ ꯄꯨꯈꯠꯀꯅꯤ ꯍꯧꯖꯤꯛ꯫ ꯑꯗꯨ ꯅꯨꯄꯤ ꯃꯆꯥ ꯃꯤ ꯑꯁꯤ ꯅꯤꯄꯥꯁꯤꯅ ꯍꯥꯏꯔ ꯆꯨꯝꯃꯗꯤ ꯄꯤꯊꯣꯛꯈꯣꯗꯅ꯫ ꯀꯗꯥꯏꯗꯒꯤ ꯋꯥꯅꯣ ꯇꯧꯔꯤꯗꯣ? ꯀꯩꯅꯣ ꯅꯪꯁꯨ ꯍꯦꯟꯃꯜꯂꯤꯗ ꯀꯩꯅꯣꯗ? ꯀꯔꯤ ꯋꯥꯅꯣ ꯂꯩꯒꯦ? ꯀꯩꯅꯣ? ꯅꯨꯄꯤ ꯃꯆꯥ ꯑꯃ ꯁꯦꯝꯕ ꯈꯨꯗꯣꯞꯄꯨ ꯅꯨꯄꯥꯁꯤ ꯂꯥꯛꯀꯦ ꯇꯧꯔꯦ꯫ ꯑꯩꯅ ꯅꯨꯄꯥꯁꯤ ꯃꯤꯆꯪ ꯆꯪꯕꯤ ꯀꯩꯗꯧꯕꯩꯅꯣ? ꯑꯗꯨ ꯅꯪ ꯅꯨꯄꯥꯁꯤꯗꯩ ꯈꯨꯗꯣꯞ ꯂꯧꯕ꯭ꯔꯥ? ꯑꯩꯌꯥ ꯂꯧꯖꯗꯦꯕ꯫ ꯂꯧꯗꯦ? ꯂꯧꯗꯦ, ꯂꯧꯗꯦ꯫ ꯚꯒꯋꯥꯟꯅ ꯁꯥꯈꯤ꯫ ꯑꯩꯌꯥ ꯚꯒꯋꯥꯟ ꯅꯪꯅ ꯁꯥꯈꯤ ꯑꯣꯏꯖꯒꯦ꯫ ꯑꯣ, ꯑꯗꯨꯗꯤ ꯇꯁꯦꯡꯅ ꯂꯧꯗꯦ꯫ ꯇꯁꯦꯡꯅ ꯂꯧꯗꯦꯕꯨ꯫ ꯀꯦꯁ ꯇꯧꯔꯨꯔꯅꯨ, ꯅꯪ ꯆꯣꯞꯀꯅꯤ꯫ ꯀꯔꯤꯒꯤ ꯑꯩꯒꯤ? ꯆꯣꯞꯇꯗꯤ꯫ ꯀꯝꯗꯧ ꯆꯣꯞꯀꯗꯣꯏꯅꯣ? ꯅꯨꯄꯤꯒ ꯅꯨꯄꯥꯒ ꯀꯦꯁ ꯊꯥꯡꯒꯠꯅꯔꯗꯤ ꯅꯨꯄꯥꯅ ꯆꯣꯞꯐꯝ ꯊꯣꯛꯇ꯭ꯔꯣ? ꯀꯝꯗꯧꯅ? ꯏꯆꯦ, ꯁ꯭ꯋꯥꯏ ꯂꯥꯎꯅ ꯍꯥꯏ, ꯅꯨꯄꯤ ꯃꯆꯥꯁꯤ ꯇꯥꯍꯟꯒꯅꯨꯅꯦ꯫ ꯀꯔꯤꯅꯣ? ꯑꯣ, ꯁꯨꯝꯗꯧꯕꯅꯤ, ꯃꯥꯅ ꯀꯦꯁ ꯊꯥꯡꯒꯠꯂꯛꯀꯗꯧꯔꯤꯁꯦ꯫ ꯖꯖꯗ꯫ ꯑꯆꯧꯕꯗꯨꯗꯅꯦ꯫ ꯍꯥ, ꯕꯥꯕꯨ ꯁꯥꯍꯦꯕ, ꯁꯨꯝꯗꯧꯗꯅ ꯅꯨꯄꯥꯁꯤꯅ ꯁꯅꯥ ꯈꯨꯗꯣꯞ ꯑꯩꯒꯤ ꯂꯥꯛꯄꯤꯕꯅꯤ, ꯑꯩꯗꯤ ꯃꯉꯣꯟꯗꯩ ꯁꯅꯥ ꯈꯨꯗꯣꯞ ꯂꯧꯗꯦ ꯍꯥꯏꯗꯅ ꯌꯦꯠꯅꯔꯤꯅꯤꯅꯦ꯫ ꯌꯦꯠꯅꯔꯤꯕꯅꯤ꯫ ꯅꯪꯅ ꯃꯔꯣꯜ ꯑꯃ ꯂꯧꯏ ꯁꯤꯅꯤꯅꯦ꯫ ꯃꯥꯅꯦ꯫ ꯑꯗꯨ ꯀꯦꯁ ꯑꯗꯨ ꯊꯥꯡꯒꯠꯂꯨꯅꯨ, ꯅꯪ ꯆꯣꯞꯀꯅꯦ꯫ ꯀꯝꯗꯧ ꯆꯣꯞꯇꯣꯔꯤꯕ ꯑꯩꯒ? ꯏꯃꯥ, ꯅꯨꯄꯤ ꯑꯁꯤꯅ ꯖꯖ ꯁꯥꯍꯦꯕ, ꯍꯥꯏꯔꯤꯕ ꯅꯨꯄꯥ ꯑꯁꯤꯅ ꯑꯩꯕꯨ ꯀꯣꯏ, ꯑꯩꯅ ꯃꯉꯣꯟꯗ ꯂꯩꯖꯅꯤꯡꯗꯦ ꯍꯥꯏ, ꯃꯥꯅ ꯑꯩꯉꯣꯟꯗ ꯄꯩꯁꯥ ꯌꯥꯝꯅ ꯄꯤ, ꯁꯅꯥ ꯈꯨꯗꯣꯞꯀ ꯄꯪꯊꯣꯟꯗ ꯊꯣꯟꯕꯤ, ꯑꯗꯨꯗ ꯃꯣꯏ ꯃꯌꯨꯝꯗ ꯆꯠꯁꯤ ꯌꯥꯗꯗꯅ ꯑꯩꯕꯨ ꯁꯅꯥ ꯈꯨꯗꯣꯞ ꯃꯨꯜꯂꯤꯅꯦ ꯍꯥꯏꯔꯗꯤ ꯅꯪ ꯀꯦꯁ ꯑꯗꯨ ꯃꯥꯡꯗ꯭ꯔꯤꯕꯣ? ꯍꯣꯏꯅꯦ, ꯃꯥꯅ ꯑꯣꯟꯈꯠꯂꯗꯤ꯫ ꯀꯗꯥꯏꯗꯒꯤ ꯅꯥꯇꯩ ꯆꯥꯗ ꯑꯗꯨꯒꯨꯝꯕ ꯊꯕꯛ ꯇꯧꯅꯨ꯫ ꯀꯩꯁꯨ ꯂꯥꯛꯑꯣ꯫ ꯂꯥꯛꯑꯣ, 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 ꯊꯤꯟꯕꯤꯔꯝꯒꯦ ꯀꯩ ꯌꯧꯗꯅ꯫ ꯀꯣꯔꯠ ꯌꯧꯈꯤꯅꯤ ꯑꯩ꯫ ꯀꯣꯔꯠ ꯌꯧꯅꯤ? ꯀꯣꯔꯠ ꯌꯧꯅꯤ꯫ ꯀꯩꯅꯣꯅꯦ, ꯑꯗꯨꯗꯤ ꯅꯣꯏ ꯑꯅꯤ ꯂꯩꯍꯧꯔꯣ, ꯑꯩ ꯆꯠꯈ꯭ꯔꯒꯦ꯫ ꯃꯤ ꯆꯥꯛ ꯊꯣꯡꯕ ꯑꯃ ꯂꯩꯌꯦ꯫ ꯑꯩꯅ ꯉꯥꯏꯕꯤꯈꯣ꯫ ꯑꯩꯅ ꯆꯨꯝꯅ ꯇꯧꯕꯤꯗ꯭ꯔꯗꯤꯅꯦ, ꯑꯩꯅ ꯆꯠꯄ ꯌꯥꯔꯣꯏ꯫ ꯁꯔꯀꯥꯔꯅ ꯇꯣꯛꯑꯣ, ꯀꯣꯔꯠ ꯌꯧꯅꯤ ꯌꯧꯅꯤ꯫ ꯀꯣꯔꯠ ꯌꯧꯅꯤ? ꯀꯣꯔꯠ ꯌꯧꯅꯤ꯫ ꯑꯩꯁꯨ ꯆꯠ ꯌꯥꯗꯦ꯫ ꯆꯠꯄ ꯌꯥꯗꯦ, ꯀꯔꯤꯒꯤ? ꯑꯩꯅ ꯁꯥꯈꯤ ꯑꯣꯏꯔꯕ ꯅꯪ ꯃꯄꯨꯡ ꯐꯥꯅ ꯎꯕꯤꯔꯝꯃꯣ꯫ ꯑꯩꯒ ꯍꯧꯖꯤꯛ ꯗꯥꯏꯔꯦꯛ ꯈꯪꯉꯕꯅꯤꯅ꯫ ꯍꯩꯃꯥ, ꯑꯩꯗꯤ ꯃꯤꯒꯤ ꯎꯁꯣꯞ ꯆꯥꯕꯒꯤ ꯑꯍꯜ ꯂꯃꯟ ꯉꯥꯏꯅꯔꯝꯕꯅꯤ ꯆꯥꯛ ꯊꯣꯡꯕꯒꯤ꯫ ꯆꯥꯛꯇꯣ ꯍꯌꯦꯡ ꯀꯣꯟꯅ ꯊꯣꯡꯉꯣ꯫ ꯀꯔꯤꯅꯣ ꯍꯥꯏꯔꯤꯁꯤꯕꯣ? ꯀꯗꯥꯏꯗꯒꯤ ꯑꯩꯅ ꯍꯥꯟꯅ ꯊꯦꯡꯅꯔꯕꯅꯤꯅ꯫ ꯅꯣꯏꯒꯤ ꯁꯥꯈꯤ ꯑꯣꯏꯕꯒꯤ ꯂꯨꯄꯥ ꯀꯌꯥ ꯄꯤꯗꯧꯔꯤ? ꯃꯇꯤꯛ ꯆꯥꯅ ꯈꯥꯏꯅꯤ꯫ ꯀꯣꯔꯠꯇ ꯁꯥꯈꯤ ꯌꯥꯎꯗꯦ, ꯀꯣꯔꯠꯇ ꯃꯋꯥ ꯂꯧꯗꯦꯕ꯫ ꯑꯣ, ꯁꯥꯈꯤ ꯌꯥꯎꯗꯕ ꯋꯥꯕꯨ ꯋꯥ ꯑꯣꯏ ꯉꯥꯡꯅꯕ ꯍꯧꯅꯕ꯭ꯔꯣ? ꯀꯣꯔꯠꯅ ꯌꯥꯔꯣꯏ ꯃꯗꯣ꯫ ꯀꯣꯔꯠꯅ ꯌꯥꯔꯣꯏ꯫ ꯑꯩ ꯁꯥꯈꯤ ꯑꯣꯏꯇꯥꯔꯦ꯫ ꯀꯔꯝꯕꯅꯣ ꯇꯧꯔꯤꯁꯤ? ꯃꯤꯒꯤ ꯎꯁꯣꯞꯇꯨꯗꯤ ꯀꯥꯏꯔꯦꯅꯦ꯫ ꯐꯔꯦ ꯏꯕꯨꯡꯉꯣ, ꯐꯔꯦ, ꯅꯣꯏꯅ ꯁꯦꯟ ꯊꯨꯝ ꯌꯥꯝ ꯄꯤꯅꯤ ꯍꯥꯏꯔꯗꯤ ꯏꯌꯥꯝꯕ, ꯄꯥꯎ ꯆꯦꯟꯈꯤꯒꯦ꯫ ꯅꯤꯄꯥꯝꯆꯥ ꯒꯥꯔꯤ ꯇꯣꯡꯐꯝ ꯂꯥꯛꯑꯦ ꯇꯣ꯫ ꯑꯩ ꯏꯕꯨꯡꯉꯣ, ꯋꯥ ꯑꯝꯇ ꯍꯥꯏꯒꯦ, ꯍꯣꯏ꯫ ꯅꯣꯏ ꯂꯝꯕꯣꯏ ꯈꯣꯡꯅꯥꯡꯈꯣꯡ ꯌꯧꯗꯧꯕ꯭ꯔꯣ? ꯍꯣ꯫ ꯑꯗꯨ ꯁꯨꯝ ꯇꯧꯔꯣ ꯏꯕꯨꯡꯉꯣ꯫ ꯑꯩꯒꯥꯗꯣ ꯂꯥꯛꯇꯤ ꯂꯥꯛꯄꯅꯤ, ꯃꯥꯒꯤ ꯃꯔꯥꯜ ꯂꯩꯇꯦ꯫ ꯁꯨꯝ ꯇꯧꯗꯅ ꯃꯥ ꯀꯦꯁ ꯑꯃ ꯇꯧꯗꯒꯤ ꯃꯥ ꯁꯥꯈꯤ ꯑꯣꯏꯁꯜꯂꯨꯔꯦ꯫ ꯃꯥ ꯆꯠꯇ ꯌꯥꯗꯗꯅ ꯑꯣꯐꯤꯁꯇ ꯀꯥꯈ꯭ꯔꯦ꯫ ꯑꯧ, ꯎꯁꯣꯞꯀꯤ ꯆꯥꯛꯇꯣ ꯍꯣꯔꯦꯟ ꯄꯨꯡ 4 ꯐꯥꯎꯗ ꯉꯥꯏꯔꯝꯈꯣ ꯍꯥꯏꯗꯅ ꯈꯔ ꯍꯥꯏꯕꯤꯌꯨꯀꯣ꯫ ꯆꯠꯂꯒ ꯊꯣꯡꯉꯦ꯫ ꯉꯁꯤꯒꯤ ꯅꯨꯃꯤꯠꯁꯤꯃ ꯀꯥꯏꯗ꯭ꯔ ꯂꯣꯏꯔꯦ ꯀꯩꯗꯧꯕ꯫ ꯑꯗꯨꯗꯤ ꯐꯔꯦ, ꯆꯠꯁꯤꯔꯥ? ꯂꯥ, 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 ꯀꯣꯟ ꯌꯧꯁꯦꯕ꯫ ꯑꯩ ꯆꯨꯝ ꯆꯨꯝꯅꯗꯤ ꯉꯥꯡꯅꯨꯀꯣ꯫ ꯚꯒꯋꯥꯟ ꯌꯥꯎꯔꯤꯀꯣ꯫ ꯅꯪ ꯌꯥꯎꯁꯟ ꯐꯥꯏꯖꯅꯗꯅ ꯂꯥꯡ ꯀꯅꯥꯅꯣ? ꯍꯦ! ꯀꯩꯅꯣ ꯂꯥꯏꯗ ꯊꯦꯡꯈ꯭ꯔꯤꯁꯤꯕꯣ? ꯁꯥꯏꯁꯨ ꯂꯥꯏꯗ ꯊꯦꯡꯉꯤꯅꯦ꯫ ꯍꯣꯏꯅꯦ꯫ ꯀꯔꯤ ꯊꯦꯡꯕ? ꯀꯅꯥꯗ ꯀꯔꯤ ꯊꯦꯡꯕ? ꯀꯩꯅꯣ ꯅꯪꯅ ꯁꯤꯗ ꯊꯦꯡꯉꯤꯗꯣ, ꯁꯥꯏꯌꯥ? ꯀꯔꯤ ꯇꯧꯔꯦ ꯁꯤꯗꯤ? ꯁꯤ ꯀꯔꯤ ꯑꯣꯏꯔꯦ? ꯂꯥꯏ ꯄꯥꯏꯔꯦ꯫ ꯂꯥꯏ ꯄꯥꯏꯔꯦꯅꯦ꯫ ꯍꯣꯏꯅꯦ꯫ ꯑꯗꯨ ꯅꯪ ꯃꯃꯜ ꯌꯥꯝꯕ ꯀꯔꯤ ꯑꯣꯏꯔꯦ? ꯍꯩ, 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 ꯍꯩ꯫ ꯀꯃꯥꯏꯅ ꯂꯥꯏꯕꯨ ꯃꯥꯅ ꯄꯥꯏꯔꯤꯅꯦ ꯁꯥꯍꯦꯕꯁꯤꯅ? ꯂꯥꯏ ꯄꯥꯏꯕ ꯌꯥꯗꯦ꯫ ꯍꯩꯃꯥ! ꯑꯣꯖꯥ! ꯋꯥꯗ ꯉꯥꯡꯉꯨꯅꯦ, ꯂꯥꯏꯗ ꯅꯪꯅ ꯇꯥꯞ ꯇꯥꯞ ꯄꯥꯏꯕ ꯁꯥꯟꯅꯅꯨꯅꯦ꯫ ꯑꯩ ꯁꯥꯟꯅꯕ ꯅꯠꯇꯦ, ꯑꯁꯤꯗ ꯍꯩꯃꯥ, ꯍꯩꯃꯥ, ꯍꯩꯃꯥ꯫ ꯍꯩ, ꯂꯥꯏ ꯁꯣꯛꯀꯅꯨ ꯍꯥꯏꯃꯤ꯫ ꯂꯥꯏ ꯁꯣꯛ ꯌꯥꯗꯦ꯫ ꯂꯥꯏ ꯁꯣꯛꯄ ꯌꯥꯗꯦ꯫ ꯌꯥꯗꯦ꯫ ꯑꯗꯨꯒꯤ ꯄꯥꯏꯕꯗꯤ ꯌꯥꯕ꯭ꯔꯥ? ꯄꯥꯏꯕꯁꯨ ꯌꯥꯗꯦ꯫ ꯑꯗꯨꯅ ꯅꯪ ꯊꯥꯡꯕꯗꯤ ꯌꯥꯕ꯭ꯔꯥ? ꯊꯥꯡꯕꯁꯨ ꯌꯥꯗꯦ꯫ ꯁꯝꯅꯕꯁꯨ ꯌꯥꯗꯦ꯫ ꯁꯝꯅꯕꯁꯨ ꯌꯥꯗꯦ꯫ ꯑꯗꯨ ꯅꯪ ꯕꯥꯃꯣꯟꯂꯥ? ꯕꯥꯃꯣꯟꯅꯤ꯫ ꯑꯗꯨ ꯅꯆꯤꯟ ꯊꯤꯕ ꯋꯥꯅꯤ꯫ ꯀꯔꯤꯒꯤ? ꯑꯩꯕꯨ ꯏꯆꯤꯟ ꯊꯤꯔꯤꯅꯦ꯫ ꯀꯔꯤ ꯅꯈꯣꯏꯒꯤ ꯍꯣꯔꯤ ꯎꯊꯥ ꯂꯩꯅ ꯃꯥ ꯌꯥꯝꯅ ꯆꯥꯎꯅ ꯇꯧꯕꯗꯥꯏ? ꯃꯤ ꯆꯍꯤꯒꯤ ꯀꯜꯂꯤꯕꯅꯤ꯫ ꯑꯗꯨ ꯁꯦ, ꯃꯌꯥꯝ ꯆꯪꯅ ꯂꯥꯏꯗꯨ ꯄꯨꯔꯦꯅꯦ꯫ ꯗꯣꯂꯥꯏꯗ ꯍꯥꯞꯄꯤꯕꯅꯤ ꯂꯥꯏꯗꯣ꯫ ꯗꯣꯂꯥꯏꯗ ꯍꯥꯞꯄꯒ ꯂꯥꯏꯗꯨ ꯑꯗꯨꯝ ꯁꯣꯛꯅꯔꯦ꯫ ꯑꯗꯨꯒ ꯅꯪꯅ ꯄꯥꯏꯕꯗꯨꯁꯨ ꯌꯥꯗꯦ ꯍꯥꯏꯔꯦ, ꯑꯗꯨꯒ ꯁꯝꯅꯕꯁꯨ ꯌꯥꯗꯦ ꯍꯥꯏꯔꯦ, ꯁꯣꯛꯄꯁꯨ ꯌꯥꯗꯦ ꯍꯥꯏꯔꯦ꯫ ꯁꯤ ꯀꯔꯤ ꯇꯧꯔꯦ ꯑꯗꯣ? ꯏꯕꯨꯡꯉꯣ, ꯑꯩ ꯋꯥ ꯃꯈꯥ ꯇꯥꯔꯣꯏ꯫ ꯃꯁꯤ ꯃꯃꯥꯡꯗ ꯋꯥ ꯉꯥꯡꯅꯕꯁꯦ ꯑꯩ ꯆꯣꯞ ꯇꯧꯔꯤꯍꯦ꯫ ꯏꯃꯥ ꯏꯄꯦꯝꯃ, ꯏꯃꯥ ꯏꯄꯦꯝꯃ, ꯑꯩꯈꯣꯏꯒꯤ ꯍꯔꯤ ꯎꯊꯥꯟꯗꯨꯗꯕꯨ ꯃꯥꯅ ꯅꯥꯄꯟ ꯇꯧꯗꯅ ꯉꯥꯡꯉꯛꯏ ꯋꯥꯁꯤ ꯌꯦꯡꯉꯨꯅꯦ꯫ ꯍꯔꯤ ꯎꯊꯥꯟ ꯅꯨꯃꯤꯠꯇ ꯑꯁꯤ ꯂꯥꯏꯗꯨ ꯄꯨꯗꯨꯅ ꯄꯥꯏꯗꯨꯅ ꯆꯠꯂꯦꯅꯦ꯫ ꯂꯩꯁꯥꯕꯤ ꯃꯌꯥꯝ ꯆꯠꯄ꯫ ꯃꯥꯅ ꯄꯥꯏꯕ ꯂꯥꯏꯗꯤ ꯑꯩꯅ ꯁꯣꯛꯄ ꯌꯥꯗꯦ꯫ ꯃꯥꯅ ꯍꯥꯏꯔꯤ꯫ ꯆꯠꯂꯤꯁꯦ ꯃꯌꯥꯝꯅ ꯂꯥꯏꯗꯨ ꯄꯥꯏꯔꯨꯕ ꯅꯠꯇꯦ꯫ ꯗꯣꯂꯥꯏꯗꯨ ꯄꯨꯔꯒ ꯆꯠꯄꯅꯤ, ꯁꯝꯅꯕ ꯌꯥꯏ ꯁꯤꯅꯤꯅꯦ꯫ ꯑꯗꯨ ꯑꯣꯏꯔꯗꯤ ꯄꯥꯏꯕ ꯌꯥꯏ ꯁꯤꯅꯤꯅꯦ꯫ ꯑꯣ, ꯑꯗꯨ ꯍꯥꯏꯕꯅꯤ꯫ ꯅꯪꯒ ꯃꯥꯟꯅꯕ ꯁꯨꯡꯌꯥ ꯌꯥꯔꯣꯏ, ꯍꯣꯔꯦꯟ ꯌꯨꯝ ꯌꯧꯔꯒ ꯑꯃꯨꯛ ꯁꯦꯡꯗꯣꯛꯆꯔꯨꯔꯒꯦ꯫ ꯀꯩꯅꯣ ꯂꯥꯏꯗ ꯊꯦꯡꯈ꯭ꯔꯤꯁꯤꯕꯣ? ꯁꯥꯏꯟꯁ ꯂꯥꯏꯗ ꯊꯦꯡꯉꯤꯅꯦ꯫ ꯍꯣꯏꯅꯦ꯫ ꯀꯔꯤ ꯊꯦꯡꯕ? ꯀꯅꯥꯗ ꯀꯔꯤ ꯊꯦꯡꯕ? ꯀꯩꯅꯣ ꯅꯪꯅ ꯁꯤꯗ ꯊꯦꯡꯉꯤꯗꯤ ꯁꯥꯌꯥ? ꯀꯔꯤ ꯇꯧꯔꯦ ꯁꯤꯗꯤ? ꯁꯤ ꯀꯔꯤ ꯑꯣꯏꯔꯦ? ꯂꯥꯏ ꯄꯥꯏꯅꯦ꯫ ꯂꯥꯏ ꯄꯥꯏꯔꯦꯅꯦ꯫ ꯍꯣꯏꯅꯦ꯫ ꯑꯁꯤ ꯅꯪ ꯃꯃꯜ ꯌꯥꯝꯕ ꯀꯔꯤ ꯑꯣꯏꯔꯦ? ꯍꯩ, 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 ꯍꯩ꯫ ꯀꯃꯥꯏꯅ ꯂꯩꯒꯦ ꯂꯥꯏ ꯃꯥꯅ ꯄꯥꯏꯔꯤꯅꯦ ꯁꯥꯌꯥꯁꯤꯅ? ꯂꯥꯏ ꯄꯥꯏꯕ ꯌꯥꯗꯦ꯫ ꯍꯩꯃꯥ! ꯋꯥꯗ ꯉꯥꯡꯉꯨꯅꯦ, ꯂꯥꯏꯗ ꯅꯪꯅ ꯇꯥ ꯇꯥ ꯄꯥꯏꯕ ꯁꯥꯟꯅꯅꯨꯅꯦ꯫ ꯑꯩ ꯁꯥꯟꯅꯕ ꯅꯠꯇꯦ, ꯑꯁꯤꯗ ꯍꯩꯃꯥ, ꯍꯩꯃꯥ, ꯍꯩꯃꯥ꯫ ꯍꯩ, ꯂꯥꯏ ꯁꯣꯛꯀꯅꯨ ꯍꯥꯏꯃꯤ꯫ ꯂꯥꯏ ꯁꯣꯛ ꯌꯥꯗꯦ꯫ ꯂꯥꯏ ꯁꯣꯛꯄ ꯌꯥꯗꯦ꯫ ꯌꯥꯗꯦ꯫ ꯑꯗꯨꯒꯤ ꯄꯥꯏꯕꯗꯤ ꯌꯥꯕ꯭ꯔꯥ? ꯄꯥꯏꯕꯁꯨ ꯌꯥꯗꯦ꯫ ꯑꯗꯨꯅ ꯅꯪ ꯊꯥꯡꯕꯗꯤ ꯌꯥꯕ꯭ꯔꯥ? ꯊꯥꯡꯕꯁꯨ ꯌꯥꯗꯦ꯫ ꯁꯝꯅꯕꯁꯨ ꯌꯥꯗꯦ꯫ ꯁꯝꯅꯕꯁꯨ ꯌꯥꯗꯦ꯫ ꯑꯁꯤ ꯅꯪ ꯕꯥꯃꯣꯟꯂꯥ? ꯕꯥꯃꯣꯟꯅꯤ꯫ ꯑꯁꯤ ꯅꯆꯤꯟ ꯊꯤꯕ ꯋꯥꯅꯤ꯫ ꯀꯔꯤꯒꯤ? ꯑꯩꯕꯨ ꯆꯤꯟ ꯊꯤꯅꯦ꯫ ꯍꯣꯔꯤ, ꯅꯈꯣꯏꯒꯤ ꯍꯣꯔꯤꯕꯨ ꯊꯥꯂꯦꯅ ꯃꯥ ꯌꯥꯝꯅ ꯆꯥꯎꯅ ꯇꯧꯕꯗꯥꯏ? ꯃꯤ ꯆꯍꯤꯒꯤ ꯀꯜꯂꯤꯕꯅꯤ꯫ ꯑꯗꯨ ꯁꯦ, ꯃꯌꯥꯝ ꯆꯪꯗꯅ ꯂꯥꯏꯗꯨ ꯄꯨꯔꯦꯅꯦ꯫ ꯗꯣꯂꯥꯏꯗ ꯍꯥꯞꯄꯤꯕꯅꯤ ꯂꯥꯏꯗꯣ꯫ ꯗꯣꯂꯥꯏꯗ ꯍꯥꯞꯄꯒ ꯂꯥꯏꯗꯨ ꯑꯗꯨꯝ ꯁꯣꯛꯅꯔꯦ꯫ ꯑꯗꯨꯒ ꯅꯪꯅ ꯄꯥꯏꯕꯗꯨꯁꯨ ꯌꯥꯗꯦ ꯍꯥꯏꯔꯦ, ꯑꯗꯨꯒ ꯁꯝꯅꯕꯁꯨ ꯌꯥꯗꯦ ꯍꯥꯏꯔꯦ, ꯁꯣꯛꯄꯁꯨ ꯌꯥꯗꯦ ꯍꯥꯏꯔꯦ꯫ ꯁꯤ ꯀꯔꯤ ꯇꯧꯔꯦ? ꯏꯕꯨꯡꯉꯣ, ꯑꯩ ꯋꯥ ꯃꯈꯥ ꯇꯥꯔꯣꯏ, ꯃꯁꯤ ꯃꯃꯥꯡꯗ ꯋꯥ ꯉꯥꯡꯅꯕꯁꯦ ꯑꯩ ꯁ꯭ꯇꯣꯞ ꯇꯧꯔꯤꯍꯦ꯫ ꯏꯃꯥ ꯏꯄꯦꯝꯃ, ꯏꯃꯥ ꯏꯄꯦꯝꯃ, ꯑꯩꯈꯣꯏꯒꯤ ꯍꯔꯤ ꯎꯊꯥꯗꯨꯗꯕꯨ ꯃꯥꯅ ꯅꯥꯄꯟ ꯇꯧꯗꯅ ꯉꯥꯡꯉꯤ ꯋꯥꯁꯤ ꯌꯦꯡꯉꯨꯅꯦ꯫ ꯍꯔꯤ ꯎꯊꯥ ꯅꯨꯃꯤꯠꯇ ꯁꯤ ꯂꯥꯏꯗꯨ ꯄꯨꯗꯨꯅ ꯄꯥꯏꯗꯨꯅ ꯆꯠꯂꯦꯅꯦ꯫ ꯂꯩꯁꯥꯕꯤ ꯃꯌꯥꯝ ꯆꯠꯄ꯫ ꯃꯥꯅ ꯄꯥꯏꯕ ꯂꯥꯏꯗꯤ ꯑꯩꯅ ꯁꯣꯛꯄ ꯌꯥꯗꯦ꯫ ꯃꯥꯅ ꯍꯥꯏꯔꯤꯁꯦ ꯃꯌꯥꯝꯅ ꯂꯥꯏꯗꯨ ꯄꯥꯏꯔꯨꯕ ꯅꯠꯇꯦ꯫ ꯗꯣꯂꯥꯏꯗꯨ ꯄꯨꯔꯒ ꯆꯠꯄꯅꯤ, ꯁꯝꯅꯕ ꯌꯥꯏ ꯁꯤꯅꯤꯅꯦ꯫ ꯑꯗꯨ ꯑꯣꯏꯔꯗꯤ ꯄꯥꯏꯕ ꯌꯥꯏ ꯁꯤꯅꯤꯅꯦ꯫ ꯍꯣꯏ, ꯑꯗꯨ ꯍꯥꯏꯕꯅꯤ꯫ ꯅꯪꯒ ꯃꯥꯟꯅꯕ ꯁꯨꯡꯌꯥ ꯌꯥꯔꯣꯏ, ꯍꯣꯔꯦꯟ ꯌꯨꯝ ꯌꯧꯔꯒ ꯑꯃꯨꯛ ꯁꯦꯡꯗꯣꯛꯆꯔꯨꯔꯒꯦ꯫ ꯀꯔꯤꯒꯤꯅꯣ ꯃꯌꯥꯝ ꯑꯁꯤꯗ? ꯕꯥꯕꯨ, ꯁꯨꯝꯗꯧꯕꯅꯤ, ꯑꯩꯈꯣꯏꯒꯤ ꯕꯤꯆꯥꯔ ꯑꯃꯈꯛꯀꯤ ꯂꯥꯛꯆꯕꯅꯤ꯫ ꯕꯤꯆꯥꯔ ꯀꯔꯤ ꯕꯤꯆꯥꯔꯅꯣ? ꯏꯕꯦꯝꯃꯁꯦ, ꯑꯁꯤꯒ ꯅꯤꯄꯥ ꯑꯁꯤꯒꯅꯦ, ꯃꯣꯏ ꯑꯅꯤꯁꯦ ꯂꯝꯕꯤꯗ ꯀꯦꯁ ꯊꯥꯡꯒꯠꯅꯔꯝꯃꯦ꯫ ꯑꯣ꯫ ꯃꯔꯝꯗꯤ ꯅꯨꯄꯤ ꯃꯆꯥ ꯑꯁꯤ ꯂꯝꯕꯤ ꯆꯠꯆꯩꯌꯦ꯫ ꯂꯝꯕꯤꯗ ꯆꯠꯄꯗ ꯀꯔꯤ ꯇꯧꯔꯦ, ꯀꯅꯥꯅ? ꯑꯗꯣ ꯅꯨꯄꯥ ꯑꯁꯤꯒꯤ ꯑꯁꯦ ꯁꯅꯥ ꯈꯨꯗꯣꯞ ꯑꯃ ꯄꯨꯖꯔꯛꯑꯦꯌꯦ꯫ ꯁꯅꯥ ꯈꯨꯗꯣꯞ? ꯁꯅꯥ ꯈꯨꯗꯣꯞ꯫ ꯑꯣ꯫ ꯀꯔꯤ ꯂꯣꯟꯗꯥꯅꯣꯅꯦ, ꯁꯅꯥ ꯈꯨꯗꯣꯞ? ꯁꯣꯅꯥ ꯈꯨꯗꯣꯞ ꯍꯥꯏꯕꯅꯦ꯫ ꯑꯣ, ꯍꯣ, ꯍꯣ, ꯌꯥꯝ ꯋꯥꯡꯈꯠꯄ ꯖꯥꯠꯅꯦ꯫ ꯁꯣꯅꯥ ꯈꯨꯗꯣꯞ꯫ ꯑꯩꯗꯤ ꯅꯈꯣꯏꯒꯤ ꯃꯩꯇꯩꯔꯣꯟ ꯊꯣꯛꯇꯦꯅꯦ꯫ ꯀꯔꯤ ꯃꯩꯇꯩꯔꯣꯟ ꯊꯣꯛꯇꯦ? ꯅꯈꯣꯏꯒꯤ ꯃꯩꯇꯩꯔꯣꯟꯗꯣ ꯑꯩ ꯊꯣꯛꯇꯦꯅꯦ꯫ ꯐꯔꯦ ꯕꯥꯕꯨ, ꯃꯩꯇꯩꯔꯣꯟ ꯉꯥꯡꯉꯨꯅꯨ, ꯍꯧꯖꯤꯛ ꯉꯥꯡꯉꯤꯕ ꯋꯥꯍꯩꯗꯣ ꯑꯗꯨꯝ ꯍꯥꯏꯕꯤꯌꯨ꯫ ꯍꯧꯖꯤꯛ ꯉꯥꯡꯂꯤꯕꯁꯦ ꯑꯗꯨꯝ ꯌꯥꯕ꯭ꯔꯥ? ꯌꯥꯏ, ꯌꯥꯏ, ꯑꯗꯨ ꯃꯩꯇꯩꯔꯣꯟ ꯑꯩꯗꯤ ꯅꯠꯇꯦ꯫ ꯃꯩꯇꯩꯔꯣꯟ ꯊꯣꯛꯇꯦ, ꯑꯁꯨꯝ ꯉꯥꯡꯉꯦ꯫ ꯑꯗꯨꯗ ꯃꯥꯒꯤ ꯈꯨꯗꯣꯞꯇꯣ ꯅꯨꯄꯤ ꯃꯆꯥꯁꯤꯅ ꯃꯨꯟꯕꯤꯔꯦꯌꯦ꯫ ꯃꯥꯅ ꯂꯧꯈꯤꯕꯗꯒꯤ ꯄꯤꯔꯝꯃꯣ ꯌꯥꯗꯗꯅ ꯃꯨꯟꯅꯗꯅ ꯐꯨꯅꯔꯝꯃꯦ꯫ ꯑꯁꯤ ꯀꯔꯤ ꯅꯨꯄꯥ, ꯅꯪꯗꯤ ꯀꯔꯤꯒꯤ ꯃꯤꯒꯤ ꯃꯈꯨꯗꯣꯞꯇꯤ ꯅꯪꯅ ꯀꯔꯤꯒꯤ ꯃꯨꯟꯕ ꯑꯣꯏꯔꯦ? ꯑꯦ ꯁꯥꯍꯦꯕ, ꯑꯩ ꯈꯨꯗꯣꯞꯁꯦ ꯑꯩꯅ ꯁꯥꯔꯒ ꯄꯨꯖꯔꯛꯄꯅꯦ꯫ ꯅꯨꯄꯤ ꯃꯆꯥꯁꯦ ꯂꯝꯕꯤꯗ ꯆꯠꯂꯝꯃꯦ, ꯆꯥꯕ꯭ꯔꯥ ꯌꯦꯡꯒꯦꯅ ꯃꯉꯣꯟꯗ ꯁꯤꯖꯟꯈ꯭ꯔꯒ ꯑꯗꯨꯝ ꯄꯤꯗ꯭ꯔꯕꯅꯤ ꯁꯥꯍꯦꯕ꯫ ꯀꯗꯥꯏ ꯈꯨꯗꯣꯞꯇꯤ ꯃꯁꯛ ꯌꯦꯡꯒꯦ, ꯃꯉꯣꯟꯗ ꯌꯥꯎꯕ꯭ꯔꯥ? ꯕꯥꯕꯨ, ꯑꯩꯒꯤ ꯏꯁꯥꯒꯤ ꯁꯤꯖꯕ ꯈꯨꯗꯣꯞ ꯑꯁꯤꯅꯤ꯫ ꯑꯣꯏꯌꯣ, ꯃꯁꯛ ꯌꯦꯡꯒꯦ, ꯑꯩꯉꯣꯟꯗ ꯄꯤꯔꯣꯅꯦ꯫ ꯃꯥꯅꯦ, ꯑꯥꯗ ꯃꯄꯥꯝ ꯆꯠꯆꯕꯅꯤꯗ ꯕꯥꯕꯨ꯫ ꯃꯄꯥꯝ ꯂꯩꯀꯥꯏꯗ꯫ ꯌꯥꯝ ꯀꯦꯅ ꯆꯠꯆꯕꯅꯦꯕ꯫ ꯑꯗꯨ ꯃꯐꯝ ꯀꯗꯥꯏꯗ ꯂꯩꯔꯦ ꯃꯥꯗꯤ? ꯅꯪ ꯀꯗꯥꯏꯗ ꯂꯩꯔꯦ? ꯑꯁꯦꯡꯕ ꯍꯥꯏꯌꯨ, ꯑꯁꯦꯡꯕ ꯍꯥꯏꯌꯨ꯫ ꯕꯥꯕꯨ ꯍꯥꯏꯕꯨꯔꯣ? ꯑꯣ꯫ ꯑꯩꯒꯤ ꯏꯄꯥꯝ ꯂꯝꯁꯥꯡꯗꯅꯤ꯫ ꯂꯝꯁꯥꯗ? ꯍꯩꯃꯥ꯫ ꯑꯣ, ꯁꯣꯏꯔꯦ꯫ ꯂꯝꯁꯥ ꯍꯥꯏꯕ ꯅꯠꯇꯦ, ꯂꯝꯁꯥꯡ, ꯂꯝꯁꯥꯡ꯫ ꯂꯝꯁꯥꯡ꯫ ꯂꯝꯁꯥ ꯍꯥꯏꯗꯤ ꯀꯔꯤ ꯍꯥꯏꯁꯦ, ꯂꯝ ꯑꯁꯥꯡꯕ? ꯂꯝꯁꯥꯡꯗ ꯂꯩꯀꯥꯏ, ꯂꯩꯀꯥꯏ ꯍꯥꯏꯅ꯫ ꯑꯣ꯫ ꯑꯩꯁꯨ ꯚꯥꯞ ꯇꯥꯔꯦ꯫ ꯑꯁꯤꯒꯤ ꯈꯨꯗꯣꯞ ꯑꯁꯤꯒꯤꯅꯤꯅꯦ꯫ ꯃꯥꯅꯦ, ꯃꯥꯅꯦ, ꯕꯥꯕꯨ꯫ ꯑꯃꯗꯤ ꯂꯝꯁꯥꯡꯗ ꯃꯌꯨꯝꯅꯦ꯫ ꯅꯪ ꯂꯝꯁꯥꯡꯗ ꯅꯄꯥꯝ ꯑꯣꯏꯕ꯭ꯔꯥ? ꯑꯁꯤ ꯅꯪꯒꯤ ꯅꯨꯄꯥ ꯃꯌꯨꯝ ꯑꯣꯏꯕ꯭ꯔꯥ? ꯕꯥꯕꯨ, ꯑꯩ ꯂꯝꯁꯥꯡꯗ ꯑꯩꯒꯤ ꯏꯄꯥꯝꯅꯤ꯫ ꯑꯗꯨ ꯍꯧꯖꯤꯛ ꯅꯪ ꯀꯗꯥꯏꯗ ꯍꯣꯡꯂꯦ? ꯕꯥꯕꯨ, ꯑꯩ ꯍꯩꯔꯥꯡꯒꯣꯏ ꯊꯣꯡꯗ ꯍꯣꯡꯖꯕꯅꯤ꯫ ꯀꯔꯤ? ꯍꯩꯔꯥꯡꯒꯣꯏ ꯊꯣꯡꯗ꯫ ꯑꯉꯛꯄ ꯋꯥꯕꯨ ꯅꯪꯅ ꯍꯥꯏꯔꯦ꯫ ꯀꯔꯤ ꯊꯣꯡ, ꯃꯅꯤꯄꯨꯔ ꯅꯨꯄꯥ ꯂꯩꯇ꯭ꯔꯕ꯭ꯔꯥ? ꯊꯣꯡꯗ ꯍꯣꯡꯕꯗꯤ ꯀꯔꯤꯒꯤꯅꯣ? ꯍꯩꯔꯥꯡꯒꯣꯏ ꯊꯣꯡꯗ ꯍꯣꯡꯂꯦ ꯍꯥꯏꯔꯦ ꯃꯥꯗꯤ꯫ ꯅꯪ ꯋꯥ ꯁꯣꯏꯔꯦꯅꯦ꯫ ꯏꯕꯦꯝꯃ, ꯅꯪꯗꯤ ꯍꯦꯟꯃꯜꯂꯤ꯫ ꯃꯥꯕꯨ ꯊꯣꯡꯗ ꯍꯣꯡꯂꯦ, ꯀꯔꯝꯕ ꯅꯨꯄꯤꯅꯣ? ꯕꯥꯕꯨꯁꯤꯅ ꯍꯥꯏꯔꯤꯁꯤ ꯆꯨꯝꯗ꯭ꯔꯣ? ꯃꯅꯤꯄꯨꯔꯒꯤ ꯅꯨꯄꯥ ꯂꯩꯇ꯭ꯔꯕ꯭ꯔꯥ ꯅꯪꯅ ꯊꯣꯡꯗ ꯍꯣꯡꯕꯁꯤꯕꯨ? ꯀꯌꯥ ꯊꯤꯅ ꯆꯣꯞꯄꯦ꯫ ꯃꯅꯤꯄꯨꯔ ꯅꯨꯄꯥꯁꯨ ꯌꯥꯝꯅ ꯚꯥꯔꯤ ꯚꯥꯔꯤ ꯇꯥꯗꯅ ꯂꯩꯔꯦ, ꯅꯪ ꯅꯨꯄꯥꯗ ꯍꯣꯡꯕ ꯌꯥꯏ꯫ ꯕꯥꯕꯨ꯫ ꯊꯣꯡꯗ ꯍꯣꯡꯉꯦ ꯍꯥꯏꯕꯗꯤ꯫ ꯋꯥꯔꯧꯕꯤꯅꯣ, ꯑꯝꯇ ꯍꯪꯒꯠꯆꯒꯦ꯫ ꯑꯣ, ꯊꯣꯡꯗ ꯍꯣꯡꯉꯦ ꯍꯥꯏꯕ ꯅꯠꯇꯦꯌꯦ꯫ ꯍꯩꯔꯥꯡꯒꯣꯏ ꯊꯣꯡ ꯍꯥꯏꯕꯗꯤ ꯂꯩꯀꯥꯏ꯫ ꯑꯣ, ꯂꯩꯀꯥꯏ ꯕꯣꯁꯇꯤꯒꯤ ꯂꯣꯝꯅꯤ꯫ ꯕꯁꯇꯤ ꯍꯥꯏꯅ, ꯍꯥꯏꯅ, ꯍꯥꯏꯅ꯫ ꯑꯣ, ꯑꯗꯨ ꯊꯣꯡꯒꯤ ꯂꯩꯀꯥꯏꯗ ꯍꯣꯡꯂꯦ ꯍꯥꯏꯔꯣ꯫ ꯍꯩꯔꯥꯡꯒꯣꯏ ꯊꯣꯡꯗ ꯍꯣꯡꯂꯦꯗꯤ ꯍꯥꯏꯒꯅꯣ꯫ ꯆꯨꯝꯃꯤꯅꯦ꯫ ꯁꯤ ꯑꯁꯤꯅꯅꯦ ꯕꯤꯆꯥꯔ ꯇꯧꯔꯤꯁꯦ꯫ ꯑꯁꯤ ꯕꯤꯆꯥꯔꯄꯇꯤ ꯑꯣꯏꯔꯤꯕꯅꯤ꯫ ꯃꯇꯤꯛ ꯆꯥꯏ꯫ ꯑꯗꯨ ꯈꯨꯗꯣꯞ ꯑꯁꯤꯒꯤ ꯑꯣꯏꯔꯦ꯫ ꯃꯥꯅꯤ, ꯃꯥꯅꯤ, ꯕꯥꯕꯨ꯫ ꯏꯕꯦꯝꯃ, ꯊꯧꯕꯥꯜ ꯃꯥꯟꯕꯤ꯫ ꯍꯥꯞꯈ꯭ꯔꯕ ꯋꯥꯔꯤ꯫ ꯃꯥꯕꯨ ꯑꯩꯅ ꯊꯧꯕꯥꯜ ꯃꯥꯟꯕꯤ ꯍꯥꯏꯗꯤ ꯌꯥꯝꯅ ꯐꯖꯩ ꯍꯥꯏꯕꯅꯤ, ꯀꯔꯤ ꯇꯧꯔꯦ? ꯊꯧꯕꯥꯜ ꯍꯥꯏꯕ ꯅꯠꯇꯦꯅꯦ꯫ ꯊꯧꯕꯥꯜ ꯃꯥꯟꯕꯤ ꯍꯥꯏꯔꯦ꯫ ꯊꯝꯕꯥꯜ꯫ ꯑꯗꯨꯅ ꯅꯈꯣꯏꯅ ꯊꯣꯡꯕꯥꯜ ꯍꯥꯏꯕ꯫ ꯑꯩꯈꯣꯏ ꯍꯥꯏꯕ ꯊꯣꯛꯇꯕꯅꯤ, ꯊꯧꯕꯥꯜ ꯍꯥꯏ, ꯊꯧꯕꯥꯜ ꯍꯥꯏ꯫ ꯊꯧꯕꯥꯜ? ꯊꯧꯕꯥꯜ, ꯊꯧꯕꯥꯜ꯫ ꯌꯥꯔꯣꯏ꯫ ꯊꯝꯕꯥꯜ ꯍꯥꯏꯕꯗꯤ ꯂꯣꯇꯨꯁ꯫ ꯑꯣ, ꯊꯝꯕꯥꯜ ꯍꯥꯏꯕ꯫ ꯍꯣꯏ, ꯑꯩ ꯀꯧꯔꯦꯅꯦ, ꯑꯁꯦ ꯊꯧꯕꯥꯜ ꯃꯥꯟꯕꯤ ꯏꯕꯦꯝꯃ꯫ ꯉꯁꯤꯒꯤꯗꯤ ꯑꯗꯨꯝ ꯍꯥꯏꯔꯦ꯫ ꯊꯝꯕꯥꯜ ꯃꯥꯟꯕꯤ ꯍꯥꯏꯔꯒ ꯊꯧꯕꯥꯜ ꯃꯥꯟꯕꯤ꯫ ꯑꯗꯨ ꯅꯪꯅ ꯁꯥꯕ ꯈꯨꯗꯣꯞ ꯑꯣꯏꯔꯦ꯫ ꯃꯥꯅꯤ, ꯕꯥꯕꯨ꯫ ꯑꯗ ꯃꯥꯅ ꯀꯔꯤ ꯍꯥꯏꯕ? ꯃꯥꯅꯤ, ꯅꯨꯄꯥꯁꯤꯅꯅꯦ, ꯕꯥꯕꯨ, ꯑꯩꯉꯣꯟꯗ ꯁꯤꯖꯕ ꯈꯨꯗꯣꯞ ꯑꯁꯤ ꯃꯥꯅ ꯑꯩꯉꯣꯟꯗ ꯂꯝꯍꯥꯡꯗ ꯑꯩꯉꯣꯟꯗ ꯂꯥꯛꯀꯦ ꯇꯧꯔꯤꯕ ꯈꯨꯗꯣꯞ ꯑꯗꯨ꯫ ꯑꯃ, ꯅꯪꯅ ꯀꯗꯥꯏꯗꯒꯤ ꯄꯨꯔꯒꯦ ꯍꯥꯏꯕ? ꯅꯠꯇꯦ, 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 ꯁꯥꯍꯦꯕ, ꯑꯩ ꯀꯝꯗ ꯍꯪꯒꯠꯆꯒꯦ꯫ ꯑꯩꯅ ꯎꯔꯤꯄꯣꯛꯇ ꯁꯥꯖꯔꯨꯕꯅꯦ꯫ ꯑꯩ ꯁꯤꯔꯒ ꯄꯨꯔꯛꯄꯅꯦ꯫ ꯏꯕꯦꯝꯃꯁꯦ ꯂꯝꯕꯤꯗ ꯊꯦꯡꯅꯩꯌꯦ꯫ ꯇꯥꯗ, ꯑꯩ ꯇꯥꯗ ꯈꯨꯗꯣꯞꯁꯤ ꯌꯥꯝ ꯐꯖꯩ, ꯆꯥꯕ꯭ꯔꯥ ꯌꯦꯡꯒꯦꯗ, ꯌꯦꯡꯉꯨ, ꯌꯦꯡꯉꯨ ꯍꯥꯏꯕꯗ ꯃꯥ ꯑꯩꯅ ꯄꯤꯕꯅꯦ꯫ ꯑꯗꯣ ꯃꯥ ꯁꯤꯖꯟꯈꯤꯕꯅꯦ꯫ ꯑꯗꯨ ꯑꯩ ꯄꯤꯔꯝꯃꯣ ꯍꯥꯏꯕꯅꯦ꯫ ꯁꯤꯖꯜꯂꯒ ꯀꯗꯥꯏꯗ ꯅꯪꯅ ꯁꯤ ꯄꯤꯔꯝꯃꯨ ꯌꯥꯗ꯭ꯔꯦꯅ ꯃꯨꯜꯂꯤꯕꯅꯦ꯫ ꯑꯩ ꯁꯤ ꯑꯣꯟ ꯄꯤꯕ꯫ ꯑꯁ, ꯅꯪꯒꯤ ꯋꯥꯁꯤ ꯂꯧꯗ꯭ꯔꯦ꯫ ꯅꯪꯅ ꯃꯉꯣꯟꯗ ꯄꯤꯔꯕꯗꯤ ꯃꯥꯒꯤ ꯑꯣꯏꯔꯦ꯫ ꯅꯪ ꯃꯉꯣꯟꯗ ꯁꯤꯖꯜꯂꯣ ꯍꯥꯏꯗꯅ ꯄꯤꯕ꯭ꯔꯥ? ꯄꯤꯕꯅꯦ꯫ ꯄꯤꯔꯦ, ꯅꯪꯅ ꯁꯤꯔꯦ꯫ ꯑꯗꯨ ꯅꯪꯒꯤ ꯋꯥꯗꯤ ꯂꯣꯏꯔꯦ, ꯅꯪꯅ ꯃꯉꯣꯟꯗ ꯃꯣꯗꯣ ꯇꯧꯔꯦꯅꯦ꯫ ꯑꯗꯨ ꯅꯪꯅ ꯃꯉꯣꯟꯗꯒꯤ ꯂꯧꯕ꯭ꯔꯥ? ꯃꯆꯜ ꯍꯥꯏꯌꯨꯅꯦ, ꯃꯣꯗꯣ ꯇꯧꯔꯦ ꯁꯤꯕꯨ ꯀꯔꯤꯅꯣ? ꯑꯩꯗꯤ ꯃꯉꯣꯟꯗꯩ ꯈꯨꯗꯣꯞ ꯑꯁꯤ ꯇꯁꯦꯡꯕ ꯑꯩ ꯃꯉꯣꯟꯗꯩ ꯂꯧꯖꯗꯦ꯫ ꯂꯧꯗꯦ? ꯂꯧꯗꯦ, ꯏꯁꯥꯒꯤ ꯈꯨꯗꯣꯞ ꯑꯁꯦꯡꯕꯅꯤ꯫ ꯃꯁꯤꯒꯤ ꯅꯨꯄꯥꯁꯤ ꯕꯥꯕꯨ, ꯉꯝꯈ꯭ꯔꯕ ꯅꯨꯄꯥꯅꯤ, ꯅꯝꯕꯔ 4 ꯆꯥꯕ ꯅꯨꯄꯥꯅꯤꯕ ꯕꯥꯕꯨ꯫ ꯑꯣ, ꯑꯃ ꯍꯥꯏꯒꯦ, ꯑꯃ ꯍꯥꯏꯒꯦ, ꯌꯥꯔꯦ, ꯌꯥꯔꯦ, ꯑꯗꯨ ꯑꯣꯏꯔꯁꯨ ꯅꯪ ꯈꯨꯗꯣꯞ ꯑꯁꯤ ꯀꯦꯁ ꯂꯩꯕ ꯈꯨꯗꯣꯞꯅꯤ, ꯍꯧꯖꯤꯛ ꯑꯩꯒꯤ ꯈꯨꯠꯇ ꯂꯩꯕ ꯇꯥꯔꯦ꯫ ꯅꯈꯣꯏ ꯆꯠꯂꯣ, ꯕꯤꯆꯥꯔ ꯂꯣꯏꯔꯦ꯫ ꯕꯥꯕꯨ꯫ ꯑꯩꯅ ꯀꯦꯁ ꯅꯣꯏ ꯆꯠꯂꯣ, ꯕꯤꯆꯥꯔ ꯂꯣꯏꯔꯦꯕ꯫ ꯕꯤꯆꯥꯔ ꯂꯣꯏꯔꯦ, ꯃꯊꯪꯒꯤ ꯀꯦꯁꯀꯤ ꯕꯤꯆꯥꯔ ꯑꯩ ꯆꯦ ꯑꯃꯨꯛ ꯄꯤꯔꯛꯀꯅꯤ꯫ ꯑꯣ, ꯑꯗꯨ ꯈꯨꯗꯣꯞꯇꯨꯗꯤ? ꯈꯨꯗꯣꯞ ꯑꯩ ꯄꯥꯏꯔꯒꯦ꯫ ꯌꯥꯗꯦ, ꯀꯦꯁ ꯂꯣꯏꯗ꯭ꯔꯤꯐꯥꯎ ꯑꯩꯒꯤꯗ ꯑꯗꯨꯝ ꯂꯩꯕ ꯇꯥꯔꯦ꯫ ꯑꯣ꯫ ꯖꯖꯀꯤ ꯈꯨꯠꯇ? ꯑꯩꯒꯤ ꯈꯨꯠꯇ ꯂꯩ, ꯑꯩꯁꯨ ꯃꯥꯡꯁꯨ ꯃꯥꯡꯍꯜꯂꯣꯏ, ꯑꯗꯨꯝ ꯊꯝꯒꯦ꯫ ꯁꯥꯍꯦꯕꯁꯦ ꯍꯟꯗꯛꯇ ꯊꯣꯔꯛꯄ ꯕꯤꯆꯥꯔꯄꯇꯤꯅꯤ ꯌꯥꯝ꯫ ꯌꯥꯝ ꯆꯥꯎꯕ ꯕꯥꯕꯨꯁꯤꯗꯤ ꯑꯥꯏꯟ ꯑꯗꯣ ꯌꯥꯝ ꯈꯪꯕ ꯃꯤ꯫ ꯃꯄꯨ ꯃꯁꯦꯜ ꯑꯁꯦꯡꯕꯗꯨ ꯈꯪꯂꯕ ꯃꯇꯝꯗ ꯐꯖꯅ ꯄꯤꯒꯦ ꯍꯥꯏꯕꯅꯤ꯫ ꯑꯩꯅ ꯍꯥꯏꯕꯗꯤ, ꯕꯤꯆꯥꯔ ꯂꯣꯏꯗ꯭ꯔꯤꯐꯥꯎ ꯅꯪꯅ ꯍꯥꯏꯔꯦ, ꯅꯪꯅ ꯆꯨꯝꯂꯦ, ꯅꯪꯅ ꯍꯥꯏꯔꯦ, ꯅꯪꯅ ꯆꯨꯝꯂꯦ, ꯑꯩꯗꯤ ꯀꯅꯥꯅ ꯈꯪꯗꯦ꯫ ꯑꯩꯅ ꯍꯥꯏꯔꯁꯨ ꯑꯩꯅ ꯑꯗꯨꯝ ꯆꯨꯝꯕ꯭ꯔꯥ ꯕꯥꯕꯨ? ꯅꯪꯅ ꯍꯥꯏꯔꯁꯨ ꯅꯪꯅ ꯑꯗꯨꯝ ꯆꯨꯝꯂꯦ꯫ ꯀꯅꯥꯒꯤ ꯃꯋꯥ ꯂꯧꯕ ꯌꯥꯗꯦ꯫ ꯑꯁꯤ ꯕꯥꯕꯨꯁꯤ ꯊꯥꯒꯠꯄ ꯌꯥꯏ꯫ ꯕꯥꯕꯨ, ꯑꯩꯗꯤ ꯏꯄꯥꯝ ꯆꯠꯄꯗ ꯈꯨꯗꯣꯞꯇꯨ ꯁꯤꯖꯒꯗꯕꯅꯤ꯫ ꯍꯧꯖꯤꯛꯇꯤ ꯅꯋꯥ ꯂꯧꯗꯦ, ꯃꯤ ꯀꯦꯁꯁꯤ ꯌꯥꯎꯔꯕꯅꯤꯅ꯫ ꯅꯨꯄꯥꯗ ꯀꯔꯤꯒꯤ ꯅꯆꯤꯟ ꯊꯤꯔꯦ? ꯑꯁꯤ ꯑꯣꯏꯗꯕ ꯀꯔꯤꯒꯤ ꯉꯥꯡꯂꯨꯔꯦ? ꯏꯃꯥ, ꯑꯔꯥꯟꯕ ꯉꯥꯡꯉꯨꯅꯨ, ꯕꯥꯕꯨꯁꯤ ꯌꯥꯝ ꯆꯥꯎꯕ ꯕꯥꯕꯨꯅꯤꯀꯣ꯫ ꯇꯣꯂꯣꯞ ꯆꯥꯎꯕ ꯆꯥꯔꯤꯕꯅꯤ꯫ ꯇꯣꯂꯣꯞꯀꯁꯨ ꯚꯥꯔꯤꯗ ꯆꯥꯔꯝꯒꯅꯤ꯫ ꯑꯩꯗꯤ ꯇꯣꯂꯣꯞ ꯌꯥꯝꯅ ꯆꯥꯕꯅꯤ꯫ ꯑꯦ, ꯕꯥꯕꯨ ꯇꯣꯂꯣꯞ ꯀꯌꯥꯝ ꯆꯥꯏ? ꯑꯩꯗꯤ ꯇꯣꯂꯣꯞ ꯊꯤꯔ ꯀꯩꯗꯧꯒꯦꯒꯦ? ꯑꯩꯈꯣꯏ ꯈꯪꯅꯤꯡꯗꯅ ꯑꯩꯈꯣꯏ ꯂꯩꯕꯥꯛꯇ ꯂꯩꯔꯕꯅꯤꯅ꯫ ꯑꯩꯒꯤ ꯇꯣꯂꯣꯞ ꯐꯪꯂꯒ ꯅꯈꯣꯏ ꯀꯔꯤ ꯀꯥꯟꯅꯕ ꯂꯩꯔꯦ? ꯑꯩꯈꯣꯏ ꯈꯪꯅꯤꯡꯕ ꯍꯥꯏꯗꯣ꯫ ꯈꯪꯅꯤꯡꯕꯗꯤ ꯑꯩꯗꯤ ꯅꯣꯡꯃꯗ ꯑꯩꯗꯤ 200, 200 ꯆꯥꯔꯦ꯫ 200? ꯅꯣꯡꯃꯗ 500, 500ꯁꯨ ꯆꯥꯕꯅꯦ꯫ ꯑꯁ, ꯌꯥꯝ ꯆꯥꯈ꯭ꯔꯖꯥꯠꯅꯤꯅꯦ꯫ ꯌꯥꯝ ꯆꯥꯏꯅꯦ꯫ ꯅꯣꯡꯃ 200ꯁꯨ ꯆꯥꯕ, 500, 500ꯁꯨ ꯆꯥꯕ꯫ ꯑꯩ ꯊꯦꯡꯅ ꯍꯥꯏꯗꯕꯅꯦ꯫ ꯂꯥꯏꯗ ꯈꯔ ꯀꯜꯂꯝꯃꯨ ꯍꯥꯏꯕ ꯑꯩꯅ꯫ ꯂꯥꯏꯗ ꯀꯜꯂꯨ ꯍꯥꯏꯕꯁꯨ ꯌꯥꯕꯖꯥꯠꯅꯤ, ꯃꯥꯏ ꯃꯇꯧꯁꯤꯗ ꯑꯥꯔꯒꯨꯃꯦꯟꯕꯨ ꯀꯟꯅ ꯍꯦꯟꯅ꯫ ꯀꯔꯤ, ꯑꯩꯗꯤ ꯂꯥꯏꯗ ꯀꯠꯄꯗꯤ ꯌꯥꯗꯦꯅꯦ꯫ ꯉꯥꯏꯈꯣ ꯕꯥꯕꯨ, ꯀꯔꯝꯕ ꯇꯣꯂꯣꯞꯅꯣ, ꯀꯔꯤ ꯊꯕꯛꯀꯤꯅꯣ ꯆꯥꯔꯤꯁꯤ? ꯀꯔꯤ ꯊꯕꯛꯀꯤꯅꯣ? ꯑꯩꯒꯤ ꯊꯕꯛꯀꯤꯗꯃꯛꯇ ꯆꯥꯕꯅꯦ꯫ ꯀꯔꯤ, ꯑꯩꯒꯤꯗꯤ ꯇꯣꯂꯣꯞ ꯄꯩꯁꯥ ꯑꯣꯏꯅ, ꯂꯨꯄꯥ ꯑꯣꯏꯅ ꯆꯥꯕ ꯅꯠꯇꯦ꯫ ꯊꯥꯗ ꯆꯥꯕ꯭ꯔꯥ, ꯅꯣꯡꯃꯗ ꯆꯥꯕ꯭ꯔꯣ? ꯅꯣꯡꯃꯗ ꯆꯥꯕꯅꯦ꯫ ꯑꯁ, ꯅꯣꯡꯃꯗ ꯚꯥꯔꯤꯗ ꯆꯥꯕ꯭ꯔꯥ? ꯅꯣꯡꯃꯗ ꯂꯨꯄꯥ 500ꯁꯨ, ꯂꯨꯄꯥ ꯅꯠꯇꯦ, ꯑꯩꯗꯤ ꯆꯥꯕꯗꯤ 500 ꯆꯥꯔꯦ, 200 ꯆꯥꯔꯦꯗꯤ ꯂꯨꯄꯥ ꯅꯠꯇꯦ꯫ ꯀꯔꯤꯅꯣ? ꯑꯩꯗꯤ ꯌꯣꯡꯆꯥꯛ ꯃꯔꯨ ꯆꯥꯕꯅꯦ꯫ ꯍꯛꯆꯥꯡ ꯅꯨꯡꯉꯥꯏꯇꯕ ꯅꯨꯃꯤꯠꯇꯗꯤ ꯅꯣꯡꯃꯗ 15ꯗ ꯆꯥꯔꯒꯁꯨ ꯑꯗꯨꯝ ꯇꯣꯛꯄꯅꯦ꯫ ꯍꯛꯆꯥꯡ ꯅꯨꯡꯉꯥꯏꯇꯕ ꯅꯨꯃꯤꯠꯇ 15 ꯆꯥꯔꯁꯨ ꯇꯣꯛꯄꯅꯦ꯫ ꯈꯔ ꯅꯨꯡꯉꯥꯏꯕ ꯀꯥꯟꯗ ꯀꯌꯥꯝ ꯆꯥꯏ? ꯈꯔ ꯅꯨꯡꯉꯥꯏꯕꯗꯤ 500 ꯆꯥꯔꯦ ꯍꯥꯏ꯫ ꯍꯥꯏ, ꯏꯆꯤꯜ ꯏꯅꯥꯎꯁꯤ ꯀꯦꯁ ꯑꯁꯤ ꯃꯥꯅ ꯆꯦ ꯄꯤꯖꯔꯛꯑꯅꯤ꯫ ꯇꯥꯔꯤꯛ ꯑꯃꯨꯛ ꯂꯦꯞꯄꯛꯑꯅꯤ ꯃꯥꯅꯀꯣ꯫ ꯃꯥꯒꯤ ꯉꯁꯤ ꯇꯣꯂꯣꯞ ꯈꯨꯆꯥꯁꯦ ꯁ꯭ꯋꯥꯏꯗ ꯃꯅꯥꯛ ꯅꯛꯎꯅꯨ, ꯑꯩꯈꯣꯏ ꯆꯦꯜꯍꯧꯔꯁꯦ꯫ ꯅꯈꯣꯏ ꯆꯠꯂꯣ, ꯁ꯭ꯋꯥꯏꯗ ꯂꯥꯡꯕ ꯌꯥꯗꯦ꯫ ꯑꯩ ꯅꯣꯡꯃ ꯆꯦ ꯄꯤꯔꯛꯀꯦ ꯑꯩ꯫ ꯑꯣ, ꯐꯅꯤ, ꯐꯅꯤ, ꯁꯥꯔ꯫